ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 247ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯍꯧꯖꯤꯛ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕꯒ ꯀꯔꯤꯒꯨꯝꯕ ꯍꯤꯔꯝ ꯑꯃꯠꯇꯗ ꯃꯔꯤ ꯂꯩꯅꯖꯗꯦ꯫ ꯋꯥꯔꯤꯁꯤꯡ ꯑꯁꯤ ꯋꯥꯈꯜꯅ ꯁꯥꯒꯠꯆꯕꯅꯤ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯒꯥꯡꯃꯩ꯫ ꯁꯥꯔ꯫ ꯗꯣꯁ ꯍꯜꯂꯕ꯭ꯔꯥ? ꯁꯥꯔ, ꯃꯥ ꯂꯩꯈꯤꯕꯅꯤ, ꯁꯥꯔ꯫ ꯑꯩ ꯀꯧꯖꯔꯛꯎꯔꯣ, ꯁꯥꯔ? ꯀꯧꯔꯣ꯫ ꯃꯅꯨꯡꯗ ꯆꯪꯉꯣ꯫ ꯐꯒꯅꯤ, ꯁꯥꯔ꯫ ꯔꯥꯖꯦꯟ꯫ ꯁꯥꯔ, ꯀꯦꯁꯁꯤ ꯉꯔꯥꯡꯒꯤꯁꯤ ꯍꯧꯖꯤꯛ ꯐꯥꯎꯕ ꯃꯦꯟ ꯇꯥꯗ꯭ꯔꯤ꯫ ꯅꯨꯄꯤ ꯃꯆꯥꯗꯨꯅ ꯊꯥꯡꯒꯠꯂꯤꯕ ꯀꯝꯄ꯭ꯂꯦꯟꯁꯤꯒꯤ ꯃꯇꯥꯡꯗ ꯃꯥꯕꯨ ꯕ꯭ꯂꯦꯛꯃꯦꯜ ꯇꯧꯔꯦ ꯍꯥꯏꯕꯗꯨ ꯅꯨꯄꯤ ꯃꯆꯥꯁꯤꯗꯁꯨ ꯐꯣꯇꯣ ꯌꯥꯎꯔꯝꯗ꯭ꯔꯦ꯫ ꯅꯨꯄꯤ ꯃꯆꯥꯁꯤꯅ ꯇꯁꯦꯡꯅꯃꯛꯀꯤ ꯃꯍꯥꯛꯀꯤ ꯏꯖꯠ ꯃꯥꯡꯈꯤꯕ ꯖꯥꯠꯂꯥ, ꯅꯠꯇ꯭ꯔꯒ ꯃꯈꯣꯏ ꯅꯨꯡꯉꯥꯏꯅꯗꯕꯗꯒꯤ ꯅꯨꯄꯤ ꯃꯆꯥꯁꯤꯅ ꯅꯨꯄꯥꯁꯤꯒꯤ ꯃꯊꯛꯇ ꯂꯥꯟꯅ ꯍꯥꯏꯔꯤ ꯖꯥꯠꯂꯥ? ꯁꯥꯔ, ꯅꯨꯄꯤꯁꯤꯅꯗꯤ, ꯁꯥꯔ, ꯃꯥꯒꯤ ꯏꯖꯠ ꯃꯥꯡꯕꯅꯤꯅ ꯋꯥꯐꯝꯁꯤ ꯃꯐꯝꯁꯤꯗ ꯂꯥꯛ ꯍꯥꯏꯕꯅꯤꯅ ꯑꯁꯦꯡꯕꯗꯤ ꯑꯣꯏꯔꯝꯗꯧ ꯃꯥꯜꯂꯤ, ꯁꯥꯔ꯫ ꯑꯩꯁꯨ ꯑꯗꯨꯕꯨꯗꯤ ꯈꯜꯂꯦ꯫ ꯑꯗꯨꯕꯨ ꯃꯥꯏꯀꯩ ꯄꯨꯝꯅꯃꯛꯇꯤ ꯑꯩꯈꯣꯏ ꯌꯦꯡꯗ ꯌꯥꯗꯦꯗꯅ꯫ ꯑꯆꯨꯝꯕꯅꯤ, ꯁꯥꯔ꯫ ꯁꯥꯔ, ꯑꯝꯇ ꯆꯪꯖꯔꯒꯦ, ꯁꯥꯔ꯫ ꯆꯪꯉꯣ, ꯁꯟꯇꯣꯁ꯫ ꯆꯪꯉꯣ꯫ ꯁꯥꯔ, ꯀꯣꯜ ꯗꯤꯇꯦꯜꯁ ꯔꯦꯀꯣꯔꯗ ꯁꯤꯗ ꯂꯩꯖꯔꯦ, ꯁꯥꯔ꯫ ꯑꯣ, ꯃꯥꯒꯤ ꯀꯣꯜ ꯗꯤꯇꯦꯜꯁ ꯔꯦꯀꯣꯔꯗꯁꯤꯗꯗꯤ ꯑꯇꯣꯞꯄ ꯀꯅꯥ ꯀꯅꯥ ꯋꯥꯔꯤ ꯁꯥꯟꯅꯕ? ꯁꯥꯔ, ꯑꯇꯩ ꯅꯝꯕꯔꯁꯨ ꯋꯥꯔꯤ ꯀꯌꯥ ꯃꯔꯨꯝ ꯁꯥꯕꯗꯤ ꯌꯥꯎꯔꯤ, ꯑꯗꯨꯕꯨ ꯌꯥꯝꯅ ꯀꯨꯏꯅ ꯋꯥꯔꯤ ꯁꯥꯕ ꯃꯤꯗꯤ ꯏꯌꯥꯎ ꯌꯥꯎꯗꯦ꯫ ꯃꯔꯛꯁꯤꯗ, ꯁꯥꯔ, ꯑꯇꯣꯞꯄ ꯅꯝꯕꯔ ꯃꯥꯅ ꯈꯔ ꯁꯤꯖꯤꯟꯅꯔꯤꯁꯤꯁꯨ꯫ ꯑꯗꯨꯒ, ꯁꯥꯔ, ꯅꯝꯕꯔ ꯑꯌꯥꯝꯕꯗꯤ ꯃꯥꯒ ꯇꯣꯏꯅ ꯑꯗꯨꯝ ꯋꯥꯔꯤ ꯁꯥꯟꯅꯕ ꯉꯥꯛꯇꯅꯤ꯫ ꯃꯁꯤ ꯅꯠꯇꯅ, ꯁꯥꯔ, ꯑꯇꯣꯞꯄ ꯃꯥꯒꯤꯗꯤ ꯀꯣꯜ ꯗꯤꯇꯦꯜꯁ ꯔꯦꯀꯣꯔꯗꯇ ꯅꯝꯕꯔ ꯐꯪꯗ꯭ꯔꯦ꯫ ꯁꯟꯇꯣꯁ ꯑꯇꯣꯞꯄ ꯅꯝꯕꯔ ꯄꯥꯏꯔꯝꯒꯅꯤ꯫ ꯑꯩꯈꯣꯏꯅ ꯂꯧꯍꯧꯔꯤꯕ ꯅꯝꯕꯔꯁꯤꯗꯤ ꯁꯥꯟꯇꯤꯅ ꯄꯤꯔꯝꯕ ꯅꯝꯕꯔꯗꯨꯒꯤ ꯋꯥꯅꯤ꯫ ꯃꯤ ꯑꯃꯅ ꯍꯧꯖꯤꯛ ꯃꯇꯝꯗ ꯐꯣꯟ ꯑꯅꯤ ꯅꯠꯇ꯭ꯔ ꯑꯍꯨꯝ ꯄꯥꯏꯅꯔꯤꯕꯅꯤ꯫ ꯑꯩꯈꯣꯏꯅ ꯈꯪꯕ ꯉꯝꯗꯕꯒꯤ ꯑꯣꯏꯔꯝꯕ ꯌꯥꯏ꯫ ꯑꯦꯅꯤꯋꯦ, ꯊꯧꯗꯣꯛ ꯑꯁꯤꯗ ꯇꯁꯦꯡꯅ ꯔꯥꯖꯥ ꯆꯦꯟꯅꯩ ꯑꯃꯁꯨꯡ ꯆꯦꯟꯅꯗꯦ ꯍꯥꯏꯕꯁꯤꯒꯤ ꯑꯩꯈꯣꯏꯒꯤ ꯑꯣꯏꯕ ꯏꯟꯚꯦꯁꯇꯤꯒꯦꯁꯟ ꯑꯃꯗꯤ ꯆꯠꯊꯕ ꯇꯉꯥꯏꯐꯗꯕ ꯂꯩ꯫ ꯂꯨꯔꯤꯕ ꯋꯥꯐꯝꯗꯤ ꯔꯥꯖꯥ ꯍꯥꯏꯔꯤꯕ ꯃꯤꯁꯤ ꯑꯦꯛꯁ MLA ꯄ꯭ꯔꯤꯌꯣꯕ꯭ꯔꯇꯒꯤ ꯃꯤꯅꯤ꯫ ꯃꯍꯥꯛꯀꯤ ꯃꯊꯛꯇ ꯑꯩꯈꯣꯏꯅ ꯏꯟꯚꯦꯁꯇꯤꯒꯦꯁꯟ ꯅꯠꯇ꯭ꯔꯒ ꯃꯍꯥꯛꯄꯨ ꯋꯥꯍꯪ ꯄꯥꯎꯍꯪꯅꯕ ꯀꯧꯕ ꯃꯇꯝꯗ ꯑꯦꯛꯁ MLAꯗ ꯁꯣꯏꯗꯅ ꯈꯨꯠ ꯊꯤꯡꯖꯤꯜꯂꯛꯀꯅꯤ꯫ ꯃꯅꯥꯎꯅꯨꯄꯥ ꯁꯤꯈꯤꯕꯒꯤ ꯃꯩꯆꯥꯛ ꯂꯩꯕꯒ ꯑꯩꯈꯣꯏꯗ ꯍꯥꯟꯅ ꯋꯥꯔꯛꯄꯒ ꯀꯦꯁ ꯑꯁꯤꯒꯤ ꯃꯇꯥꯡꯗ ꯃꯍꯥꯛꯀꯤ ꯃꯤ ꯑꯃꯗꯁꯨ ꯃꯔꯥꯜ ꯁꯤꯖꯜꯂꯦꯅ ꯁꯣꯏꯗꯅ ꯍꯥꯏꯔꯛꯄ ꯌꯥꯏ꯫ ꯑꯗꯨꯗꯤ ꯁꯥꯔ, ꯀꯔꯝꯕ ꯃꯑꯣꯡꯗ ꯇꯧꯕ ꯌꯥꯏ? ꯁꯟꯇꯣꯁ, ꯄ꯭ꯂꯥꯟ ꯈꯔ ꯇꯧꯕ ꯇꯥꯕ꯫ ꯑꯁꯦꯡꯕ ꯑꯆꯨꯝꯕ ꯀꯔꯤꯅꯣ ꯑꯗꯨ ꯈꯪꯅꯅꯕ ꯃꯁꯤ ꯅꯠꯇ꯭ꯔꯗꯤ ꯑꯩꯈꯣꯏꯒꯤ ꯂꯝꯕꯤ ꯂꯩꯇꯦ꯫ ꯃꯥꯕꯨ ꯆꯤꯡꯅꯩ ꯍꯥꯏꯗꯨꯅ ꯑꯩꯈꯣꯏꯅ ꯋꯥꯍꯪ ꯄꯥꯎꯍꯪ ꯃꯇꯝꯗ ꯑꯦꯛꯁ MLAꯁꯤꯅ ꯍꯥꯟꯅꯒꯤ ꯃꯅꯥꯎꯅꯨꯄꯥ ꯁꯤꯈꯤꯕꯒꯤ ꯅꯨꯡꯉꯥꯏꯇꯕꯗꯨꯒ ꯑꯩꯈꯣꯏꯅꯒ ꯑꯃꯨꯛ ꯆꯠꯂꯒꯗꯤ ꯃꯉꯣꯟꯗꯗꯤ ꯌꯥꯝ ꯅꯨꯡꯉꯥꯏꯔꯣꯏꯗꯕ ꯑꯃ ꯑꯣꯏꯒꯗꯧꯔꯤꯕꯅꯤ꯫ ꯑꯗꯨꯗꯤ ꯁꯥꯔ, ꯀꯦꯁ ꯑꯁꯤ ꯃꯈꯥ ꯀꯝꯗꯧꯅꯤ? ꯍꯧꯖꯤꯛ ꯃꯍꯥꯛ ꯀꯗꯥꯏꯗ ꯆꯠꯂꯤ? ꯃꯥ ꯑꯇꯣꯞꯄ ꯀꯔꯤ ꯊꯕꯛ ꯇꯧꯏ? ꯃꯍꯥꯛꯅ ꯑꯇꯣꯞꯄ ꯀꯔꯤ ꯀꯔꯤ ꯊꯕꯛ ꯇꯧꯔꯤ ꯍꯥꯏꯕꯗꯨ ꯑꯩꯈꯣꯏꯅ ꯌꯦꯡꯁꯤꯟꯕ ꯆꯪꯏ꯫ ꯁꯥꯟꯇꯤꯗ ꯇꯥꯈꯤꯕ ꯗꯁꯥ ꯑꯗꯨꯒꯨꯝꯕ ꯃꯥꯅ ꯑꯇꯣꯞꯄ ꯅꯨꯄꯤ ꯀꯌꯥ ꯈꯪꯅꯔꯝꯂꯕꯗꯤ ꯅꯨꯄꯤꯁꯤꯡ ꯑꯗꯨꯗꯁꯨ ꯍꯥꯏꯔꯤꯕ ꯊꯕꯛ ꯊꯧꯑꯣꯡ ꯑꯁꯤ ꯆꯞ ꯃꯥꯟꯅ ꯇꯧꯔꯛꯀꯅꯤ꯫ ꯁꯥꯔ, ꯑꯗꯨꯗꯤ ꯃꯥꯒꯤ ꯅꯝꯕꯔꯁꯤꯗ ꯌꯥꯎꯔꯤꯕ ꯃꯤ ꯃꯃꯥꯟꯅꯕꯁꯤꯡ ꯌꯥꯎꯔꯤꯁꯤꯗ ꯔꯥꯖꯥꯒꯤ ꯅꯝꯕꯔ ꯑꯃꯨꯛ ꯍꯪꯉꯒ ꯂꯧꯕꯗꯤ ꯀꯔꯤ ꯀꯥꯏ? ꯁꯟꯇꯣꯁ, ꯐꯠꯇꯕ ꯃꯤꯗꯤ ꯃꯇꯝ ꯄꯨꯝꯅꯃꯛꯇ ꯐꯠꯇꯕ ꯋꯥꯈꯜ ꯈꯟꯒꯅꯤ꯫ ꯃꯤ ꯑꯃꯅ ꯅꯝꯕꯔ ꯍꯪꯂꯦ ꯍꯥꯏꯔꯒ ꯍꯦꯛꯇ ꯄꯤꯒꯗꯕ ꯖꯥꯠ ꯅꯠꯇꯦ꯫ ꯃꯗꯨ ꯇꯧꯔꯨꯔꯕꯗꯤ ꯃꯈꯣꯏꯒꯤ ꯃꯊꯛꯇ ꯄꯨꯂꯤꯁꯅ ꯀꯦꯁ ꯑꯁꯤ ꯄꯥꯏꯔꯦ ꯍꯥꯏꯗꯨꯅ ꯂꯣꯠꯈꯤꯕꯁꯨ ꯌꯥꯏ꯫ ꯃꯗꯨꯒꯤ ꯊꯕꯛꯇꯨꯗꯤ ꯃꯈꯣꯏꯗ ꯇꯧꯕ ꯌꯥꯔꯣꯏ꯫ ꯌꯥꯝꯅ ꯍꯩꯁꯤꯡꯅ ꯊꯕꯛ ꯑꯁꯤ ꯄꯥꯡꯊꯣꯛꯅꯅꯕꯒꯤ ꯍꯣꯠꯅꯕ ꯇꯥꯕꯅꯤ꯫ ꯃꯍꯥꯛ ꯀꯗꯥꯏꯗ ꯂꯩ, ꯀꯗꯥꯏꯗ ꯆꯠꯂꯤ, ꯑꯩꯈꯣꯏꯅ ꯀꯨꯞꯅ ꯁꯦꯟꯅꯕ ꯑꯃ ꯆꯪꯏ꯫ ꯑꯗꯨꯒ ꯀꯦꯁ ꯑꯁꯤꯒꯤ ꯃꯈꯥ ꯆꯠꯊꯕ ꯌꯥꯅꯅꯕ ꯍꯣꯠꯅꯕ ꯇꯥꯕꯅꯤ꯫ ꯑꯦꯛꯁ MLAꯒ ꯃꯍꯥꯛꯀ ꯀꯔꯤ ꯃꯔꯤ ꯂꯩꯅꯩ? ꯑꯦꯛꯁ MLAꯒꯤꯗꯃꯛ ꯃꯍꯥꯛꯅ ꯇꯧꯔꯤꯕ ꯊꯕꯛꯁꯤꯡ ꯑꯁꯤ ꯀꯔꯤ ꯀꯔꯤꯅꯣ? ꯑꯗꯨꯒ ꯊꯣꯛꯂꯤꯕ ꯊꯧꯗꯣꯛ ꯑꯁꯤꯒ ꯃꯥꯟꯅꯕ ꯊꯧꯗꯣꯛ ꯃꯉꯣꯟꯗ ꯊꯣꯛꯈꯤꯕ꯭ꯔꯥ ꯍꯥꯏꯕ ꯏꯟꯚꯦꯁꯇꯤꯒꯦꯁꯟ ꯑꯃꯁꯨ ꯆꯪꯏ꯫ ꯃꯥꯅ ꯍꯩꯔꯒꯅ ꯃꯥꯒꯤ ꯍꯩꯖꯕꯤꯗ ꯂꯣꯠꯁꯅꯨ꯫ ꯑꯩꯈꯣꯏꯅ ꯉꯝꯕꯅ ꯀꯔꯤ ꯉꯝꯃꯦ ꯍꯥꯏꯕꯗꯨ ꯃꯇꯝꯅ ꯁꯣꯏꯗꯅ ꯇꯥꯛꯄ ꯇꯥꯕ꯫ ꯐꯅꯤ, ꯁꯥꯔ꯫ ꯑꯣꯏ, ꯔꯥꯖꯥ꯫ ꯌꯥꯝꯕꯨꯡ, ꯁꯤꯗ ꯂꯥꯛꯑꯣ꯫ ꯍꯥꯏꯕꯤꯌꯨ, ꯌꯥꯝꯕꯨꯡ꯫ ꯀꯔꯤ? ꯑꯩ ꯋꯥ ꯍꯥꯏꯒꯦ꯫ ꯑꯩꯈꯣꯏꯒꯤ ꯀꯦꯟꯗ꯭ꯔꯁꯤꯗ ꯀꯅꯥ ꯀꯅꯥꯅ ꯄ꯭ꯔꯖꯥꯁꯤꯡꯒꯤꯗꯃꯛ ꯀꯔꯤ ꯀꯔꯤ ꯆꯥꯅ ꯊꯛꯅꯕ ꯌꯦꯜꯂꯤ? ꯀꯗꯥꯏꯋꯥꯏꯗ ꯂꯝꯕꯤ ꯁꯦꯝꯃꯤ? ꯃꯗꯣ ꯃꯨꯟꯅ ꯊꯤꯌꯨ꯫ ꯑꯗꯨꯒꯅꯦ, ꯇꯉꯥꯏ ꯐꯗꯕꯁꯤꯡꯗꯨꯗꯤ ꯚꯣꯠ ꯅꯛꯁꯜꯂꯕꯅꯤꯅ ꯑꯩꯈꯣꯏꯁꯨ ꯇꯧꯗꯕ ꯌꯥꯔꯣꯏ꯫ ꯃꯔꯛ ꯑꯁꯤꯗ ꯃꯤꯌꯥꯝꯅ ꯑꯩꯈꯣꯏꯕꯨ ꯋꯥꯔꯧꯗꯅꯕ ꯑꯩꯈꯣꯏ ꯌꯥꯝ ꯀꯟꯅ ꯍꯣꯠꯅꯕ ꯇꯥꯏꯀꯣ꯫ ꯐꯅꯤ, ꯐꯅꯤ, ꯌꯥꯝꯕꯨꯡ꯫ ꯑꯩꯈꯣꯏ ꯁꯦꯝ ꯁꯥꯗꯨꯅ ꯑꯗꯨꯝ ꯂꯩꯖꯔꯕꯅꯤ꯫ ꯀꯔꯤꯃꯠꯇ ꯑꯩꯈꯣꯏꯗꯒꯤ ꯑꯁꯣꯏꯕ ꯌꯥꯎꯍꯜꯂꯣꯏ꯫ ꯏꯅꯥꯎꯅꯨꯄꯥ ꯊꯣꯏꯕꯗꯨꯁꯨ ꯑꯩꯅ ꯍꯥꯏꯕ ꯈꯔ ꯏꯜꯂꯝꯂꯕꯗꯤ ꯃꯄꯨꯟꯁꯤ ꯃꯥꯡꯂꯣꯏꯗꯕꯅꯤ꯫ ꯑꯗꯨꯕꯨ ꯃꯥꯅ ꯍꯦꯟꯅ ꯍꯩꯃꯟ ꯁꯤꯡꯃꯟꯈꯤꯗꯅ ꯑꯩꯒꯤ ꯃꯔꯨꯝꯗꯣ ꯃꯥꯅ ꯐꯥꯎꯖꯔꯤꯕꯅꯤ꯫ ꯀꯌꯥꯗꯤ ꯅꯨꯡꯉꯥꯏꯈꯤꯗ꯭ꯔꯦ꯫ ꯃꯍꯥꯛ ꯑꯃ ꯂꯩꯈꯤꯗꯕ ꯍꯥꯏꯕꯁꯦ ꯑꯩꯒꯤꯗꯤ ꯈꯨꯠ ꯅꯥꯝꯃ ꯇꯠꯄꯒ ꯆꯞ ꯃꯥꯟꯅꯔꯤꯕꯅꯤ꯫ ꯌꯥꯝꯕꯨꯡ, ꯑꯗꯨꯒꯤꯗꯃꯛꯇ ꯀꯔꯤꯁꯨ ꯈꯟꯕꯤꯔꯨꯅꯨ꯫ ꯑꯩꯈꯣꯏ ꯃꯌꯥꯝꯁꯨ ꯂꯩꯖꯔꯤ꯫ ꯅꯅꯥꯎ ꯑꯩꯈꯣꯏꯕꯨꯁꯨ ꯍꯦꯛ ꯄꯣꯛꯃꯤꯟꯅꯕꯅꯤ ꯈꯟꯕꯤꯌꯨ꯫ ꯌꯥꯝꯕꯨꯡꯗꯗꯤ ꯀꯅꯥ ꯑꯃꯠꯇꯅ ꯃꯇꯨ ꯁꯣꯟꯕ ꯌꯥꯔꯣꯏ꯫ ꯚꯣꯠꯁꯨ ꯅꯛꯁꯜꯂꯕꯅꯤꯅ ꯌꯥꯝꯕꯨꯡ, ꯊꯕꯛ ꯈꯔꯗꯤ ꯑꯩꯈꯣꯏꯗꯁꯨ ꯑꯗꯨꯃꯛ ꯁꯤꯟꯅꯕꯤꯔꯣ꯫ ꯔꯥꯖꯥ, ꯅꯉꯣꯟꯗ ꯁꯤꯟꯅꯗꯕ ꯀꯩ ꯊꯕꯛ ꯂꯩꯔꯤꯒꯦ? ꯑꯩꯒꯤ ꯋꯥꯗꯤ ꯑꯐꯕ ꯊꯕꯛꯅꯦꯕꯨ ꯍꯥꯏꯔꯗꯤ ꯑꯩ ꯌꯥꯎꯗ꯭ꯔꯁꯨ ꯌꯥꯏ꯫ ꯊꯕꯛꯇꯨ ꯈꯔ ꯆꯤꯡꯅꯔꯕ ꯑꯩꯒꯤ ꯃꯤꯡꯆꯠ ꯊꯤꯕ ꯂꯥꯛꯀꯅꯤ ꯂꯥꯛꯑꯣꯏ ꯍꯥꯏꯕꯗꯣ ꯑꯩꯉꯣꯟꯗ ꯍꯥꯟꯅ ꯅꯈꯣꯏꯅ ꯈꯪꯍꯟꯕ ꯑꯃ ꯆꯪꯉꯤ꯫ ꯌꯥꯝꯕꯨꯡ, ꯃꯤꯅꯤꯁꯇꯔꯒꯤ ꯃꯆꯥꯅꯨꯄꯥ ꯗꯤꯄꯨ, ꯃꯍꯥꯛꯇꯤ ꯃꯄꯥꯗꯒꯤ ꯃꯥꯅ ꯍꯦꯟꯅ ꯊꯕꯛꯁꯦ ꯐꯖꯅ ꯇꯧꯈ꯭ꯔꯦ꯫ ꯀꯩꯅꯣ ꯍꯥꯏꯁꯤꯕꯣ? ꯌꯥꯝꯕꯨꯡ, ꯂꯩꯇ ꯂꯥꯏꯔꯁꯤꯡ ꯊꯤꯕ, ꯑꯗꯨꯒ ꯑꯋꯥ ꯑꯅꯥ ꯇꯥꯔꯕꯁꯤꯡꯗꯁꯨ ꯃꯇꯦꯡ ꯁꯠ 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 ꯄꯥꯡꯁꯤꯟꯕ꯫ ꯃꯁꯤꯒꯤ ꯃꯟꯇ꯭ꯔꯤꯒꯤ ꯃꯆꯥꯁꯤꯗꯤ ꯂꯥꯏꯔꯣꯏꯗꯧꯔꯤ, ꯌꯥꯝꯕꯨꯡ꯫ ꯔꯥꯖꯥ, ꯃꯗꯨ ꯄꯜꯂꯛꯀꯅꯨ꯫ ꯅꯈꯣꯏꯒꯤ ꯉꯔꯥꯡ ꯇꯤꯝ ꯑꯗꯨꯅ ꯃꯗꯨꯕꯨ ꯐꯨꯕꯗ ꯃꯇꯨꯡ ꯃꯅꯥꯎ ꯂꯩꯀꯥꯏ ꯑꯗꯨꯗ ꯂꯥꯛꯇꯅꯕꯒꯤ ꯈꯨꯐꯨ ꯑꯃꯗ ꯐꯨꯔꯁꯨ ꯅꯣꯏꯅ ꯌꯥꯗꯦ꯫ ꯌꯥꯝꯕꯨꯡ, ꯑꯣꯔꯗꯔꯗꯨꯗ ꯇꯧꯕꯤꯌꯨ꯫ ꯑꯃꯨꯛ ꯍꯟꯅ ꯂꯩꯀꯥꯏꯁꯤꯗ ꯂꯥꯛꯇꯅꯕ ꯑꯩ ꯇꯧꯒꯦ꯫ ꯔꯥꯖꯥ, ꯊꯕꯛ ꯄꯥꯡꯊꯣꯛꯄꯗꯤ ꯌꯥꯝꯅ ꯂꯥꯏ꯫ ꯊꯕꯛ ꯑꯗꯨ ꯑꯩꯒ ꯃꯔꯤ ꯂꯩꯅꯅ ꯄꯥꯡꯊꯣꯛꯄꯅꯤ ꯍꯥꯏꯅ ꯈꯪꯍꯟꯕꯗꯣ, ꯃꯗꯨꯗꯤ ꯌꯥꯝ ꯂꯨꯏ꯫ ꯌꯥꯝꯕꯨꯡ, ꯀꯔꯤꯝꯇ ꯈꯟꯕꯤꯔꯨꯅꯨ꯫ ꯃꯁꯤꯗ ꯌꯥꯝꯕꯨꯡꯕꯨ ꯀꯔꯤꯝꯇ ꯆꯦꯟꯍꯟꯖꯔꯣꯏ꯫ ꯑꯗꯨꯒ ꯃꯥꯅ ꯂꯩꯀꯥꯏ ꯑꯗꯨꯗ ꯂꯥꯛꯑꯒ ꯁꯦꯟ ꯈꯔ ꯌꯦꯟ, ꯃꯤꯒꯤ ꯃꯇꯦꯡ ꯄꯥꯡꯉꯤꯅꯦꯅ ꯇꯧꯔꯤꯁꯤꯡꯗꯣ, ꯃꯤꯁꯤꯡꯁꯦ ꯂꯣꯏꯅ ꯃꯕꯨꯛ ꯑꯣꯜꯂꯕꯅꯤ꯫ ꯃꯗꯨꯗꯅꯤꯅꯦ ꯔꯥꯖꯥ, ꯑꯩꯅ ꯁꯥꯎꯅꯤꯡꯉꯤꯁꯦ꯫ ꯑꯩꯈꯣꯏ ꯂꯝꯗꯝ ꯑꯁꯤꯒꯤ ꯄ꯭ꯔꯖꯥꯁꯤꯡꯁꯤꯕꯨ ꯀꯔꯤꯃꯠꯇ ꯆꯥꯗ ꯊꯛꯇ꯭ꯔꯕ꯭ꯔꯥꯕ? ꯃꯤꯅ ꯄꯤꯔꯛꯄꯗ ꯂꯧꯗꯧꯒꯤ, ꯅꯤꯗꯧꯒꯤ, ꯂꯧꯗꯧꯒꯤ꯫ ꯃꯁꯤꯗꯅꯦ ꯆꯥꯎꯈꯠꯄ ꯌꯥꯗ꯭ꯔꯤꯁꯦ꯫ ꯑꯣꯟꯊꯣꯛꯅꯁꯨ ꯁꯦꯜꯗ ꯆꯣꯞꯈ꯭ꯔꯕ ꯍꯥꯏꯕꯗꯣ꯫ ꯃꯈꯣꯏꯁꯤꯗꯤꯅꯦ, ꯒꯥꯔꯤ 10-20ꯗ ꯁꯦꯟꯗꯣ ꯀꯔꯛ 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 ꯂꯥꯛꯈꯩ ꯂꯥꯛꯁꯤꯜꯂ ꯄꯨꯔꯛꯑꯒ ꯁꯠ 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 ꯌꯦꯜꯂꯁꯨꯅꯦ, ꯁꯨꯡꯄꯦꯟ ꯄꯦꯜꯂꯣꯏꯗꯧꯕ ꯄ꯭ꯔꯖꯥ ꯉꯥꯛꯇꯅꯤ꯫ ꯃꯈꯣꯏꯅ ꯈꯜꯂꯤꯁꯤ ꯀꯔꯤꯅꯣ? ꯁꯦꯜꯗ ꯆꯣꯞꯈ꯭ꯔꯕ꯫ ꯃꯁꯤꯗꯅꯤ ꯑꯩꯅ ꯚꯣꯠ ꯀꯥꯕ ꯑꯣꯏꯔꯝꯂꯕꯗꯤ ꯑꯩꯁꯨꯅꯦ, ꯃꯈꯣꯏꯒꯤ ꯃꯆꯥꯅꯨꯄꯥꯅ ꯇꯧꯔꯤꯗꯣ ꯑꯩꯒꯤꯁꯨ ꯅꯈꯣꯏ ꯃꯌꯥꯝꯅ ꯇꯧꯕ ꯌꯥꯏ꯫ ꯑꯗꯨꯕꯨ ꯃꯥꯅ ꯀꯥꯔꯤꯕꯅꯤꯅ ꯃꯥꯅ ꯁꯦꯟ ꯊꯣꯛꯑꯦꯗꯅ꯫ ꯑꯩꯅꯦ ꯈꯜꯂꯨ ꯈꯜꯂꯨꯔꯒ ꯈꯣꯏꯗꯧ ꯑꯁꯤ ꯌꯥꯝꯅ ꯊꯤꯠꯀꯗꯧꯔꯤ꯫ ꯏꯅꯥꯎꯅꯨꯄꯥ ꯊꯣꯏꯕ ꯂꯩꯈꯤꯗꯕꯒꯤ ꯑꯋꯥꯕ ꯃꯩꯆꯥꯛ ꯃꯔꯛꯁꯤꯗ ꯃꯈꯣꯏꯒꯤ ꯃꯄꯥꯝꯆꯥꯅ ꯀꯦꯟꯗ꯭ꯔ ꯑꯁꯤꯗ ꯇꯧꯔꯤꯁꯤ ꯀꯔꯤꯅꯣ? ꯍꯧꯖꯤꯛ ꯃꯈꯣꯏꯗ ꯈꯨꯠ ꯊꯥꯔꯕꯁꯨ ꯑꯩꯅ ꯑꯃꯗꯤ ꯑꯩꯅ ꯏꯟꯁꯤꯜꯂꯒ ꯇꯧꯕꯅꯤ ꯍꯥꯏꯗꯅ ꯃꯗꯨ ꯌꯥ ꯌꯥ ꯂꯥꯎꯒꯗꯧꯔꯤꯕ꯫ ꯑꯣꯟꯊꯣꯛꯅ ꯆꯥꯛꯈ꯭ꯔꯦꯗ꯫ ꯁꯩꯇ ꯑꯣꯏꯕ꯫ ꯌꯥꯝꯕꯨꯡ, ꯇꯧꯒꯦꯁꯨ ꯇꯧꯖꯁꯅꯨꯗ꯫ ꯑꯩꯈꯣꯏꯁꯨ ꯂꯩꯔꯤꯁꯤꯗꯤ꯫ ꯍꯦꯛꯇ ꯌꯥꯕ ꯅꯠꯇꯦꯗ꯫ ꯅꯅꯥꯎꯈꯣꯏꯗꯁꯨ ꯈꯔ ꯍꯦꯛꯇ ꯁꯤꯟꯅꯔꯣ꯫ ꯅꯨꯡꯉꯥꯏꯕ ꯄꯥꯎ ꯇꯥꯃꯤꯟꯅꯁꯤ꯫ ꯑꯩꯈꯣꯏ ꯆꯠꯂꯨꯈꯤꯒꯦ꯫ ꯐꯔꯦ, ꯐꯔꯦ꯫ ꯆꯦꯛꯁꯤꯟꯅ꯫ ꯑꯗꯨꯒꯅꯦ, ꯃꯤꯅꯤꯁꯇꯔꯅ ꯀꯔꯤ ꯀꯔꯤ ꯇꯧꯈ꯭ꯔꯦ, ꯃꯍꯥꯛꯅ ꯂꯩꯀꯥꯏꯗ ꯀꯔꯤ ꯀꯔꯤ ꯇꯧꯏ, ꯃꯗꯣ ꯂꯣꯏꯅ ꯈꯪꯗꯣꯛꯀꯗꯕꯅꯤ꯫ ꯑꯩꯈꯣꯏ ꯇꯨꯃꯤꯟꯅ ꯂꯩꯕ ꯌꯥꯕ ꯅꯠꯇꯦ꯫ ꯌꯥꯝꯕꯨꯡ, ꯀꯔꯤꯝꯇ ꯈꯟꯕꯤꯔꯨꯅꯨ꯫ ꯐꯔꯦ, ꯐꯔꯦ꯫ ꯑꯃꯔꯣꯝꯗ ꯇꯝꯐꯥ ꯇꯌꯥꯏꯕꯨ ꯅꯤꯡꯁꯤꯡꯗꯨꯅ ꯃꯣꯟꯗ꯭ꯔꯪ ꯁꯥꯟꯅꯔꯝꯃꯤ꯫ ꯇꯌꯥꯏ, ꯅꯪꯁꯨ ꯅꯊꯧ ꯆꯤꯟꯕꯅꯤꯅ ꯑꯩꯉꯣꯟꯗ ꯀꯔꯤꯃꯠꯇ ꯍꯥꯏꯔꯛꯇꯦ꯫ ꯑꯗꯨꯕꯨ ꯑꯩꯗꯤ ꯃꯤꯀꯨꯞ ꯈꯨꯗꯤꯡ ꯅꯪꯕꯨ ꯅꯤꯡꯁꯤꯡꯉꯤ ꯇꯌꯥꯏ꯫ ꯈꯪꯂꯝꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯤ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ꯫ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯅ, ꯅꯪꯒꯤ ꯅꯨꯡꯁꯤ ꯁꯛꯇꯝ ꯎꯔꯨꯕꯅ꯫ ꯑꯩꯒꯤ ꯃꯪꯂꯥꯟꯗ ꯂꯥꯛꯂꯝꯕ, ꯑꯗꯨꯒ ꯑꯩꯒꯤ ꯏꯅꯥꯛꯇ ꯆꯪꯁꯤꯟꯗꯨꯅ ꯇꯌꯥꯏꯅ ꯍꯥꯏꯔꯝꯕꯁꯤꯡꯗꯣ, ꯑꯁꯦꯡꯕ ꯑꯩꯗꯤ ꯇꯥꯏꯕꯪ ꯑꯣꯏꯔꯕꯣꯏ ꯈꯜꯂꯨꯔꯦ꯫ ꯑꯗꯨꯕꯨ ꯃꯪ ꯑꯣꯏꯔꯝꯂꯦ ꯇꯌꯥꯏ꯫ ꯐꯣꯟ ꯂꯥꯛꯏꯅꯦ꯫ ꯇꯌꯥꯏꯒꯤꯅꯦ꯫ ꯇꯌꯥꯏ, ꯀꯩ ꯂꯩꯔꯒꯦ? ꯀꯩꯁꯨ ꯂꯩꯇꯦ꯫ ꯐꯣꯟ ꯇꯧꯔꯛꯄꯅꯤ ꯀꯩꯅꯣ꯫ ꯐꯣꯟ ꯇꯧꯔꯛꯄ ꯌꯥꯗ꯭ꯔꯣ? ꯌꯥꯝ ꯊꯥꯖꯗꯦ, ꯉꯁꯤꯗꯤ ꯀꯔꯤ ꯅꯨꯃꯤꯠꯅꯣ? ꯇꯥꯡꯁꯤ ꯑꯃꯨꯛꯇ ꯏꯁꯤꯟꯁꯤꯔ ꯈꯪꯗꯦ꯫ ꯋꯥ ꯑꯃꯇ ꯍꯥꯏꯒꯦ ꯇꯧꯕꯅꯤ꯫ ꯋꯥ ꯑꯃꯈꯛꯇꯔꯣ? ꯃꯌꯥꯝ ꯍꯥꯏꯌꯣ꯫ ꯑꯩꯗꯤ ꯍꯥꯏꯗꯦꯅ ꯍꯥꯏꯔꯤꯅꯤ꯫ ꯇꯝꯐꯥ, ꯑꯗꯨꯒꯤ ꯃꯇꯝ ꯅꯠꯇꯦ꯫ ꯀꯦꯁ ꯑꯃꯃꯨꯛ ꯂꯥꯛꯑꯦ꯫ ꯀꯦꯁꯁꯤ ꯕ꯭ꯂꯦꯛꯃꯦꯜ꯫ ꯅꯨꯄꯤ ꯑꯃꯒ ꯅꯨꯄꯥ ꯑꯃ ꯅꯨꯡꯁꯤꯅꯖꯕ꯫ ꯑꯗꯨꯕꯨ ꯅꯨꯄꯥꯗꯨꯅ ꯃꯍꯥꯛꯀꯤ ꯏꯖꯠ ꯂꯧꯈ꯭ꯔ ꯃꯇꯨꯡꯗ ꯍꯟꯅ ꯌꯦꯡꯗ꯭ꯔꯦ꯫ ꯃꯁꯤꯒꯤꯗꯃꯛ ꯅꯨꯄꯤꯗꯨꯅ ꯀꯝꯄ꯭ꯂꯦꯟ ꯇꯧꯔꯛꯄꯅꯤ꯫ ꯅꯨꯄꯤꯗꯨꯒꯤ ꯃꯃꯤꯡ ꯁꯥꯟꯇꯤ, ꯅꯨꯄꯥꯗꯨꯅ ꯔꯥꯖꯥ꯫ ꯑꯗꯨꯒ ꯍꯧꯖꯤꯛ ꯍꯧꯖꯤꯛ ꯍꯟꯗꯛ ꯂꯥꯛꯀꯗꯧꯔꯤꯕ ꯏꯂꯦꯛꯁꯟ ꯑꯁꯤꯗ ꯑꯃꯨꯛ ꯆꯣꯡꯊꯣꯛꯀꯗꯧꯔꯤꯕ ꯍꯥꯟꯅꯒꯤ MLA ꯄ꯭ꯔꯤꯌꯣꯕ꯭ꯔꯇ, ꯃꯥꯒꯤ ꯃꯇꯨꯡꯗ ꯂꯩꯕ ꯃꯤꯅꯤ꯫ ꯇꯌꯥꯏ, ꯑꯩꯅ ꯉꯝꯕ ꯑꯩ ꯀꯔꯤ ꯇꯧꯖꯧ ꯍꯥꯏꯅꯣ? ꯇꯝꯐꯥ, ꯍꯧꯖꯤꯛ ꯍꯧꯖꯤꯛꯇꯤ ꯔꯥꯖꯥ ꯍꯥꯏꯔꯤꯕꯁꯤꯒꯤ ꯃꯍꯥꯛꯀꯤ ꯃꯣꯕꯥꯏꯜꯗ ꯌꯥꯎꯕ ꯅꯠꯇ꯭ꯔꯒ ꯃꯥꯒꯤ ꯌꯨꯝꯗ ꯊꯝꯕ ꯁꯥꯟꯇꯤꯒꯤ ꯅꯥꯇꯩ ꯆꯥꯗꯕ ꯚꯤꯗꯤꯑꯣ ꯑꯃꯗꯤ ꯐꯣꯇꯣꯅꯆꯤꯡꯕꯁꯤꯡ ꯃꯉꯣꯟꯗ ꯂꯩꯔꯤ꯫ ꯃꯁꯤ ꯑꯩꯈꯣꯏꯒꯤ ꯈꯨꯠꯇ ꯑꯝꯇꯪ ꯐꯪꯂꯕꯗꯤ ꯁꯣꯏꯗꯅꯃꯛꯀꯤ ꯀꯦꯁ ꯑꯁꯤ ꯃꯥꯏ ꯄꯥꯛꯀꯅꯤ꯫ ꯇꯌꯥꯏ, ꯑꯗꯨꯒꯤꯗꯤ ꯀꯔꯤꯝꯇ ꯈꯜꯂꯨꯔꯅꯨ꯫ ꯑꯩꯅ ꯉꯝꯕ ꯊꯥꯛꯇ ꯃꯉꯣꯟꯗ ꯂꯩꯔꯤꯕ ꯑꯔꯣꯟꯕꯁꯤꯡꯗꯣ ꯂꯧꯊꯣꯛꯅꯕ ꯑꯩ ꯍꯣꯠꯅꯒꯦ꯫ ꯇꯝꯐꯥ, ꯃꯇꯧ ꯀꯔꯝꯅ? ꯇꯌꯥꯏ, ꯑꯩꯉꯣꯟꯗ ꯑꯗꯨꯝ ꯊꯧꯗꯥꯕꯤꯔꯛꯑꯣ꯫ ꯑꯩ ꯑꯗꯨꯝ ꯇꯧꯖꯒꯦ꯫ ꯑꯗꯨꯒ ꯑꯩꯅ ꯀꯔꯤ ꯉꯝꯃꯦ ꯍꯥꯏꯕꯗꯨ ꯌꯦꯡꯁꯤ꯫ ꯐꯔꯦ ꯇꯝꯐꯥ, ꯑꯩꯁꯨ ꯅꯉꯣꯟꯗ ꯊꯥꯖꯕ ꯌꯥꯝ ꯂꯩ꯫ ꯅꯨꯄꯥꯁꯤꯒꯤ ꯃꯃꯤꯡ ꯔꯥꯖꯥ, ꯅꯪ ꯈꯪꯉꯦꯀꯣ? ꯑꯗꯨꯒ ꯍꯧꯖꯤꯛ ꯍꯧꯖꯤꯛꯁꯤ ꯑꯦꯛꯁ MLAꯁꯤꯒꯤ ꯃꯇꯨꯡꯗ ꯀꯣꯏꯏꯟ ꯏꯟꯅꯗꯨꯅ ꯂꯩꯕ ꯃꯤꯅꯤ꯫ ꯁꯥꯟꯇꯤꯗꯣ ꯃꯊ꯭ꯋꯥꯏ ꯌꯥꯝ ꯅꯨꯡꯉꯥꯏꯇꯅ ꯀꯝꯄ꯭ꯂꯦꯟ ꯇꯧꯕ ꯂꯥꯛꯑꯝꯕꯅꯤ꯫ ꯇꯁꯦꯡꯅ ꯃꯍꯥꯛꯀꯤ ꯑꯆꯨꯝꯕ ꯄꯨꯊꯣꯛꯅꯅꯕꯒꯤꯗꯃꯛ ꯑꯩꯈꯣꯏ ꯀꯔꯤꯅꯣ ꯀꯩꯅꯣ ꯈꯔ ꯍꯣꯠꯅꯕ ꯆꯪꯉꯤ꯫ ꯍꯧꯖꯤꯛꯁꯤ ꯃꯍꯥꯛ ꯐꯥꯒꯠꯇꯨꯅ ꯑꯩꯈꯣꯏꯅ ꯋꯥꯍꯪ ꯄꯥꯎꯍꯪꯕꯁꯨ ꯍꯦꯛꯇꯃꯛ ꯌꯥꯗ꯭ꯔꯦ꯫ ꯃꯔꯝꯗꯤ ꯃꯍꯥꯛꯀꯤ ꯃꯇꯨꯡꯗ ꯑꯦꯛꯁ MLA ꯑꯗꯨꯒ ꯃꯅꯥꯎꯅꯨꯄꯥ ꯑꯩꯈꯣꯏꯒꯤ ꯈꯨꯠꯇ ꯂꯩꯈꯤꯗꯕꯒꯤ ꯑꯩꯈꯣꯏꯕꯨ ꯌꯦꯛꯇꯨꯅ ꯊꯝꯂꯤꯕꯅꯤ꯫ ꯅꯪꯁꯨ ꯄꯥꯎ ꯇꯥꯔꯝꯃꯅꯤ, DGꯒꯤ ꯃꯅꯥꯛꯇ ꯐꯥꯎꯕ ꯃꯍꯥꯛ ꯂꯥꯛꯑꯒ ꯀꯝꯄ꯭ꯂꯦꯟ ꯇꯧꯔꯝꯂꯤꯕꯅꯤ꯫ ꯊꯣꯛꯈꯤꯕ ꯊꯧꯗꯣꯛ ꯑꯗꯣ ꯃꯗꯨꯒꯤ ꯃꯊꯛꯇ ꯏꯟꯚꯦꯁꯇꯤꯒꯦꯁꯟ ꯇꯧ꯫ ꯑꯗꯨꯕꯨ DGꯅꯗꯤ ꯌꯥꯈꯤꯗ꯭ꯔꯦ꯫ ꯑꯦꯅꯤꯋꯦ, ꯃꯁꯤꯒꯤ ꯋꯥꯐꯝꯁꯤꯅ ꯇꯣꯉꯥꯟꯅ ꯂꯩꯔꯒ ꯅꯪꯁꯨ ꯈꯔ ꯆꯦꯛꯁꯤꯟꯅ ꯂꯩꯌꯨ꯫ ꯃꯔꯝꯗꯤ ꯑꯦꯛꯁ MLAꯁꯤ ꯈꯔ ꯐꯔꯣꯏꯗꯧꯔꯤ꯫ ꯃꯍꯥꯛꯀꯤ ꯃꯅꯥꯎꯅꯨꯄꯥ ꯂꯩꯈꯤꯗꯕꯅꯤꯅ ꯃꯇꯝ ꯑꯃ ꯍꯦꯛꯇꯗ ꯑꯩꯈꯣꯏꯗ ꯈꯨꯗꯣꯡꯊꯤꯕ ꯊꯣꯛꯂꯛꯄ ꯌꯥꯏ꯫ ꯅꯪꯁꯨ ꯆꯦꯛꯁꯤꯟꯅ ꯂꯩꯌꯨ꯫ ꯇꯌꯥꯏ, ꯑꯗꯨꯒꯤꯗꯤ ꯀꯔꯤꯝꯇ ꯈꯜꯂꯨꯅꯨ꯫ ꯑꯩ ꯉꯝꯅꯕ ꯑꯗꯨꯝ ꯇꯧꯖꯒꯦ꯫ ꯊꯕꯛꯇꯣ ꯃꯥꯏ ꯄꯥꯛꯂꯦꯅ ꯈꯟꯕꯤꯌꯨ꯫ ꯐꯔꯦ ꯇꯝꯐꯥ, ꯑꯗꯣ ꯃꯣꯟꯗꯥ ꯌꯥꯝꯅ ꯅꯨꯡꯉꯥꯏꯅ ꯂꯩꯔꯝꯃꯤ꯫ ꯍꯧꯖꯤꯛꯄꯨ ꯀꯔꯤ ꯇꯧꯔꯤꯒꯦ? ꯀꯩꯁꯨ ꯇꯧꯗꯦꯗ ꯇꯌꯥꯏ꯫ ꯇꯌꯥꯏꯅ ꯁꯛꯄ ꯏꯁꯩꯗꯨ ꯅꯤꯡꯁꯤꯡꯗꯅ ꯇꯌꯥꯏꯒꯤ ꯐꯣꯇꯣ ꯁꯨꯝ ꯌꯦꯡꯉꯒ ꯉꯪꯕ ꯁꯥꯟꯅꯔꯝꯕꯅꯤꯗ꯫ ꯐꯔꯦ, ꯐꯔꯦ꯫ ꯍꯣꯔꯦꯟ ꯅꯨꯃꯤꯗꯥꯡ ꯀꯣꯜ ꯇꯧꯔꯛꯑꯒꯦ꯫ ꯑꯗꯨꯒ ꯀꯔꯤ ꯇꯧꯒꯗꯒꯦ ꯍꯥꯏꯕꯗꯣ ꯀꯣꯛ ꯈꯔ ꯊꯥꯗꯔꯣ꯫ ꯇꯌꯥꯏ, ꯀꯔꯤꯝꯇ ꯋꯥꯕꯤꯔꯣꯅꯨ꯫ ꯃꯥꯒꯤ ꯃꯔꯝꯗ ꯑꯩ ꯊꯤꯒꯠꯆꯔꯒ ꯑꯩꯅ ꯉꯝꯕꯗꯣ ꯑꯩ ꯍꯣꯠꯅꯖꯔꯛꯀꯦ꯫ ꯐꯔꯦ, ꯑꯗꯨꯗꯤ ꯑꯩ ꯊꯝꯃꯒꯦ꯫ ꯍꯣꯏ, ꯇꯌꯥꯏ꯫ ꯁꯥꯟꯇꯤ, ꯁꯥꯟꯇꯤ꯫ ꯑꯩ ꯁꯥꯟꯇꯤ, ꯊꯣꯡ ꯍꯥꯡꯉꯨꯅꯦ꯫ ꯊꯣꯡ ꯍꯥꯡꯉꯣ꯫ ꯀꯅꯥꯅꯣ? ꯑꯩ ꯀꯧꯔꯤꯁꯤꯕꯨ ꯀꯅꯥꯅꯣ? ꯑꯦ, ꯑꯩ ꯈꯪꯗ꯭ꯔꯕꯣ? ꯊꯣꯡ ꯍꯥꯡꯉꯨ ꯀꯩꯗꯧꯒꯦ? ꯅꯪꯒꯤ ꯄꯥꯝꯃꯨꯕꯅꯤꯅꯦ꯫ ꯔꯥꯖꯥ, ꯔꯥꯖꯥ, ꯔꯥꯖꯥ꯫ ꯅꯪꯗꯤ ꯃꯐꯝ ꯑꯁꯤꯗ ꯀꯩꯗꯧꯕ ꯂꯥꯛꯏꯕ? ꯌꯨꯝ ꯑꯁꯤꯗ ꯀꯅꯥꯃꯠꯇ ꯂꯩꯇꯦ ꯍꯥꯏꯕꯁꯤꯕꯨ ꯅꯪꯉꯣꯟꯗ ꯀꯅꯥꯅ ꯍꯥꯏꯔꯛꯀꯦ? ꯑꯩꯉꯣꯟꯗ ꯍꯥꯏꯔꯛꯄ ꯍꯥꯏꯔꯛꯇꯕ, ꯅꯪꯅ ꯇꯧꯕ ꯊꯕꯛꯄꯨ ꯑꯩꯅ ꯀꯩ ꯈꯪꯉꯣꯏꯗꯣꯏꯅꯣ? ꯅꯪ ꯑꯩꯉꯣꯟꯗꯒꯤ ꯄꯨꯔꯥ ꯂꯥꯞꯊꯣꯛꯒꯦ ꯍꯥꯏꯔꯣ? ꯑꯩ ꯋꯥ ꯍꯥꯏꯒꯦ ꯇꯥꯎ꯫ ꯑꯩ ꯅꯪꯕꯨ ꯅꯨꯡꯁꯤꯕꯅꯤ꯫ ꯅꯪꯅꯁꯨ ꯑꯩꯕꯨ ꯅꯨꯡꯁꯤ ꯍꯥꯏꯕ ꯑꯩ ꯈꯪꯉꯤ꯫ ꯃꯇꯝ ꯈꯤꯇꯪ ꯅꯪꯒ ꯑꯩꯒ ꯄꯥꯎ ꯐꯥꯎꯅꯗꯕꯗ ꯅꯪꯅ ꯁꯦꯔꯥꯟ ꯇꯨꯔꯥꯟ ꯈꯟꯕꯗꯣ ꯑꯗꯨ ꯇꯧꯒꯅꯨ꯫ ꯅꯪꯒ ꯑꯩꯒ ꯂꯩꯅꯈꯤꯕ ꯃꯔꯤ ꯐꯥꯒꯤꯒꯤ ꯃꯔꯤ ꯅꯠꯇꯦ꯫ ꯃꯗꯣ ꯑꯁꯦꯡꯕ ꯅꯨꯡꯁꯤꯕꯒꯤ ꯈꯨꯗꯝ꯫ ꯃꯗꯨꯒꯤ ꯑꯣꯟꯅ ꯇꯩꯅꯕꯗ ꯅꯪꯅ ꯑꯩꯕꯨ ꯇꯨꯀꯠꯆꯕ, ꯑꯩꯕꯨ ꯍꯪꯒꯣꯏꯕ, ꯑꯗꯨꯒ ꯑꯩꯕꯨ ꯍꯥꯠꯅꯤꯡꯕ ꯐꯥꯎꯕ ꯅꯪ ꯐꯥꯎꯔꯝꯒꯅꯤ, ꯑꯩ ꯈꯪꯉꯤ꯫ ꯑꯗꯨꯕꯨ ꯃꯁꯤꯃꯗꯤ ꯈꯪꯉꯨ, ꯑꯩꯅ ꯅꯪꯕꯨ ꯊꯃꯣꯏ ꯁꯦꯡꯅ ꯅꯨꯡꯁꯤ ꯍꯥꯏꯕꯁꯦ ꯉꯁꯤ ꯑꯩꯅ ꯂꯥꯛꯂꯤꯕꯁꯤꯅ ꯅꯪ ꯑꯗꯨꯝ ꯈꯪꯉꯨ꯫ ꯑꯁ, ꯔꯥꯖꯥ, ꯍꯥꯠꯇꯣꯛꯁꯦ꯫ ꯏꯃꯥꯒ ꯄꯥꯕꯨꯡꯒꯗꯣ ꯂꯥꯛꯑꯅꯤ꯫ ꯍꯩꯖꯤꯡꯄꯣꯠ ꯆꯠꯈꯤꯕꯒꯤ ꯈꯤꯇꯪ ꯊꯦꯡꯕꯅꯤ꯫ ꯅꯨꯃꯤꯗꯥꯡꯁꯤꯗ ꯑꯩ ꯏꯊꯟꯗ ꯂꯩꯕ ꯍꯩꯅꯗꯦꯅ ꯊꯣꯡ ꯂꯣꯟꯁꯤꯜꯂꯒ ꯂꯩꯕꯩ ꯋꯥꯅꯤ꯫ ꯏꯃꯥꯒ ꯄꯥꯕꯨꯡꯒꯗꯣ ꯃꯝꯗ꯭ꯔꯤꯉꯩꯗ ꯂꯥꯛꯀꯅꯤ ꯍꯥꯏꯕꯅꯤ꯫ ꯍꯧꯖꯤꯛ ꯁꯣꯏꯗꯅ ꯆꯪꯉꯅꯤ꯫ ꯆꯠꯂꯣ, ꯅꯪ ꯃꯐꯝ ꯑꯁꯤꯗꯩ ꯆꯠꯈ꯭ꯔꯣ꯫ ꯑꯦ, ꯑꯩꯁꯨ ꯇꯟꯖꯥ ꯑꯁꯤ ꯊꯑꯣꯏꯅ ꯉꯥꯏꯕꯩ ꯋꯥꯅꯤ꯫ ꯇꯟꯖꯥꯁꯤꯗ ꯅꯪꯒ ꯑꯩꯒ ꯅꯨꯡꯁꯤ ꯆꯤꯂꯣꯛꯅꯕꯗꯤ ꯀꯔꯤꯁꯨ ꯀꯥꯏꯗꯦꯅ꯫ ꯑꯩꯅ ꯂꯥꯛꯏꯁꯤꯕꯨ ꯑꯩ ꯂꯦꯝꯅ ꯍꯟꯅꯦꯅ ꯈꯟꯕ꯭ꯔꯣ? ꯀꯩꯅꯣ ꯅꯪ ꯍꯥꯏꯗꯨꯕꯣ? ꯅꯪꯅ ꯑꯩꯁꯤꯕꯨ ꯀꯔꯤꯅꯦꯅ ꯈꯟꯒꯦ? ꯑꯩꯁꯤꯕꯨ ꯅꯪꯒꯤ ꯁꯥꯟꯅꯄꯣꯠꯂꯣ? ꯑꯩꯒ ꯅꯪꯒ ꯀꯔꯤꯒꯨꯝꯕ ꯃꯔꯤ ꯑꯃꯠꯇ ꯂꯩꯅꯗꯦ꯫ ꯀꯔꯤ? ꯅꯪꯒ ꯑꯩꯒ ꯃꯔꯤ ꯂꯩꯅꯗꯦ? ꯑꯗꯨꯗꯤ ꯚꯤꯗꯤꯑꯣ ꯐꯣꯇꯣ ꯃꯌꯥꯝꯁꯤ ꯚꯥꯏꯔꯦꯜ ꯑꯣꯏꯍꯜꯂꯒꯦ꯫ ꯚꯥꯏꯔꯦꯜ꯫ ꯑꯩ ꯅꯨꯡꯁꯤꯅꯕꯗꯅꯦ ꯃꯇꯝ ꯌꯥꯝ ꯆꯪꯈ꯭ꯔꯖꯥꯠꯅꯤ꯫ ꯅꯪꯒ ꯑꯩꯒ ꯁꯤꯒꯨꯝꯕ ꯑꯔꯨꯕ ꯐꯤꯕꯝ ꯑꯃꯗ ꯂꯥꯛꯀꯅꯤ ꯑꯩꯁꯦ, ꯃꯁꯤ ꯏꯔꯥꯏ ꯂꯥꯏꯅ ꯂꯥꯛꯈꯤꯕ ꯅꯠꯇꯦ꯫ ꯃꯇꯝ ꯌꯥꯝꯅ ꯆꯪꯈ꯭ꯔꯕ, ꯋꯥꯈꯜ, ꯄꯨꯛꯅꯤꯡ, ꯀꯣꯛ ꯌꯥꯝꯅ ꯂꯩꯅ ꯃꯇꯝ ꯆꯪꯅ ꯍꯣꯠꯅꯈ꯭ꯔꯖꯥꯠꯅꯤ꯫ ꯅꯪꯅ ꯇꯔꯥꯏ ꯇꯔꯥꯏ ꯈꯜꯂꯤꯗꯨ ꯀꯩꯒꯤꯅꯣ? ꯂꯥꯛꯑꯣ, ꯑꯩ ꯋꯥ ꯍꯥꯏꯒꯦ꯫ ꯊꯣꯡ ꯂꯣꯟꯁꯤꯜꯂꯣ꯫ ꯋꯥꯔꯤ ꯁꯥꯟꯅꯁꯤꯔꯣ? ꯀꯩꯅꯣ ꯅꯪ ꯍꯥꯏꯗꯨꯕꯣ? ꯑꯩ ꯍꯧꯖꯤꯛ ꯂꯩꯀꯥꯏ ꯇꯥꯟꯅꯕ ꯂꯥꯎꯔꯗꯤ ꯅꯪ ꯑꯐꯕ ꯑꯣꯏꯔꯣꯏ꯫ ꯑꯦ, ꯂꯥꯎꯔꯣꯅꯦ ꯑꯗꯨ ꯑꯣꯏꯔꯒ꯫ ꯂꯩꯀꯥꯏ ꯇꯥꯟꯅꯕꯗꯣ ꯂꯥꯎꯔꯣ꯫ ꯑꯩꯅ ꯄ꯭ꯔꯤꯊꯤꯕꯤꯒꯤ ꯃꯤꯌꯥꯝ ꯑꯁꯤꯗ ꯅꯪꯕꯨ ꯈꯪꯍꯜꯂꯒ ꯂꯣꯏꯔꯦ꯫ ꯁꯥꯟꯇꯤ.com꯫ ꯅꯠꯇ꯭ꯔꯒ ꯑꯩꯅ ꯁꯣꯁꯤꯌꯦꯜ ꯃꯦꯗꯤꯌꯥꯗ ꯑꯃꯨꯛꯇꯪ ꯀ꯭ꯂꯤꯛ ꯇꯧꯕꯗ ꯑꯩꯒꯤ IDꯗꯨ ꯀꯅꯥꯅꯣꯁꯨ ꯈꯪꯉꯣꯏ꯫ ꯁꯤꯝ ꯑꯅꯤ ꯑꯍꯨꯝ ꯇꯧꯔꯒ ꯅꯪꯒꯤ ID ꯑꯃ ꯍꯥꯡꯕ, ꯐꯦꯛ ID ꯑꯃ ꯁꯦꯝꯃꯒ ꯅꯪꯒꯤ ꯚꯤꯗꯤꯑꯣ ꯊꯥꯒꯠꯈꯤꯕꯗ ꯑꯩꯉꯣꯟꯗ ꯃꯤꯅꯤꯠ ꯆꯪꯒꯗꯕ ꯅꯠꯇꯦ꯫ ꯑꯩꯉꯣꯟꯗ ꯁꯤꯡꯅꯔꯛꯀꯅꯨ꯫ ꯀꯔꯤꯝꯇ ꯀꯥꯟꯅꯔꯣꯏ꯫ ꯁꯦ, ꯅꯪꯒ ꯑꯩꯒ ꯂꯩꯅꯈꯤꯕ ꯃꯔꯤꯗꯣ ꯅꯪꯁꯨ ꯏꯀꯥꯏ ꯈꯨꯝꯅꯐꯝ ꯊꯣꯛꯏꯗ꯫ ꯑꯩꯁꯨ ꯌꯥꯝ ꯏꯀꯥꯏ ꯈꯨꯝꯅꯈ꯭ꯔꯖꯥꯠꯅꯤ꯫ ꯑꯩꯅ ꯊꯥꯒꯠꯀꯦꯗꯤ ꯅꯍꯥꯟ ꯑꯗꯨꯝ ꯊꯥꯒꯠ ꯌꯥꯔꯦ ꯀꯩꯅꯣ꯫ ꯑꯗꯨꯕꯨ ꯅꯪꯕꯨ ꯅꯨꯡꯁꯤꯕꯗꯒꯤ ꯊꯥꯒꯠꯇꯕꯩ ꯋꯥꯅꯤ꯫ ꯃꯔꯝꯗꯤ ꯅꯪ ꯑꯩꯒꯤ ꯅꯨꯡꯁꯤꯕꯅꯤ꯫ ꯑꯗꯨꯒ ꯑꯩꯅ ꯍꯥꯏꯕꯗꯁꯨ ꯅꯪ ꯁꯣꯏꯗꯅ ꯌꯥꯐꯝ ꯊꯣꯛꯏ꯫ ꯌꯥꯗ꯭ꯔꯒꯅ ꯌꯥꯗꯕꯒꯤ ꯊꯣꯛꯄ ꯑꯗꯨꯝ ꯇꯧ ꯇꯥꯔꯦꯗꯅ꯫ ꯁꯦ, ꯀꯔꯤꯅꯣ? ꯀꯔꯤ ꯈꯜ ꯂꯩꯅꯣ? ꯔꯥꯖꯥ, ꯆꯠꯂꯣ, ꯌꯥꯝ ꯊꯨꯅ ꯆꯠꯂꯣ꯫ ꯃꯐꯝ ꯑꯁꯤꯗꯒꯤ ꯆꯠꯇ꯭ꯔꯒꯗꯤꯅꯦ, ꯑꯩ ꯄꯨꯂꯤꯁꯇ ꯐꯣꯟ ꯇꯧꯒꯅꯤ꯫ ꯑꯦ, ꯄꯨꯂꯤꯁ? ꯑꯦ, ꯅꯪꯒꯤꯁꯤ ꯄꯨꯂꯤꯁꯇꯒ ꯀꯝꯄ꯭ꯂꯦꯟ ꯊꯥꯡꯒꯠꯂꯕ꯭ꯔꯅꯦ? ꯑꯣ, ꯄꯨꯂꯤꯁꯅ ꯑꯩꯕꯨ ꯐꯥꯍꯜꯂꯒ ꯋꯥꯍꯪ ꯄꯥꯎꯍꯪꯒꯅꯤ꯫ ꯅꯪꯒꯤ ꯑꯆꯨꯝꯕ ꯄꯨꯔꯛꯀꯅꯤ ꯁꯤꯔꯣ? ꯑꯩꯗꯤ ꯅꯨꯄꯥꯅꯤ꯫ ꯄꯨꯂꯤꯁꯅ ꯐꯥꯔꯕꯁꯨ ꯉꯥꯏꯍꯥꯛꯇꯅꯤ ꯑꯩ ꯂꯩꯒꯗꯕ꯫ ꯑꯩꯕꯨ ꯂꯧꯊꯣꯛꯄꯤꯅꯕ ꯑꯩꯒꯤ ꯇꯨꯡꯗ ꯃꯤ ꯌꯥꯝ ꯂꯩ꯫ ꯑꯗꯨꯒ ꯁꯤꯒꯨꯝꯕ ꯀꯦꯁ ꯑꯃꯗ ꯑꯩꯕꯨ ꯆꯦꯟꯅꯕ ꯍꯥꯏꯕꯗꯨꯗꯤ ꯑꯣꯏꯊꯣꯛꯑꯦ꯫ ꯚꯤꯗꯤꯑꯣꯗꯨꯗ ꯎꯔꯤꯕ ꯅꯨꯄꯥꯗꯣ ꯑꯩ ꯅꯠꯇꯦ꯫ ꯍꯥꯏꯕꯗꯤ ꯑꯩꯒꯤ ꯃꯥꯏ ꯎꯗꯦ꯫ ꯑꯩꯅꯤ ꯍꯥꯏꯕꯒꯤ ꯈꯨꯗꯝ ꯀꯔꯤꯝꯇ ꯄꯨꯊꯣꯛꯄ ꯉꯝꯃꯣꯏ꯫ ꯑꯗꯨꯕꯨ ꯅꯪꯒꯤ ꯏꯖꯠꯇꯤ, ꯅꯪꯒꯤ ꯏꯖꯠꯇꯤ ꯂꯩꯈꯥ ꯊꯥꯒꯅꯤ꯫ ꯅꯪ ꯃꯗꯨ ꯈꯪꯗꯕ ꯁꯥꯏ꯫ ꯑꯩꯉꯣꯟꯗ ꯅꯪ ꯁꯤꯡꯅꯔꯤ ꯅꯠꯇ꯭ꯔꯣ? ꯑꯩ ꯀꯔꯤꯃꯠꯇ ꯀꯥꯟꯅꯔꯣꯏ꯫ ꯅꯪꯕꯨ ꯂꯧꯕꯤꯒꯦ, ꯑꯩꯒꯤ ꯑꯣꯏꯒꯦ ꯍꯥꯏꯕꯩ ꯋꯥꯅꯤꯅꯦ꯫ ꯑꯄꯪꯕꯤꯁꯤꯗꯤ꯫ ꯍꯩ, ꯀꯥꯟꯅꯗꯦ꯫ ꯅꯣꯏ ꯏꯃꯥ ꯄꯥꯕꯨꯡꯒ ꯍꯜꯂꯛꯇ꯭ꯔꯤꯉꯩꯗ ꯂꯥꯎ, ꯋꯥꯔꯤ ꯈꯔ ꯁꯥꯡꯖꯧ꯫ ꯔꯥꯖꯥ, ꯅꯪꯒꯤꯁꯦ ꯑꯩꯕꯨ ꯌꯥꯝ ꯎꯁꯤꯠꯇꯕꯩ ꯋꯥꯔꯥ? ꯅꯪꯒꯤꯁꯤꯕꯨ ꯑꯩ ꯌꯥꯝ ꯎꯁꯤꯠꯇꯕꯩ ꯋꯥꯔꯕ? ꯑꯩꯕꯨ ꯅꯪꯅ ꯁꯥꯟꯅꯅꯤꯡꯕ ꯃꯇꯝꯗ ꯁꯥꯟꯅꯕ, ꯅꯪꯅ ꯍꯥꯏꯔꯤꯈꯩ ꯌꯥꯒꯗꯕ꯫ ꯑꯦ, ꯌꯥꯝ ꯊꯨꯅ ꯌꯨꯝ ꯑꯁꯤꯗ ꯆꯪꯉꯨ꯫ ꯅꯠꯇ꯭ꯔꯕꯗꯤ ꯑꯩ ꯍꯧꯖꯤꯛ ꯍꯧꯖꯤꯛ ꯑꯩ ꯄꯨꯂꯤꯁꯇ ꯐꯣꯟ ꯇꯧꯒꯅꯤ꯫ ꯑꯩ, ꯍꯩ, ꯇꯧ, ꯇꯧ, ꯇꯧ꯫ ꯄꯨꯂꯤꯁꯀꯤ ꯅꯝꯕꯔꯒ ꯄꯥꯏꯔꯗꯅ꯫ ꯐꯔꯦ, ꯐꯔꯦ, ꯐꯔꯦ꯫ ꯁꯤꯗꯒꯤꯗꯤ ꯁꯣꯁꯤꯌꯦꯜ ꯃꯦꯗꯤꯌꯥꯗ ꯌꯦꯡꯉꯨꯅꯦ꯫ ꯀꯣ, ꯁꯣꯁꯤꯌꯦꯜ ꯃꯦꯗꯤꯌꯥꯗ ꯅꯪꯒꯤ꯫ ꯆꯠꯂꯨꯈꯤꯒꯦ꯫ ꯔꯥꯖꯥ, ꯀꯩꯅꯣꯝꯇ ꯍꯥꯏꯒꯦꯕ꯫ ꯑꯦ, ꯈꯥꯝꯃꯤꯔꯣ? ꯑꯩꯁꯨ ꯈꯪꯉꯤꯗ꯫ ꯅꯪꯅ ꯑꯩꯕꯨ ꯅꯨꯡꯁꯤ ꯍꯥꯏꯕ ꯑꯩ ꯃꯨꯟꯅ ꯈꯪꯉꯤ꯫ ꯀꯔꯤꯅꯣ? ꯅꯪꯅ ꯑꯩꯕꯨ ꯈꯥꯝꯃꯤꯕꯒꯤ ꯃꯔꯝꯁꯨ ꯀꯩꯒꯤꯅꯣ? ꯑꯩ ꯅꯪꯅ ꯊꯥꯔꯛꯄ ꯚꯤꯗꯤꯑꯣ ꯐꯣꯇꯣꯁꯤꯡꯗꯣ ꯑꯩꯒꯤ ꯐꯣꯟꯗꯒꯤ ꯂꯣꯏꯅ ꯀꯛꯊꯠꯈ꯭ꯔꯦꯕ꯫ ꯑꯗꯣ ꯅꯪꯉꯣꯟꯗꯒꯤ ꯑꯩꯅ ꯃꯨꯠꯊꯠꯂꯣ ꯍꯥꯏꯕ ꯅꯠꯇꯦ꯫ ꯅꯪꯅ ꯁꯣꯁꯤꯌꯦꯜ ꯃꯦꯗꯤꯌꯥꯗ ꯊꯥꯒꯠꯇ꯭ꯔꯤꯉꯩꯗ ꯑꯩꯉꯣꯟꯗ ꯑꯝꯇ ꯊꯥꯔꯝꯃꯣꯕ꯫ ꯑꯩꯁꯨ ꯅꯨꯃꯤꯠꯇꯨ ꯅꯤꯡꯁꯤꯡꯂꯒ ꯐꯣꯇꯣꯗꯨ ꯌꯦꯡꯖꯒꯦꯕ꯫ ꯑꯦ, ꯅꯪꯒꯤꯁꯤ ꯅꯔꯧ ꯌꯥꯝꯅ ꯂꯩꯅ꯫ ꯐꯣꯇꯣ, ꯚꯤꯗꯤꯑꯣ ꯊꯥꯔꯛꯎ ꯀꯥꯏ꯫ ꯅꯪꯒꯤꯁꯤꯗꯤ ꯏꯔꯥꯡ ꯑꯃꯅꯤꯍꯦ꯫ ꯅꯠꯇ꯭ꯔꯒ ꯀꯔꯤꯒꯤꯅꯣ? ꯅꯪꯅ ꯐꯣꯇꯣꯒ ꯚꯤꯗꯤꯑꯣ ꯍꯪꯉꯤꯁꯤ ꯀꯩꯒꯤꯅꯣ? ꯑꯩ ꯁꯨꯝꯅ ꯌꯦꯡꯒꯦꯕ꯫ ꯅꯪꯅ ꯅꯍꯥꯟꯃꯨꯛ ꯊꯥꯔꯛꯄꯗꯣ ꯑꯩꯗꯤ ꯁꯥꯎꯃꯟꯗꯅ ꯀꯛꯊꯠꯈꯤꯕꯗ ꯑꯃꯠꯇ ꯂꯩꯇ꯭ꯔꯦꯕ꯫ ꯑꯝꯇ ꯄꯤꯔꯛꯑꯣꯕ꯫ ꯍꯩ, ꯅꯪ ꯇꯁꯦꯡꯅ ꯐꯣꯇꯣ ꯚꯤꯗꯤꯑꯣꯗꯨ ꯌꯦꯡꯅꯤꯡꯕ꯭ꯔꯅꯦ? ꯑꯁꯦꯡꯕꯅꯦ, ꯑꯩꯉꯣꯟꯗ ꯌꯥꯎꯗ꯭ꯔꯦꯕ꯫ ꯊꯥꯖꯗ꯭ꯔꯒ ꯑꯩꯒꯤ ꯐꯣꯟꯁꯦ ꯍꯥꯡꯉ ꯌꯦꯡꯉꯣ꯫ ꯁꯦ꯫ ꯑꯗꯨꯗꯤ ꯑꯩꯅ ꯍꯥꯏꯕ ꯅꯪ ꯌꯥꯒꯗ꯭ꯔꯣ? ꯉꯁꯤꯗꯤ ꯐꯔꯛ ꯇꯥꯔꯦꯕ꯫ ꯏꯃꯥꯒ ꯄꯥꯕꯨꯡꯒ ꯂꯥꯛꯑꯅꯦꯕ꯫ ꯑꯩ ꯅꯣꯡꯃ ꯁꯣꯏꯗꯅ ꯍꯥꯏꯔꯛꯀꯦ꯫ ꯅꯪ ꯐꯣꯇꯣꯒ ꯚꯤꯗꯤꯑꯣꯒꯗꯣ ꯑꯝꯇ ꯊꯥꯔꯛꯑꯣꯕ꯫ ꯅꯣ, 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 ꯅꯣ꯫ ꯑꯩꯅ ꯍꯥꯏꯕ ꯌꯥꯗ꯭ꯔꯒꯗꯤ ꯅꯪꯉꯣꯟꯗ ꯐꯣꯇꯣ ꯚꯤꯗꯤꯑꯣ ꯊꯥꯕꯒꯤ ꯀꯔꯤꯝꯇ ꯀꯥꯟꯅꯗꯦ꯫ ꯑꯩ ꯆꯠꯂꯨꯈꯤꯒꯦ꯫ ꯉꯁꯤꯗꯤ ꯑꯩ ꯍꯜꯂꯒꯦ꯫ ꯑꯗꯨꯕꯨ ꯃꯊꯪ ꯂꯥꯛꯄ ꯃꯇꯝꯗ ꯅꯪꯅ ꯁꯣꯏꯗꯅ ꯌꯥꯒꯗꯕꯅꯤ꯫ ꯑꯗꯨꯒ ꯃꯇꯝ ꯑꯗꯨꯗ ꯑꯩꯅ ꯅꯉꯣꯟꯗ ꯐꯣꯇꯣ ꯚꯤꯗꯤꯑꯣ ꯁꯣꯏꯗꯅ ꯊꯥꯔꯛꯀꯅꯤ꯫ ꯆꯠꯂꯨꯈꯤꯒꯦ꯫ ꯅꯨꯡꯁꯤꯕꯤ, ꯄꯥꯝꯃꯨꯕꯤ, ꯕꯥꯏ ꯕꯥꯏ꯫ ꯀꯌꯥꯗ ꯎꯁꯤꯠꯇ꯭ꯔꯤꯕ ꯅꯪꯅ ꯑꯩꯕꯨ ꯂꯩꯈꯥ ꯇꯥꯍꯟꯕ, ꯑꯗꯨꯒ ꯀꯌꯥꯗ ꯎꯁꯤꯠꯇ꯭ꯔꯤꯕ꯫ ꯑꯩ ꯀꯔꯤ ꯇꯧꯒꯅꯤ? ꯄꯨꯂꯤꯁꯇ ꯄꯥꯎ ꯇꯝꯒꯗ꯭ꯔꯥ? ꯑꯩ ꯀꯔꯤ ꯇꯧꯒꯅꯤ? ꯀꯔꯤꯒꯤꯗꯃꯛꯇꯅꯣ ꯃꯥꯅ ꯑꯩꯉꯣꯟꯗ ꯐꯣꯇꯣ ꯑꯃꯗꯤ ꯚꯤꯗꯤꯑꯣ ꯊꯥꯔꯛꯑꯣ ꯍꯥꯏꯁꯦ? ꯃꯁꯤꯅꯤꯅꯦ ꯑꯩꯅ ꯈꯟꯕꯗ ꯊꯣꯛꯇ꯭ꯔꯤꯁꯦ꯫ ꯑꯗꯨꯒ ꯑꯩꯅ ꯊꯥꯔꯨꯔꯒꯅ ꯑꯩꯉꯣꯟꯗ ꯀꯔꯤ ꯃꯥꯡꯕ? ꯃꯉꯣꯟꯗꯅ ꯀꯔꯤ ꯇꯣꯡꯖꯕ? ꯀꯔꯤ ꯃꯔꯝꯒꯤ ꯋꯥꯔꯤꯖꯥꯠꯅꯣ? ꯑꯦ, ꯁꯤꯅ ꯀꯅꯥ? ꯑꯦ, ꯍꯜꯂꯣ? ꯀꯩꯅꯣꯝꯇ ꯍꯪꯖꯒꯦꯕ꯫ ꯁꯤꯕꯨ ꯗꯥ ꯔꯥꯖꯥꯒꯤꯔꯣ? ꯑꯦ, ꯀꯅꯥꯅꯣ? ꯃꯥꯅꯤ, ꯈꯣꯟꯖꯦꯜꯗꯨꯗꯤ ꯌꯥꯝ ꯅꯨꯡꯁꯤꯅꯦꯍꯦ꯫ ꯀꯅꯥꯗꯩ ꯂꯧꯔꯤꯅꯣ ꯅꯝꯕꯔꯁꯤꯗꯤ? ꯏꯃꯥꯟꯅꯕꯤ ꯑꯃꯗꯒꯤ ꯂꯧꯕꯅꯦ꯫ ꯗꯥ ꯔꯥꯖꯥꯗ ꯀꯩꯅꯣꯝꯇ ꯁꯨꯝ ꯀꯝꯄ꯭ꯂꯦꯟ ꯑꯣꯏ ꯀꯔꯤ ꯑꯣꯏ ꯀꯩꯅꯣꯝꯇ ꯍꯥꯏꯖꯒꯦꯅ꯫ ꯑꯦ, ꯅꯪꯕꯨ ꯑꯩꯈꯣꯏ ꯀꯦꯟꯗ꯭ꯔꯒꯤ ꯃꯤꯔꯣ? ꯃꯥꯅꯦ, ꯀꯦꯟꯗ꯭ꯔꯒꯤ ꯃꯤꯅꯦ꯫ ꯑꯦ, ꯑꯗꯨꯗꯤ ꯀꯔꯤ ꯀꯔꯤ ꯂꯩꯔꯕ? ꯅꯪ ꯀꯔꯤ ꯍꯥꯏꯅꯤꯡꯕ? ꯗꯥ ꯔꯥꯖꯥ, ꯑꯩꯈꯣꯏ ꯏꯃꯨꯡꯗꯣ ꯈꯤꯇꯪ ꯁꯨꯝ ꯅꯥꯇꯩ ꯆꯥꯗꯕ꯫ ꯑꯗꯣ ꯚꯣꯠ ꯃꯌꯥꯒ ꯌꯧꯁꯤꯜꯂꯛꯄꯁꯤꯗ ꯃꯤꯉꯣꯟꯗ ꯍꯪꯕꯁꯨ ꯏꯀꯥꯏꯖꯩ꯫ ꯑꯩꯈꯣꯏꯒꯤ ꯑꯣꯏꯕ ꯃꯤꯁꯤꯗ ꯁꯨꯝ ꯃꯇꯦꯡ ꯈꯤꯇ ꯄꯥꯡꯕꯤꯌꯣ꯫ ꯂꯥꯏꯅꯥꯁꯤꯒ ꯏꯃꯨꯡꯗꯁꯨ ꯈꯔ ꯑꯗꯨꯝ ꯋꯥꯔꯕ꯫ ꯑꯗꯨ ꯃꯇꯦꯡ ꯑꯝꯇ ꯄꯥꯡꯕꯤꯌꯨ ꯍꯥꯏꯒꯦ ꯇꯧꯕꯅꯤ꯫ ꯌꯥꯔꯣꯏꯗ꯭ꯔꯥ, ꯗꯥ ꯔꯥꯖꯥ? ꯑꯦ, ꯀꯔꯤꯒꯤ ꯌꯥꯔꯣꯏ? ꯅꯣꯏ ꯑꯗꯨꯒꯨꯝꯕꯗꯨꯅꯤꯅꯦ ꯑꯩꯈꯣꯏꯅ ꯉꯥꯏꯔꯤꯁꯦ꯫ ꯃꯤꯒꯤ ꯃꯇꯦꯡ ꯄꯥꯡꯉꯒꯦꯅ ꯑꯩꯈꯣꯏꯗꯤ ꯚꯣꯠ ꯃꯌꯥꯁꯤꯗ ꯂꯩꯔꯝꯅꯤꯅꯦ꯫ ꯑꯗꯣ ꯍꯥꯟꯅꯗꯒꯤ ꯑꯩꯈꯣꯏ ꯃꯤ ꯑꯣꯏꯕ꯭ꯔꯣ, ꯑꯗꯨꯒ ꯑꯁꯣꯝꯒꯤ ꯑꯣꯏꯕ꯭ꯔꯣ? ꯊꯃꯣꯏ ꯁꯦꯡꯅ ꯍꯥꯏꯌꯨꯀꯣ꯫ ꯗꯥ ꯔꯥꯖꯥ, ꯍꯥꯟꯅꯗꯒꯤ ꯑꯗꯨꯝ ꯑꯣꯏꯕꯅꯤ꯫ ꯑꯩꯈꯣꯏ ꯂꯩꯇ ꯂꯥꯏꯔ ꯁꯨꯝ ꯍꯣꯠꯅꯖꯕꯅꯤꯅ ꯑꯩꯈꯣꯏꯕꯨꯗꯤ ꯃꯁꯛ ꯈꯪꯕꯤꯔꯝꯃꯔꯣꯏ꯫ ꯑꯗꯣ ꯑꯩꯅꯗꯤ ꯗꯥ ꯔꯥꯖꯥꯁꯦ ꯌꯥꯝ ꯃꯨꯟꯅ ꯈꯪꯉꯤ꯫ ꯑꯦ, ꯅꯪꯅ ꯌꯥꯝ ꯃꯨꯟꯅ ꯈꯪꯉꯦꯕ? ꯅꯪꯕꯨ ꯆꯍꯤ ꯀꯌꯥ ꯁꯨꯔꯒꯦꯅꯦ? ꯆꯍꯤ ꯌꯥꯝꯗ꯭ꯔꯤꯌꯦ, ꯗꯥ ꯔꯥꯖꯥ꯫ ꯍꯟꯗꯛ 20 ꯆꯪꯉꯛꯏꯅꯦ꯫ ꯑꯦ, ꯍꯣꯏꯅꯦ, ꯅꯪ ꯈꯣꯟꯖꯦꯜꯗꯨ ꯇꯥꯕꯗꯗꯤ ꯌꯥꯝꯅ ꯅꯨꯡꯁꯤꯅꯦ꯫ ꯑꯗꯣ ꯀꯔꯤꯅꯣ ꯑꯩꯈꯣꯏꯅ ꯃꯇꯦꯡ ꯄꯥꯡꯉꯣ ꯍꯥꯏꯁꯤꯕꯣ? ꯄꯩꯁꯥ ꯈꯔ ꯄꯤꯔ ꯌꯥꯔꯕ꯭ꯔꯣ? ꯗꯥ ꯔꯥꯖꯥ, ꯆꯥꯅꯕ ꯑꯗꯨꯝ ꯈꯔ ꯄꯤꯔꯗꯤ ꯌꯥꯔꯦꯗ꯫ ꯄꯩꯁꯥ ꯑꯣꯏꯒꯦꯔꯥ, ꯆꯦꯡ ꯆꯥꯛ ꯑꯣꯏꯒꯦꯔꯥ, ꯈꯤꯇꯪ ꯈꯨꯗꯣꯡ ꯆꯥꯗ꯭ꯔꯦꯅ ꯁꯨꯝ ꯍꯪꯖꯔꯕꯅꯤꯀꯣ꯫ ꯌꯥꯝꯅ ꯂꯥꯟꯅꯗꯤ ꯂꯧꯕꯤꯒꯅꯨꯀꯣ꯫ ꯑꯦ, ꯀꯔꯤ ꯂꯥꯟꯅ ꯂꯧꯕꯅꯣꯅꯦꯍꯦ? ꯅꯣꯏꯒꯤ ꯃꯇꯦꯡ ꯄꯥꯡꯒꯦꯗꯅ ꯑꯩꯈꯣꯏ ꯆꯣꯡꯊꯣꯔꯛꯏꯕꯅꯤꯅꯦ꯫ ꯍꯟꯗꯛꯇꯤ ꯑꯩꯈꯣꯏꯅ ꯚꯣꯠꯁꯦ ꯀꯥꯗ ꯌꯥꯗꯕꯅꯤ꯫ ꯑꯗꯣ ꯅꯪꯒꯤ ꯑꯦꯗ꯭ꯔꯦꯁ ꯀꯩꯀꯩꯗꯨꯗꯤ ꯑꯩꯉꯣꯟꯗ ꯍꯥꯏꯌꯨꯗꯅ꯫ ꯗꯥ ꯔꯥꯖꯥ, ꯑꯩ ꯃꯦꯁꯦꯖ ꯑꯗꯨꯝ ꯊꯥꯖꯔꯛꯑꯒꯦ꯫ ꯑꯗꯨꯗꯤ ꯁꯤ ꯅꯪꯒꯤ ꯅꯝꯕꯔ ꯀꯣ? ꯑꯗꯨꯗꯤ ꯁꯤ ꯁꯦꯚ ꯇꯧꯕ ꯌꯥꯔꯦ꯫ ꯑꯗꯣ, ꯅꯪꯒꯤ ꯃꯤꯡꯗꯨ ꯀꯔꯤ ꯍꯥꯏꯕ? ꯑꯝꯇ ꯍꯥꯏꯔꯛꯎꯁꯦ꯫ ꯅꯪꯒꯤ ꯃꯤꯡꯗꯨꯗ ꯁꯦꯚ ꯇꯧꯍꯧꯔꯒꯦ꯫ ꯃꯤꯡꯕꯨꯗꯤ ꯗꯥ ꯔꯥꯖꯥ ꯐꯖꯗꯦ ꯃꯤꯡꯁꯦ꯫ ꯀꯩꯗꯧꯔꯒꯦ? ꯈꯣꯟꯖꯦꯜ ꯐꯖꯔꯤꯗꯨ ꯅꯁꯛ ꯐꯖꯔꯝꯃꯗꯧꯅꯤꯁꯦ꯫ ꯑꯩ ꯈꯪꯉꯕꯅꯤ꯫ ꯁꯦ, ꯑꯝꯇ ꯍꯥꯏꯔꯛꯎꯁꯦ꯫ ꯅꯪꯒꯤ ꯅꯃꯤꯡꯗꯣ ꯑꯝꯇ ꯍꯥꯏꯔꯛꯎꯁꯦ꯫ ꯁꯞꯅꯥ ꯀꯧꯏ꯫ ꯑꯣ, ꯑꯁ, ꯁꯞꯅꯥ, ꯃꯪꯂꯥꯟ꯫ ꯍꯩꯁ, ꯑꯗꯨ ꯑꯣꯏꯔꯁꯨ ꯌꯥꯏ꯫ ꯌꯥꯝ ꯐꯖꯩ꯫ ꯁꯦꯚ ꯇꯧꯔꯒꯦꯀꯣ꯫ ꯑꯗꯨꯒ ꯁꯞꯅꯥ, ꯅꯪꯒꯤꯁꯤ ꯋꯥꯠꯁꯑꯦꯞꯀ ꯄꯥꯏꯕ꯭ꯔꯣ? ꯋꯥꯠꯁꯑꯦꯞꯄꯨꯗꯤ ꯑꯗꯨꯝ ꯍꯥꯡꯉꯤ꯫ ꯑꯗꯣ ꯑꯩ ꯀꯥ ꯍꯦꯟꯅ ꯁꯤꯖꯤꯟꯅꯗꯦꯗ꯫ ꯍꯧꯖꯤꯛꯀꯥꯟꯒꯤ ꯅꯨꯡꯁꯤ ꯅꯨꯡꯉꯣꯟꯁꯦ ꯑꯩꯗꯤ ꯆꯍꯤ ꯅꯧꯖꯔꯤꯕꯅꯤꯅ ꯀꯌꯥ ꯍꯦꯟꯅ ꯌꯥꯎꯖꯗꯕ꯫ ꯌꯥꯎꯔꯨꯅꯨ, ꯌꯥꯎꯔꯨꯅꯨ꯫ ꯍꯧꯖꯤꯛꯀꯥꯟꯁꯤ ꯌꯥꯝꯅ ꯐꯠꯇ꯭ꯔꯕꯅꯤ꯫ ꯃꯔꯨ ꯑꯣꯏꯅꯅꯦ, ꯏꯟꯈꯠꯂꯛꯂꯤꯕ ꯅꯈꯣꯏꯁꯤ ꯌꯥꯝ ꯆꯦꯛꯁꯤꯟꯒꯗꯕꯅꯤ꯫ ꯃꯤꯅ ꯍꯥꯏꯔꯤꯉꯩꯅꯦ ꯅꯈꯣꯏ ꯌꯥꯝ ꯊꯥꯖꯒꯜꯂꯦꯕ꯫ ꯑꯩ, ꯃꯇꯝ ꯐꯠꯇꯦꯀꯣ꯫ ꯁꯦ, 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 ꯑꯩ ꯋꯥꯏꯒꯦ꯫ ꯅꯪꯒꯤ ꯄꯩꯁꯥꯗꯨꯁꯨ ꯄꯤꯕ ꯂꯥꯛꯑꯒꯦ꯫ ꯅꯪ ꯑꯦꯗ꯭ꯔꯦꯁꯇꯣ ꯑꯗꯨꯝ ꯊꯥꯔꯛꯑꯣ꯫ ꯑꯗꯨꯒ ꯋꯥꯠꯁꯑꯦꯞꯇ ꯀꯔꯤ ꯀꯔꯤꯅꯣ ꯑꯩꯈꯣꯏꯁꯨ ꯑꯋꯥꯠ ꯑꯄꯥꯗꯣ ꯑꯗꯨꯝ ꯍꯪꯅꯁꯤꯅꯦ꯫ ꯑꯩ, ꯅꯨꯄꯥ ꯑꯇꯩꯒꯅꯦ ꯋꯥꯔꯤꯒ ꯁꯥꯟꯅꯔꯨꯅꯨ꯫ ꯃꯤꯒ ꯈꯪꯅꯔꯨꯅꯨꯀꯣ꯫ ꯍꯣꯏ, ꯗꯥ ꯔꯥꯖꯥ꯫ ꯑꯩꯗꯤ ꯈꯪꯅꯕꯁꯨ ꯇꯜꯂꯤꯗ꯫ ꯑꯉꯥꯡꯁꯨ ꯌꯥꯝꯅ ꯑꯣꯏꯔꯤꯕꯅꯤꯅ꯫ ꯑꯗꯨ ꯌꯥꯝ ꯐꯔꯕꯅꯤꯀꯣ꯫ ꯅꯨꯄꯥ ꯑꯃꯠꯇ ꯈꯪꯅꯒꯅꯨ꯫ ꯁꯤ, ꯑꯩꯈꯣꯏ ꯂꯩꯔꯤ ꯀꯩꯅꯣ꯫ ꯑꯩꯁꯨ ꯄꯥꯈꯪꯅꯤ꯫ ꯑꯩꯈꯣꯏꯒ ꯁꯨꯝ ꯂꯣꯏꯅ ꯇꯤꯟꯅꯕ ꯍꯥꯏꯗꯨꯗꯤ ꯅꯣꯏꯗ ꯀꯔꯤꯝ ꯁꯣꯛꯇꯧ ꯂꯩꯇꯦꯕ꯫ ꯅꯣꯏ ꯍꯌꯦꯡ ꯃꯇꯝ ꯆꯥꯔꯀꯥꯟꯗ ꯅꯈꯣꯏꯒꯤ ꯅꯨꯡꯁꯤꯅꯖꯕ ꯑꯗꯨꯝ ꯈꯪꯅꯖꯧ꯫ ꯍꯧꯖꯤꯛꯇꯤ ꯁꯨꯝ ꯑꯩꯈꯣꯏꯒ ꯁꯨꯝ ꯈꯔ ꯈꯔ ꯈꯪꯅꯕ, ꯄꯥꯎ ꯐꯥꯎꯅꯕꯗꯤ ꯌꯥꯏꯗꯅ, ꯍꯥ? ꯍꯣꯏ, ꯗꯥ ꯔꯥꯖꯥ꯫ ꯌꯥꯝ ꯅꯨꯡꯉꯥꯏꯔꯦ ꯑꯗꯨꯗꯤ꯫ ꯑꯩ ꯃꯦꯁꯦꯖ ꯊꯥꯔꯛꯑꯒꯦ꯫ ꯑꯩ ꯊꯝꯃꯒꯦꯀꯣ ꯑꯗꯨꯗꯤ꯫ ꯁꯞꯅꯥ, ꯑꯩ ꯂꯥꯛꯑꯦꯅ ꯈꯜꯂꯣ꯫ ꯑꯩ ꯐꯠ ꯌꯧꯔꯛꯑꯦꯅ ꯑꯗꯨꯝ ꯅꯪ ꯈꯜꯂꯣꯀꯣ꯫ ꯅꯪꯒꯤ ꯑꯦꯗ꯭ꯔꯦꯁꯇꯣ ꯃꯗꯨꯗ ꯊꯥꯕ ꯀꯥꯎꯅꯨ꯫ ꯐꯔꯦ ꯑꯗꯨꯗꯤ, ꯗꯥ ꯔꯥꯖꯥ꯫ ꯑꯩ ꯗꯥ ꯔꯥꯖꯥ ꯂꯥꯛꯑꯦꯅ ꯂꯧꯖꯔꯒꯦꯀꯣ꯫ ꯍꯣꯏꯅꯦ, ꯍꯣꯏꯅꯦ꯫ ꯌꯧꯔꯛꯑꯕꯅꯤꯅꯦ, ꯅꯣꯏ ꯊꯣꯡꯒꯥꯟ ꯌꯧꯔꯛꯑꯕꯅꯤꯅꯦ꯫ ꯁꯠ, ꯁꯠ, ꯁꯠ ꯑꯝꯇ ꯑꯦꯗ꯭ꯔꯦꯁ ꯀꯥꯏꯗꯣ ꯁꯠ, ꯁꯠ ꯊꯥꯖꯤꯜꯂꯛꯁꯦ꯫ ꯅꯪꯒꯤ DPꯗꯅꯦ ꯐꯖꯕ ꯐꯣꯇꯣ ꯑꯝꯇ ꯍꯥꯞꯄꯨꯁꯦ꯫ ꯐꯖꯅ ꯑꯩ ꯅꯪꯒꯤ ꯅꯁꯛꯇꯣ ꯑꯩ ꯍꯣꯔꯦꯟ ꯊꯦꯡꯅꯕꯗ ꯈꯪꯅꯕ ꯐꯣꯇꯣ ꯑꯃ ꯊꯥꯖꯤꯜꯂꯣꯕ꯫ ꯍꯣꯏ, ꯍꯣꯏ, ꯊꯥꯖꯔꯛꯑꯒꯦ꯫ ꯊꯝꯃꯒꯦꯀꯣ ꯑꯗꯨꯗꯤ꯫ ꯑꯁ, ꯐꯔꯦ, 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 ꯐꯔꯦ꯫ ꯑꯁ, ꯋꯥꯎ, ꯈꯣꯟꯖꯦꯜꯁꯤꯗꯤ ꯄꯨꯔꯥ ꯉꯥꯎꯏꯍꯦ꯫ ꯁꯤꯗꯤ, ꯑꯁ, ꯑꯩꯒꯤ ꯃꯤꯠꯁꯤꯗ ꯎꯔꯤꯁꯤꯗꯤ ꯄꯨꯔꯥ ꯁꯤꯗꯤ ꯕꯤꯖꯨꯅꯤꯅꯦ꯫ ꯑꯁ, ꯑꯗꯨꯒ ꯈꯣꯟꯖꯦꯜ ꯐꯖꯔꯒ ꯍꯣꯔꯦꯟ ꯑꯃꯨꯛ ꯃꯃꯥꯏꯗꯨ ꯌꯥꯡꯀꯣꯛꯃꯨꯛ ꯄꯥꯛꯑꯒ ꯃꯁꯥꯗꯨꯅ, ꯑꯁ, ꯄꯣꯝ ꯆꯟꯕ ꯕꯣꯔꯥꯗꯧ ꯇꯧ ꯂꯩꯔꯝꯃꯗꯤ꯫ ꯑꯦꯔꯥ, ꯑꯗꯨ ꯑꯣꯏꯔꯝꯃꯣꯏꯗ꯫ ꯃꯥꯒꯤ ꯈꯣꯟꯖꯦꯜꯁꯤꯅꯕꯨ ꯃꯁꯛ ꯊꯤꯔꯝꯕ ꯍꯧꯅꯗꯦꯗ꯫ ꯁꯩꯇ ꯑꯣꯏꯕ ꯏꯁꯣꯔꯁꯤꯁꯨꯕ, next by next, next by next, ꯃꯊꯪ ꯃꯊꯪ ꯄꯤꯊꯔꯛꯄꯤꯅꯤ ꯇꯧꯔꯤꯁꯦ꯫ ꯅꯩꯈꯥꯏꯒꯦ ꯁꯩꯇ ꯑꯣꯏ, ꯑꯁ, ꯑꯁ꯫ ꯆꯠꯂꯨꯈꯤꯒꯦ, ꯆꯠꯂꯨꯈꯤꯒꯦ, ꯌꯥ, ꯌꯥ, ꯌꯥ꯫ ꯑꯁ, ꯁꯤꯒꯤ ꯅꯨꯄꯤꯁꯦ ꯑꯃꯨꯛ ꯀꯔꯤ ꯇꯧꯔꯖꯥꯠꯅꯣ ꯃꯥ ꯑꯃꯨꯛ ꯂꯥꯛꯏꯁꯤꯅ? ꯃꯥꯒꯤ ꯀꯦꯁꯁꯤꯁꯨ ꯅꯨꯡꯁꯨ ꯅꯨꯡꯉꯥꯏꯇꯦ꯫ ꯀꯔꯤꯅꯣ, ꯇꯨꯃꯤꯟꯅ ꯂꯩꯕꯁꯨ ꯌꯥꯗꯕꯅꯤꯅꯦ꯫ ꯐꯣꯇꯣ ꯚꯤꯗꯤꯑꯣꯗꯣ ꯑꯃꯨꯛ ꯊꯥꯔꯛꯑꯗꯤ ꯑꯃꯨꯛ ꯐꯤꯂꯝ ꯔꯤꯂꯤꯁ ꯇꯧꯕꯗꯧꯅ ꯑꯃꯨꯛ ꯐꯥꯎꯒꯗꯧꯔꯤꯅꯤ꯫ ꯐꯤꯂꯝ ꯑꯃꯨꯛꯈꯛ ꯀꯨꯝꯕꯗ ꯐꯥꯎꯕ ꯍꯥꯏꯕꯗꯨꯅ ꯁꯤꯒꯨꯝꯕꯁꯤꯅꯤꯅꯦꯀꯣ꯫ ꯑꯁ, ꯑꯩꯈꯣꯏꯒꯤ ꯁꯥꯔ ꯎꯅꯕꯤꯒꯗꯕ꯭ꯔꯥ? ꯑꯧ, ꯃꯥꯅꯤ꯫ ꯂꯥꯛꯀꯦ, ꯂꯥꯛꯀꯦ, ꯁꯣꯝꯗ ꯂꯥꯛꯀꯦ꯫ ꯁꯥꯔ, ꯉꯔꯥꯡꯒꯤ ꯅꯨꯄꯤꯗꯣ ꯂꯥꯛꯑꯦ, ꯁꯥꯔ꯫ ꯑꯧ, ꯆꯪꯍꯜꯂꯣ, ꯆꯪꯍꯜꯂꯣ꯫ ꯑꯧ, ꯁꯥꯟꯇꯤ, ꯀꯔꯤ ꯂꯩꯔꯦ? ꯁꯥꯔ, ꯉꯔꯥꯡ ꯅꯨꯡꯗꯥꯡ ꯑꯩꯈꯣꯏꯒꯤ ꯌꯨꯝꯗ ꯍꯦꯛꯇ ꯆꯪꯉꯛꯄꯩ ꯋꯥꯅꯤ꯫ ꯀꯔꯤꯅꯣ? ꯀꯅꯥꯅꯣ ꯍꯦꯛꯇ ꯆꯪꯉꯦ ꯍꯥꯏꯁꯦ? ꯔꯥꯖꯥꯔꯣ? ꯃꯥꯅꯤ, ꯁꯥꯔ꯫ ꯀꯔꯤ ꯍꯥꯏꯕ? ꯁꯥꯔ, ꯃꯥꯒ ꯑꯩꯒ ꯃꯔꯤ ꯂꯩꯅꯈ꯭ꯔꯕꯅꯤꯅ ꯃꯥꯅ ꯂꯥꯛꯄꯗꯨꯗ ꯃꯥꯒꯤ ꯃꯅꯤꯡ ꯊꯨꯡꯍꯜꯂꯨꯁꯤꯅꯤ꯫ ꯑꯦ, ꯃꯇꯝꯗꯨꯗ ꯅꯣꯏ ꯏꯃꯨꯡ ꯃꯅꯨꯡꯗ ꯅꯣꯏ ꯏꯃꯥ ꯄꯥꯕꯨꯡ ꯂꯩꯇ꯭ꯔꯣ? ꯁꯥꯔ, ꯃꯔꯤ ꯃꯇꯥꯒꯤ ꯍꯩꯖꯤꯡ ꯈꯔꯥꯏ ꯑꯃꯒꯤ ꯆꯠꯈꯤꯕ꯫ ꯀꯩꯅꯣꯅꯦ ꯍꯥꯏꯁꯤꯕꯣ? ꯍꯧꯖꯤꯛꯄꯨ ꯍꯩꯖꯤꯡꯄꯣꯠ ꯄꯨꯕ ꯌꯥꯕ꯭ꯔꯣ? ꯁꯥꯒꯩꯒꯤꯅꯤ꯫ ꯏꯃꯨꯡ ꯃꯅꯨꯡꯒꯤ ꯇꯉꯥꯏ ꯐꯗꯅ ꯃꯤ ꯑꯃꯅꯤꯈꯛ ꯇꯧꯕꯅꯦ, ꯑꯗꯨꯒꯤ ꯆꯠꯈꯤꯕ꯫ ꯑꯣ, ꯑꯗꯨꯗꯤ ꯃꯥꯗꯤ ꯅꯪꯒꯤ ꯏꯃꯨꯡꯁꯦ ꯐꯖꯅ ꯁꯦꯟꯅꯔ ꯂꯩꯖꯥꯠꯅꯤꯅꯦ꯫ ꯅꯪꯒꯤ ꯌꯨꯝꯗ ꯅꯪ ꯅꯊꯟꯗ ꯂꯩꯌꯦꯁꯦ ꯃꯥꯅ ꯈꯪꯕꯩ ꯅꯠꯇ꯭ꯔꯣ? ꯃꯥꯅꯤ ꯁꯥꯔ, ꯑꯩꯗꯤ ꯄꯨꯡꯉꯛ ꯉꯛꯏ꯫ ꯑꯩꯅ ꯇꯧꯕ ꯐꯣꯟ ꯃꯍꯥꯛ ꯅꯤꯡꯊꯤ ꯅꯨꯡꯉꯥꯏꯅ ꯄꯥꯏꯗ꯭ꯔꯕꯅꯤ꯫ ꯑꯗꯨꯕꯨ ꯑꯩꯈꯣꯏꯒꯤ ꯏꯃꯨꯡ ꯑꯗꯨꯗ ꯃꯤ ꯂꯩꯇꯕ ꯇꯥꯟꯖꯥꯗꯨꯗ ꯃꯍꯥꯛꯅ ꯆꯪꯉꯛꯈꯤꯕꯗꯣ ꯑꯩꯁꯨ ꯄꯨꯡꯉꯛ ꯉꯛꯈꯤ꯫ ꯃꯈꯥꯗꯤ ꯀꯩꯗꯧꯔꯕ? ꯁꯥꯔ, ꯑꯩꯅ ꯃꯍꯥꯛ ꯆꯠꯂꯨ ꯌꯥꯗ꯭ꯔꯕꯗꯤ ꯂꯩꯀꯥꯏ ꯇꯥꯟꯅꯕ ꯂꯥꯎꯒꯅꯤ, ꯅꯠꯇ꯭ꯔꯒ ꯄꯨꯂꯤꯁ ꯀꯧꯒꯅꯤ ꯍꯥꯏꯗꯨꯅ ꯑꯩꯅ ꯐꯣꯟ ꯄꯨꯊꯣꯛꯇꯨꯅ ꯅꯝꯃꯤ꯫ ꯃꯇꯝ ꯑꯗꯨꯗ ꯃꯍꯥꯛꯅ ꯊꯣꯛꯈꯤꯕ ꯊꯧꯗꯣꯛ ꯑꯁꯤꯒꯤ ꯄꯨꯂꯤꯁꯇ ꯀꯝꯄ꯭ꯂꯦꯟ ꯇꯧꯕ꯭ꯔꯥ? ꯑꯗꯨ ꯑꯣꯏꯔꯕꯗꯤ ꯄꯨꯂꯤꯁꯇ ꯇꯥꯛꯂꯕꯁꯨ ꯃꯗꯨꯗ ꯎꯒꯗꯧꯔꯤꯕ ꯃꯤ ꯃꯁꯛ ꯑꯗꯨ ꯃꯍꯥꯛꯇꯤ ꯌꯥꯎꯗꯦ꯫ ꯂꯩꯈꯥ ꯇꯥꯒꯗꯧꯔꯤꯕꯁꯤ ꯑꯩꯅꯤ꯫ ꯑꯗꯨꯅ ꯃꯥꯅ ꯍꯥꯏꯕ ꯌꯥꯗ꯭ꯔꯕꯅꯤꯅ ꯚꯤꯗꯤꯑꯣꯗꯣ ꯁꯣꯏꯗꯅꯃꯛꯀꯤ ꯁꯣꯁꯤꯌꯦꯜ ꯃꯦꯗꯤꯌꯥꯗ ꯊꯥꯒꯠꯀꯅꯤ ꯍꯥꯏ꯫ ꯁꯥꯟꯇꯤ, ꯃꯗꯨꯒꯤꯗꯃꯛꯇ ꯀꯔꯤꯝꯇ ꯀꯤꯒꯅꯨ꯫ ꯁꯣꯁꯤꯌꯦꯜ ꯃꯦꯗꯤꯌꯥꯗ ꯊꯥꯒꯠꯂꯕꯁꯨ ꯅꯪ ꯅꯤꯡꯍꯟꯅꯒꯅꯨ꯫ ꯊꯥꯒꯠꯂꯤꯕꯁꯤꯡ ꯑꯗꯣ ꯑꯩꯈꯣꯏꯅ ꯂꯣꯏꯅ ꯐꯥꯒꯠꯀꯅꯤ꯫ ꯑꯗꯨꯒ ꯁꯣꯁꯤꯌꯦꯜ ꯃꯦꯗꯤꯌꯥꯗ ꯊꯥꯒꯠꯂꯤ ꯊꯥꯒꯠꯇꯦ ꯍꯥꯏꯁꯤ ꯑꯩꯈꯣꯏꯅꯁꯨ ꯃꯨꯟꯅ ꯌꯦꯡꯁꯤꯟꯕ ꯇꯥꯕꯅꯤ꯫ ꯑꯩ ꯋꯥ ꯍꯥꯏꯒꯦ, ꯀꯔꯤꯃꯠꯇ ꯀꯤꯔꯨꯅꯨ꯫ ꯑꯩꯈꯣꯏꯅ ꯄ꯭ꯂꯥꯟ ꯑꯃ ꯇꯧꯔꯤ꯫ ꯄ꯭ꯂꯥꯟ ꯑꯁꯤꯗ ꯃꯍꯥꯛ ꯍꯧꯖꯤꯛ ꯊꯨꯕ ꯍꯧꯔꯕꯅꯤ꯫ ꯑꯗꯨꯒ ꯑꯩꯈꯣꯏꯅ ꯇꯧꯔꯤꯕ ꯄ꯭ꯂꯥꯟ ꯑꯁꯤꯒꯤ ꯃꯇꯥꯡꯗ ꯅꯪꯅ ꯃꯤ ꯑꯇꯣꯞꯄ ꯑꯃꯗ ꯋꯥꯔꯤ ꯁꯥꯕ ꯌꯥꯔꯣꯏ꯫ ꯀꯔꯤꯒꯨꯝꯕ ꯃꯉꯣꯟꯗ ꯐꯣꯟ ꯇꯧꯕ ꯅꯠꯇ꯭ꯔꯒ ꯃꯥꯅ ꯐꯣꯟ ꯇꯧꯔꯛꯄ ꯇꯥꯔꯒꯁꯨ, ꯋꯥꯐꯝ ꯑꯁꯤꯗꯤ ꯅꯪꯅ ꯇꯨꯃꯤꯟꯅ ꯂꯩꯒꯗꯕꯅꯤ꯫ ꯃꯔꯝꯗꯤ ꯑꯩꯈꯣꯏꯅ ꯍꯣꯠꯅꯔꯤꯕꯁꯦ ꯃꯥꯒꯤ ꯃꯔꯥꯜ ꯑꯗꯨ ꯄꯨꯊꯣꯛꯄ ꯌꯥꯅꯕ ꯍꯣꯠꯅꯔꯤꯕꯅꯤ꯫ ꯀꯔꯤꯃꯠꯇ ꯅꯤꯡꯍꯟꯅꯒꯅꯨ꯫ ꯊꯣꯛꯈ꯭ꯔꯕꯗꯤ ꯊꯣꯛꯈ꯭ꯔꯦ꯫ ꯄꯨꯟꯁꯤꯁꯦ ꯌꯥꯝꯅ ꯁꯥꯡꯏ, ꯑꯃꯔꯣꯝꯗ ꯌꯥꯝꯅ ꯇꯦꯜꯂꯤ꯫ ꯄꯨꯟꯁꯤꯕꯨ ꯃꯃꯜ ꯂꯩꯅ ꯂꯧꯒꯗꯕꯅꯤ꯫ ꯃꯗꯨꯒꯤꯗꯃꯛꯇ ꯅꯪꯅ ꯀꯤꯔꯕꯗꯤꯅꯦ, ꯃꯥꯅ ꯈꯨꯗꯣꯡꯆꯥꯕ ꯂꯧꯕꯅ ꯍꯦꯟꯖꯜꯂꯛꯀꯅꯤ꯫ ꯅꯪ ꯍꯧꯖꯤꯛꯀꯤꯗꯤ ꯆꯠꯂꯣ꯫ ꯑꯗꯨꯒ ꯃꯇꯨꯡꯗ ꯃꯥ ꯂꯥꯛꯂꯕꯁꯨ ꯑꯩꯈꯣꯏꯗ ꯄꯥꯎ ꯍꯦꯛꯇ ꯄꯤꯅꯕ ꯍꯣꯠꯅꯧ꯫ ꯃꯦꯁꯦꯖ ꯊꯥꯔꯛꯄꯅꯤ ꯈꯪꯗꯦ, ꯃꯤꯁ ꯀꯣꯜ ꯄꯤꯔꯛꯄꯅꯤ ꯈꯪꯗꯦ, ꯅꯪꯅ ꯑꯩꯈꯣꯏꯗ ꯃꯗꯨ ꯈꯪꯍꯜꯂꯛꯀꯗꯕꯅꯤ꯫ ꯃꯥꯅ ꯍꯦꯟꯖꯤꯟꯕ ꯌꯥꯕ ꯅꯠꯇꯦ꯫ ꯀꯔꯤꯝꯇ ꯁꯣꯟꯊꯒꯅꯨ꯫ ꯑꯩꯈꯣꯏ ꯂꯩꯔꯤ꯫ ꯐꯅꯤ ꯁꯥꯔ, ꯑꯗꯨꯗꯤ ꯑꯩ ꯑꯃꯨꯛ ꯆꯠꯆꯔꯨꯈꯤꯒꯦ꯫ ꯆꯠꯂꯣ, ꯆꯠꯂꯣ꯫ ꯁꯥꯟꯇꯤ, ꯅꯪꯒꯤ ꯊꯧꯗꯣꯛ ꯑꯁꯦ ꯃꯪꯗ ꯊꯣꯛꯈꯤꯕ ꯊꯧꯗꯣꯛ ꯑꯃꯒꯨꯝ ꯇꯨꯃꯤꯟꯅ ꯑꯗꯨꯝ ꯂꯣꯏꯅꯕ ꯍꯣꯠꯅꯒꯅꯤꯗ꯫ ꯀꯔꯤꯝꯇ ꯈꯜꯂꯨꯒꯅꯨ꯫ ꯐꯅꯤ ꯁꯥꯔ꯫ ꯑꯁ, ꯑꯁꯤꯁꯨ ꯅꯨꯡꯉꯥꯏꯇꯦꯅꯦ ꯇꯧꯔꯤꯁꯦ꯫ ꯃꯥꯁꯨ ꯃꯊꯥ ꯁꯥꯔꯝꯒꯅꯤꯅꯦ꯫ ꯑꯍꯤꯡꯒꯥꯏꯁꯨ ꯇꯨꯝꯕ ꯌꯥꯔꯝꯃꯣꯏꯕ꯫ ꯀꯔꯤ ꯅꯨꯡꯒꯤ ꯅꯨꯡꯁꯤꯅꯔꯨꯕꯅꯣ ꯍꯥꯏꯗꯨ ꯌꯧꯔꯝꯒꯅꯤꯀꯣ꯫ ꯁꯤꯒꯤ ꯈꯜꯂꯨꯔꯗꯤ, ꯑꯁ, ꯅꯨꯄꯤꯁꯤꯡꯁꯦ ꯊꯃꯣꯏꯗꯤ ꯋꯥꯗꯤ ꯋꯥꯖꯕꯖꯥꯠꯅꯤꯀꯣ꯫ ꯃꯈꯣꯏꯒ ꯀꯣꯏꯅꯔꯤꯕ ꯅꯨꯄꯥꯁꯤꯡ ꯑꯗꯨꯅ ꯀꯔꯝꯕ ꯃꯇꯝꯗ ꯍꯨꯟꯗꯣꯛꯀꯅꯤ ꯒꯥꯏꯁꯦ ꯃꯈꯣꯏ ꯈꯟꯕ ꯌꯥꯎꯕ ꯖꯥꯠꯂꯥ? ꯈꯜꯂꯝꯕꯁꯨ ꯌꯥꯏꯀꯣ꯫ ꯑꯩꯒ ꯀꯣꯏꯅꯔꯤꯕ ꯅꯨꯄꯥ ꯑꯁꯤꯕꯨ ꯃꯥꯅ ꯑꯩꯕꯨ ꯍꯨꯟꯗꯣꯛꯑꯝꯃ ꯆꯠꯈꯤꯗ꯭ꯔꯥ? ꯑꯩꯈꯣꯏ ꯅꯨꯄꯥꯁꯨ ꯈꯟꯕ ꯌꯥꯎꯏꯀꯣ꯫ ꯑꯩꯅ ꯀꯣꯏꯔꯤꯕ ꯅꯨꯄꯤꯁꯦ ꯑꯇꯣꯞꯄꯗ ꯂꯨꯍꯣꯡꯈ꯭ꯔꯗꯤ ꯀꯔꯤ ꯇꯧꯅꯤ ꯀꯥꯏꯅ ꯈꯟꯕꯁꯨ ꯌꯥꯎꯋꯦꯕ꯫ ꯑꯁ, ꯖꯨꯟꯔꯩꯅꯒ ꯑꯇꯣꯞꯄꯗꯒ ꯂꯨꯍꯣꯡꯈ꯭ꯔꯗꯤ, ꯑꯁ, ꯑꯩꯗꯤꯀꯣ ꯊꯥꯡꯄꯥꯛ ꯑꯃ ꯄꯥꯏꯔꯒꯀꯣ ꯃꯥꯒꯤ ꯂꯨꯍꯣꯡꯐꯝꯗ ꯍꯥꯏꯒꯅꯤ꯫ ꯗꯤꯡ, ꯗꯤꯡ ꯇꯪ, ꯗꯤꯡ ꯇꯪ, ꯗꯤꯡ, ꯗꯤꯡ ꯇꯪ, ꯗꯤꯡ ꯇꯪ꯫ ꯀꯩꯅꯣ ꯒꯥꯡꯃꯩ ꯅꯪ ꯇꯧꯔꯤꯗꯨꯕꯣ? ꯁꯥꯔ, ꯁꯣꯔꯤ ꯁꯥꯔ, ꯑꯩ ꯋꯥꯈꯜ ꯑꯃꯗ ꯇꯧꯔꯨꯔꯦ ꯁꯥꯔ꯫ ꯀꯔꯤꯅꯣꯅꯦ ꯁꯦ? ꯀꯔꯤꯅꯣ ꯅꯪ ꯇꯧꯔꯤꯗꯨꯕꯣ? ꯅꯈꯣꯏꯒꯤ ꯗꯥꯟꯁ ꯀꯥꯏꯗꯨ ꯂꯣꯏ ꯇꯧꯈꯠꯂꯛꯑꯦꯅꯦ꯫ ꯁꯥꯔ, ꯑꯩ ꯁꯨꯝ ꯋꯥꯈꯜ ꯑꯃ ꯇꯧꯔꯨꯔꯦ꯫ ꯑꯩ ꯍꯨꯟꯗꯣꯛꯑꯝꯃꯒ ꯀꯔꯤꯒꯨꯝꯕ ꯖꯣꯟꯔꯩꯅ ꯑꯇꯣꯞꯄ ꯅꯨꯄꯥꯗ ꯂꯨꯍꯣꯡꯉꯗꯤ, ꯁꯥꯔ, ꯊꯥꯡꯒꯤ ꯖꯒꯣꯏ ꯁꯥꯒꯅꯤꯅ ꯑꯩ ꯋꯥꯈꯜꯗ ꯈꯟꯕꯗꯣ, ꯁꯥꯔ, ꯃꯄꯥꯟꯗ ꯊꯣꯛꯈ꯭ꯔ ꯃꯥꯜꯂꯦ, ꯁꯥꯔ꯫ ꯁꯤ ꯖꯥꯠ ꯖꯥꯠꯅꯤꯅꯦ꯫ ꯊꯥꯡ ꯄꯥꯏꯕꯒꯤ ꯃꯑꯣꯡꯗ ꯇꯧꯔꯒ ꯃꯈ꯭ꯋꯥꯡꯒ ꯃꯦꯠꯇꯅ ꯖꯤꯡꯒ ꯖꯤꯡꯆꯥꯡ, ꯖꯤꯡꯆꯥꯡꯒ ꯇꯧꯏ꯫ ꯖꯥꯠ ꯖꯥꯠꯅꯤꯅꯦ꯫ ꯑꯗꯨꯒꯤ ꯋꯥꯗꯤ, ꯁꯥꯔ, ꯃꯦꯗꯥꯝ ꯇꯝꯐꯥꯁꯨ ꯑꯇꯣꯞꯄ ꯅꯨꯄꯥꯗ ꯂꯨꯍꯣꯡꯈ꯭ꯔꯗꯤ, ꯁꯥꯔꯁꯨ ꯊꯥꯡꯗꯒꯤ ꯍꯦꯟꯕ ꯀꯔꯤꯅꯣ ꯄꯥꯏꯔꯒ ꯖꯤꯡꯒ ꯖꯤꯡꯆꯥꯡ, ꯖꯤꯡꯒ ꯖꯤꯡꯆꯥꯡ ꯇꯧꯕꯁꯨ ꯀꯅꯥꯅ ꯈꯪꯕꯅꯣꯗ꯫ ꯀꯔꯤꯅꯣ ꯒꯥꯡꯃꯩ ꯅꯪ ꯍꯥꯏꯗꯨꯕꯣ? ꯁꯣꯔꯤ ꯁꯥꯔ, ꯁꯨꯝ ꯀꯥꯏꯅꯔꯗꯤ ꯋꯥꯈꯟꯗꯣ ꯁꯨꯝ ꯑꯩꯒꯤ ꯚꯥꯞꯇ ꯁꯨꯝ ꯂꯥꯛꯈꯤꯕꯗꯣ ꯁꯨꯝ ꯐꯣꯡꯗꯣꯛꯄꯅꯤꯗ ꯁꯥꯔ꯫ ꯃꯁꯤ ꯌꯥꯏꯅꯦ ꯃꯁꯤ꯫ ꯑꯁꯦꯡꯕꯅꯤ ꯁꯥꯔ, ꯃꯦꯗꯥꯝ ꯇꯝꯐꯥꯒ ꯁꯥꯔꯒ ꯀꯥꯏꯅꯔꯗꯤ ꯁꯥꯔꯁꯨ ꯃꯃꯤꯠꯇꯒꯤ ꯏꯁꯤꯡ ꯇꯥꯒꯅꯤꯗ꯫ ꯌꯥꯔꯦ, ꯌꯥꯔꯦ, ꯒꯥꯡꯃꯩ, ꯌꯥꯔꯦ꯫ ꯁꯣꯔꯤ ꯁꯥꯔ꯫ ꯍꯥꯏ, ꯕꯦꯕꯤ꯫ ꯅꯪꯗꯤ ꯍꯥꯏꯈꯤꯕꯒ ꯉꯥꯏꯔꯝꯕꯅ ꯍꯥꯜꯂꯤꯅꯦ꯫ ꯅꯪꯁꯦ ꯑꯁꯦꯡꯕ ꯑꯩꯒꯤꯗꯃꯛꯇ ꯁꯦꯝꯃꯛꯄꯖꯥꯠꯅꯤꯀꯣ꯫ ꯑꯁ, ꯅꯁꯛꯅ ꯐꯖꯔꯤꯕ꯫ ꯉꯁꯥꯏꯗꯒꯤ ꯉꯥꯏꯍꯜꯂꯒ ꯍꯧꯖꯤꯛ ꯈꯛꯇ ꯊꯦꯡꯅꯈꯩ ꯂꯥꯛꯑꯒ꯫ ꯀꯩꯅꯣ, ꯁꯥꯎꯒꯅꯨꯁꯦ ꯁꯄꯅꯥ꯫ ꯌꯥꯗ ꯇꯧꯏꯅꯦꯃꯦ ꯊꯕꯛꯅ꯫ ꯑꯁ, ꯑꯩꯁꯨ ꯑꯁꯣꯝꯗ ꯚꯣꯠꯀꯤ ꯃꯔꯥꯡ ꯃꯔꯥꯡ ꯃꯤꯇꯤꯡ ꯃꯔꯤ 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 ꯇꯧꯔꯝꯃꯒꯅꯤ꯫ ꯑꯗꯨ ꯐꯠ ꯑꯅ ꯑꯩ ꯍꯥꯏꯗꯣꯔ ꯂꯥꯛꯏꯅꯤ ꯀꯩꯗꯧꯔꯒꯦ? ꯁꯤ, ꯀꯥꯈꯠꯂꯣ, ꯆꯠꯁꯤ ꯂꯥꯛꯑꯣ꯫ ꯈꯣꯏꯗꯧ ꯁꯥꯎꯒꯠꯂꯦ꯫ ꯀꯨꯏꯅ ꯉꯥꯏꯍꯜꯂꯒ, "ꯁꯄꯅꯥ, ꯁꯄꯅꯥ, ꯀꯔꯤꯒꯤꯅꯣ? ꯁꯦ, ꯁꯥꯎꯒꯅꯨ ꯀꯩꯗꯧꯔꯒꯦ?" ꯈꯪꯅꯕ ꯉꯔꯥꯡ ꯈꯛꯇꯅꯤ ꯍꯧꯕ, ꯑꯗꯨꯒ ꯉꯁꯤꯗꯩ ꯁꯥꯎꯕꯁꯤꯗꯤ, ꯑꯁ꯫ ꯑꯗꯣ ꯉꯔꯥꯡ ꯈꯛꯇꯪ ꯈꯪꯅꯔꯁꯨ ꯉꯁꯤ ꯊꯣꯛꯂꯛꯑꯣ ꯍꯥꯏꯔꯒ ꯊꯣꯛꯂꯛꯏꯁꯤ ꯎꯗ꯭ꯔꯣ? ꯗꯥ ꯔꯥꯖꯥꯅ ꯍꯥꯏꯕꯒꯤ ꯅꯨꯡꯁꯤꯕꯒꯤ ꯁꯨꯝ ꯊꯣꯛꯂꯛꯄꯩ ꯋꯥꯅꯤ꯫ ꯑꯣ, ꯑꯁꯦꯡꯕ ꯃꯨꯠ ꯀꯥꯏꯗꯦ꯫ ꯑꯁ, ꯅꯪꯒꯨꯝꯕ ꯑꯁꯨꯛ ꯅꯨꯡꯁꯤꯕꯁꯦ ꯑꯩ ꯄꯨꯟꯁꯤꯗ ꯁꯨꯡꯊꯦꯡ ꯊꯦꯡꯅꯖꯔꯛꯇ꯭ꯔꯤ꯫ ꯏꯁ, ꯍꯅꯨꯕ, ꯏꯍꯟ ꯍꯅꯨꯔꯒ ꯏꯔꯥꯡꯒꯥꯏꯁꯨ ꯇꯧꯔꯤ꯫ ꯑꯩ ꯅꯠꯇꯕ ꯃꯌꯥꯝ ꯈꯪꯅꯔꯝꯒꯅꯤ, ꯃꯌꯥꯝ ꯀꯣꯏꯅꯔꯝꯒꯅꯤ꯫ ꯅꯣ, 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 ꯀꯅꯥꯝ ꯀꯣꯏꯅꯗꯦ꯫ ꯑꯁ, ꯍꯧꯖꯤꯛꯀꯤ ꯃꯇꯝꯒꯤ ꯅꯨꯄꯤꯁꯤꯡ ꯑꯝꯇ ꯀꯣꯏ ꯌꯥꯕ ꯅꯠꯇꯦꯗ꯫ ꯑꯃ ꯀꯣꯏꯔꯨꯏ, ꯑꯃ ꯍꯥꯟꯅ ꯈꯪꯅꯕ ꯂꯩꯔꯝꯃꯤ, ꯑꯃ ꯀꯣꯏꯔꯨꯏ, ꯑꯃ ꯍꯥꯟꯅ ꯈꯪꯅꯔꯝꯃꯤ꯫ ꯅꯪꯗꯤ ꯀꯅꯥꯝ ꯈꯪꯅꯕ ꯅꯠꯇꯦꯗꯅ꯫ ꯅꯪꯗꯤ ꯑꯩꯒꯤ ꯑꯁꯦꯡꯕ ꯅꯨꯡꯁꯤꯕꯅꯦ, ꯑꯁꯦꯡꯕ꯫ ꯑꯁꯦꯡꯕ ꯀꯥꯏꯅ ꯍꯥꯏꯖꯟꯗꯅ꯫ ꯑꯗꯣ ꯀꯥꯟꯅꯗꯦ꯫ ꯋꯥꯔꯤꯗꯤ ꯍꯣꯔꯦꯟ ꯑꯥꯗ ꯁꯥꯔꯨꯁꯦ꯫ ꯆꯠꯅꯕ ꯇꯧꯁꯤꯅꯦ ꯑꯗꯨꯗꯤ꯫ ꯍꯣꯏ꯫ ꯑꯗꯨꯗꯤ ꯊꯧꯔꯒꯦꯀꯣ꯫ ꯌꯦꯁ! ꯍꯦ, ꯁꯄꯅꯥ! ꯀꯩꯅꯣ? ꯅꯪꯗꯤ ꯐꯣꯟꯗ ꯁꯨꯝ ꯅꯝ ꯂꯩꯗꯨ ꯀꯩꯒꯤꯅꯣ? ꯁꯨꯝ ꯏꯃꯥꯟꯅꯕꯤ ꯃꯦꯁꯦꯖ ꯊꯥꯔꯛꯄ꯭ꯔꯥ ꯌꯦꯡꯕꯅꯤꯗ꯫ ꯑꯦ, ꯑꯇꯣꯞꯄ ꯅꯨꯄꯥ ꯀꯣꯏꯅꯗꯅ ꯅꯨꯄꯥꯗꯒ ꯊꯥꯕ ꯑꯣꯏꯔꯝꯒꯅꯤꯀꯣ꯫ ꯑꯩ ꯆꯤꯡꯅꯩꯀꯣ, ꯁꯄꯅꯥ꯫ ꯅꯪ ꯁꯨꯝ ꯆꯤꯡꯅꯁꯜꯂꯦ꯫ ꯑꯩꯅ ꯈꯜꯂꯝꯕꯗꯒꯤ ꯅꯪꯅ ꯐꯖꯔꯝꯃꯤꯁꯤꯒ, ꯑꯁ, ꯑꯩꯗꯤ ꯍꯥꯏꯁꯤꯅꯤ, ꯅꯪꯉꯣꯟꯗ ꯄꯨꯔꯥ ꯉꯥꯎꯔꯕꯅꯦ ꯍꯥꯏꯁꯤꯅꯤ, ꯁꯄꯅꯥ꯫ ꯑꯩꯗꯤ ꯅꯪꯉꯣꯟꯗ ꯄꯨꯔꯥ, ꯑꯩꯗꯤ꯫ ꯑꯗꯨꯒꯀꯣ, ꯅꯨꯄꯥꯗꯒ ꯊꯥꯔꯝꯕꯗꯤ ꯑꯩꯗꯤ ꯌꯥꯔꯣꯏ ꯍꯥꯏꯁꯤꯅꯤ꯫ ꯑꯁ, ꯗꯥ ꯔꯥꯖꯥ, ꯀꯗꯥꯏꯗꯩ ꯅꯨꯄꯥꯅꯣ? ꯅꯨꯄꯥꯕꯨ ꯅꯪ ꯈꯪꯅꯔꯤꯁꯤꯅꯤ꯫ ꯑꯩꯅ ꯁꯨꯝ ꯄꯥꯝꯖꯗꯅ ꯂꯩꯕꯒ ꯗꯥ ꯔꯥꯖꯥꯅ ꯅꯨꯡꯁꯤ ꯍꯥꯏꯔꯛꯄꯗꯨꯗ ꯌꯥꯕꯩ ꯋꯥꯅꯤꯀꯣ꯫ ꯑꯗꯨ ꯅꯠꯇ꯭ꯔꯗꯤ ꯑꯩ ꯊꯣꯛꯂꯛꯄꯩ ꯋꯥ ꯂꯩꯇꯦ꯫ ꯑꯩꯉꯣꯟꯗ ꯅꯨꯄꯥꯈꯩꯅ ꯀꯣꯏꯒꯦ ꯀꯣꯏꯒꯦ ꯍꯥꯏꯔꯛꯄ ꯃꯌꯥꯝ ꯂꯩꯖꯥꯠꯅꯤ꯫ ꯑꯩꯅꯅꯦ ꯀꯅꯥꯝꯇ ꯌꯥꯕꯤꯕꯖꯥꯠ ꯅꯠꯇꯦꯀꯣ꯫ ꯑꯍꯟꯈꯩꯅ ꯍꯥꯏꯔꯤꯕ, ꯏꯁꯨꯡ ꯏꯃꯥꯟꯅꯕ, ꯆꯍꯤ ꯃꯥꯟꯅꯕꯒ ꯀꯣꯏꯅꯔꯗꯤ ꯊꯨꯡꯅꯗꯦꯌꯦ꯫ ꯏꯊꯛ ꯊꯣꯡꯕ ꯑꯩꯈꯣꯏꯗꯒꯤ ꯆꯍꯤ ꯈꯔ ꯍꯟꯕꯗꯣ, ꯑꯗꯨꯒ ꯀꯣꯏꯅꯔꯗꯤ ꯊꯨꯡꯅꯩ ꯍꯥꯏ꯫ ꯃꯣꯏꯗꯤ ꯃꯕꯨꯛꯆꯦꯜ ꯌꯥꯝꯅ ꯆꯦꯠꯂꯤ ꯍꯥꯏ꯫ ꯑꯗꯨꯅ ꯗꯥ ꯔꯥꯖꯥꯅ ꯍꯥꯏꯕꯗꯨꯗ ꯑꯩꯅ ꯌꯥꯕꯩ ꯋꯥꯅꯤ꯫ ꯑꯁ, ꯁꯥꯊꯤꯍꯦ, ꯆꯩꯗ ꯑꯣꯏꯕ ꯁꯄꯅꯥ, ꯅꯪꯒꯤ ꯋꯥꯍꯩꯁꯤꯗꯤ ꯆꯩꯗ ꯑꯣꯏꯕ꯫ ꯑꯁ, ꯑꯁ꯫ ꯗꯥ ꯔꯥꯖꯥ, ꯒꯥꯔꯤ ꯊꯧꯕꯗ ꯈꯨꯕꯥꯛ ꯈꯨꯒꯅꯨ꯫ ꯁ꯭ꯇꯥꯔꯤꯡꯗꯣ ꯑꯗꯨꯝ ꯄꯥꯏꯌꯣ꯫ ꯀꯩꯁꯨ ꯇꯧꯔꯣꯏ, ꯀꯩꯁꯨ ꯇꯧꯔꯣꯏ꯫ ꯁꯤꯗꯤ ꯑꯩ ꯈꯨꯂꯣꯏꯕꯒꯤ ꯇꯧꯕꯅꯤꯗ꯫ ꯀꯩꯁꯨ ꯈꯜꯂꯨꯅꯨ, ꯀꯩꯁꯨ ꯈꯜꯂꯨꯅꯨ꯫ ꯑꯗꯣ ꯗꯥ ꯔꯥꯖꯥ, ꯀꯗꯥꯏꯗꯅꯣꯕ ꯑꯩꯈꯣꯏꯅ ꯆꯠꯇꯣꯏꯁꯦ? ꯌꯧꯔꯦ, ꯌꯧꯔꯦ꯫ ꯇꯨ, ꯑꯁꯤꯗ ꯂꯩꯁꯤꯅꯤ꯫ ꯅꯨꯡꯁꯤ ꯀꯣꯜ꯫ ꯑꯁꯤꯗꯅꯤ ꯆꯠꯇꯣꯔꯤꯁꯤ꯫ ꯌꯧꯔꯦ, ꯌꯧꯔꯦ, ꯌꯧꯔꯦ꯫ ꯂꯥꯛꯑꯣ, ꯂꯥꯛꯑꯣ, ꯆꯪꯁꯤ ꯂꯥꯛꯑꯣ꯫ ꯗꯥ ꯔꯥꯖꯥ, ꯑꯁꯤꯕꯨ ꯀꯔꯤꯅꯣ? ꯃꯤꯒꯤ ꯌꯨꯝꯂꯣ? ꯅꯠꯇꯦ, ꯅꯠꯇꯦ, ꯑꯩꯈꯣꯏ ꯃꯌꯥꯝꯒꯤ ꯐꯝꯐꯝꯅꯤ꯫ ꯄꯥꯈꯪ ꯂꯩꯁꯥꯕꯤ ꯊꯃꯣꯏ ꯁꯦꯡꯅ ꯅꯨꯡꯁꯤꯅꯕꯁꯤꯡꯗꯣ ꯑꯁꯤꯒꯤ ꯃꯐꯝꯁꯤꯗ ꯎꯅꯒꯗꯧꯕ꯫ ꯑꯗꯨꯒ ꯊꯃꯣꯏ ꯁꯦꯡꯗꯕ, ꯊꯨꯡꯅꯅꯤ ꯊꯨꯡꯅꯔꯣꯏ ꯈꯪꯗꯕꯁꯤꯡꯗꯨꯅ ꯂꯝꯕꯤꯗ ꯆꯠꯂ ꯆꯠꯂꯒ ꯕꯣꯔꯥ ꯁꯤꯡꯖꯨ ꯆꯥꯕ, ꯑꯗꯨꯒꯅꯦ, ꯍꯣꯇꯦꯜꯗ ꯆꯥ ꯊꯛꯄ꯫ ꯑꯩꯈꯣꯏꯗꯤ ꯅꯪꯒ ꯑꯩꯒꯗꯤ ꯊꯨꯡꯅꯗꯣꯏꯅꯤꯗꯅ꯫ ꯅꯪꯅ ꯍꯥꯏꯗ꯭ꯔꯣ ꯉꯁꯥꯏ? ꯆꯍꯤ ꯅꯈꯣꯏꯗꯩ ꯈꯤꯇꯪ ꯍꯟꯕꯗꯤ ꯋꯥꯈꯜ ꯆꯦꯠꯂꯤ, ꯊꯃꯣꯏ ꯆꯦꯠꯂꯤ ꯍꯥꯏꯗꯥꯏꯅꯦ? ꯑꯗꯨꯅꯦꯃꯤ꯫ ꯑꯩꯗꯤ ꯊꯃꯣꯏ ꯆꯦꯠꯄꯅꯦꯕ꯫ ꯀꯝ ꯑꯣꯟ, ꯂꯥꯛꯑꯣ, ꯆꯠꯁꯤ ꯂꯥꯛꯑꯣ꯫ ꯗꯥ ꯔꯥꯖꯥ, ꯀꯩꯅꯣꯝꯇ ꯍꯥꯏꯒꯦꯕ꯫ ꯀꯩꯅꯣ? ꯀꯩꯗꯧꯔꯒꯦ? ꯆꯪꯅꯤꯡꯉꯛꯇ꯭ꯔꯕꯣ? ꯑꯗꯨꯒꯤ ꯅꯠꯇꯦꯕ꯫ ꯃꯣꯏ ꯋꯥꯁꯔꯨꯝ ꯀꯔꯥꯏ ꯂꯩꯖꯥꯠꯅꯣ? ꯑꯦ, ꯋꯥꯁꯔꯨꯝꯒꯤꯔꯣ? ꯂꯥꯛꯑꯣ, ꯂꯥꯛꯑꯣ, ꯁꯣꯝꯗ ꯂꯥꯛꯑꯣ꯫ ꯑꯩ ꯇꯥꯛꯀꯦ ꯂꯥꯛꯑꯣ꯫ ꯁꯣꯝꯗ ꯂꯥꯛꯑꯣ, ꯁꯣꯝꯗ ꯂꯥꯛꯑꯣ꯫ ꯑꯦ, ꯗꯥ ꯔꯥꯖꯥ, ꯅꯪꯗꯤ ꯃꯣꯏ ꯋꯥꯁꯔꯨꯝ ꯆꯪꯐꯝ ꯈꯪꯕ꯭ꯔꯣ? ꯁꯤꯗꯒ ꯌꯥꯝ ꯇꯣꯏꯅ ꯂꯥꯛꯄ꯭ꯔꯕ ꯅꯪꯕꯣ? ꯑꯁ, ꯑꯗꯨꯒꯤ ꯅꯠꯇꯦꯃꯤ꯫ ꯋꯥꯁꯔꯨꯝ ꯑꯁꯤ ꯌꯨꯝꯒꯤ ꯃꯅꯤꯡꯗ ꯑꯗꯨꯝ ꯂꯩꯔꯝꯃꯗꯧꯅꯤ꯫ ꯂꯥꯛꯑꯣ, ꯁꯣꯝꯗ ꯂꯥꯛꯑꯣ, ꯁꯣꯝꯗ ꯂꯥꯛꯑꯣ꯫ ꯇꯨ, ꯇꯨ, ꯑꯁꯤ ꯂꯩꯔꯦ, ꯑꯁꯤ ꯂꯩꯔꯦ꯫ ꯑꯁꯤ ꯆꯪꯉꯣ꯫ ꯑꯩ ꯁ꯭ꯋꯥꯏꯗ ꯆꯪꯒꯦ꯫ ꯍꯣꯏ, ꯗꯥ ꯔꯥꯖꯥ, ꯆꯠꯇꯤ ꯆꯠꯊꯣꯛꯈꯤꯅꯨꯀꯣ꯫ ꯑꯩ ꯏꯊꯟꯗ ꯀꯤꯖꯩꯌꯦꯕ꯫ ꯑꯁ, ꯌꯥꯅꯤ ꯀꯩꯗꯧꯔꯒꯦ, ꯆꯞꯄꯅ꯫ ꯆꯪꯉꯣ, ꯆꯪꯉꯣ, ꯑꯩ ꯂꯩꯒꯦ, ꯑꯩ ꯉꯥꯏꯒꯦ꯫ ꯀꯝ ꯑꯣꯟ, ꯆꯪꯉꯣ, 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 ꯆꯪꯉꯣ꯫ ꯁꯞꯄꯅꯥ, ꯁꯞꯄꯅꯥ, ꯁꯞꯄꯅꯥ꯫ ꯑꯁ, ꯏꯁꯣꯔꯁꯦ ꯂꯩꯗꯤ ꯂꯩꯖꯥꯠꯅꯤꯀꯣ꯫ ꯑꯁꯨꯛ ꯃꯁꯛ ꯃꯇꯧ ꯐꯖꯔꯕꯤ ꯅꯨꯄꯤꯁꯤꯕꯨ ꯑꯩꯒꯤ ꯑꯣꯏꯅ ꯐꯪꯖꯕ꯫ ꯌꯦꯁ! ꯌꯦꯁ! ꯑꯩ, ꯁꯞꯄꯅꯥ, ꯀꯨꯏꯃꯟꯈ꯭ꯔꯦꯅꯦ꯫ ꯀꯩꯅꯣ ꯅꯪꯕꯣ? ꯊꯦꯡꯈ꯭ꯔꯅꯤ, ꯉꯥꯏꯍꯥꯛ ꯂꯩꯔꯗꯤ ꯆꯠꯁꯤ ꯍꯥꯏꯔꯅꯤ꯫ ꯁꯠ ꯁꯠ ꯂꯣꯏꯁꯤꯜꯂꯣ ꯀꯩꯅꯣ꯫ ꯑꯗꯨ ꯌꯥꯝ ꯀꯨꯏꯔꯤꯗꯨ ꯀꯩꯒꯤꯅꯣ? ꯍꯩꯃꯥ, ꯀꯔꯤꯝ ꯈꯨꯝꯃꯛꯇ꯭ꯔꯤꯅꯦ꯫ ꯋꯥꯟꯊꯗꯅ ꯑꯃꯨꯛ ꯇꯥꯔ ꯂꯩꯈ꯭ꯔ ꯖꯥꯠꯂ ꯇꯧꯔꯤꯁꯤꯕꯣ? ꯊꯣꯛꯂꯛꯇ꯭ꯔꯦꯅ ꯇꯧꯔꯤꯁꯤꯕꯣ? ꯑꯁ, ꯀꯩꯗꯧꯔꯖꯥꯠꯅꯣꯅꯦ? ꯁꯞꯄꯅꯥꯎ! ꯑꯣ, ꯁꯞꯄꯅꯥꯎ! ꯇꯥꯕ꯭ꯔꯣ ꯑꯩꯅ ꯀꯧꯔꯤꯁꯤꯕꯣ? ꯂꯥꯛꯑꯣ ꯃꯤ, ꯊꯦꯡꯈ꯭ꯔꯦ ꯃꯤ꯫ ꯂꯥꯛꯑꯦ, ꯂꯥꯛꯑꯦ꯫ ꯀꯩꯒꯤꯅꯣ? ꯑꯗꯨ ꯌꯥꯝ ꯀꯨꯏꯗꯨ ꯀꯩꯒꯤꯅꯣꯕ? ꯁꯨꯝ ꯋꯥꯁꯔꯨꯝ ꯆꯪꯕ ꯀꯨꯏꯕꯕꯨ ꯀꯔꯤꯒꯤꯅꯣ ꯍꯥꯏꯗꯨꯕꯨ ꯀꯃꯥꯏ ꯈꯨꯝꯗꯣꯏꯅꯣ? ꯍꯣ, ꯍꯣ, ꯌꯥꯔꯦ, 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 ꯂꯥꯛꯑꯣ꯫ ꯁꯦ, ꯆꯪꯁꯤ ꯂꯥꯛꯑꯣ, ꯆꯪꯁꯤ ꯂꯥꯛꯑꯣ꯫ ꯅꯪ ꯀꯔꯤ ꯀꯔꯤ ꯆꯥꯅꯤ? ꯍꯥ? ꯀꯔꯤ ꯀꯔꯤ ꯊꯛꯀꯅꯤ? ꯀꯩꯅꯣ ꯍꯥꯏꯁꯤꯕꯣ? ꯀꯩ ꯆꯥꯅꯤ ꯍꯥꯏꯁꯤꯕꯨ? ꯀꯩ ꯀꯩ ꯐꯪꯒꯦꯕ? ꯑꯁ, ꯅꯪꯁꯨ ꯈꯪꯃꯟꯗ꯭ꯔꯦ꯫ ꯑꯆꯥ ꯑꯊꯛ ꯀꯔꯤ ꯀꯔꯤ ꯅꯪ ꯆꯥꯅꯤꯡꯕ, ꯅꯣꯏ ꯍꯧꯖꯤꯛ ꯅꯨꯄꯤ ꯑꯉꯥꯡꯅ ꯄꯥꯝꯕ ꯑꯆꯥꯄꯣꯠ ꯃꯅꯨꯡꯁꯦ ꯂꯣꯏ ꯌꯥꯎꯋꯦ ꯃꯤ꯫ ꯑꯣ, ꯑꯗꯨ ꯑꯣꯏꯔꯦ꯫ ꯁꯤ ꯃꯅꯨꯡꯗ ꯂꯣꯏ ꯌꯥꯎꯋꯦꯗꯤ, ꯗꯥ ꯔꯥꯖꯥꯗꯤ ꯀꯃꯥꯏ ꯈꯪꯉꯤꯅꯣ? ꯃꯤ ꯍꯥꯏꯅꯕꯅꯤꯗ, ꯃꯤꯅ ꯏꯃꯥꯟꯅꯕꯅ ꯇꯝꯃꯛꯄꯅꯤ꯫ ꯑꯗꯩꯗ ꯃꯣꯏꯅ ꯁꯨꯝ ꯍꯥꯏꯕꯗ ꯑꯆꯥꯄꯣꯠꯀ ꯑꯍꯥꯎ ꯑꯍꯥꯎ ꯌꯣꯜꯂꯦ꯫ ꯑꯗꯨꯒꯤ ꯍꯥꯏꯕꯅꯤꯗ꯫ ꯗꯥ ꯔꯥꯖꯥ, ꯅꯪ ꯑꯁꯤꯒꯨꯝꯕꯁꯤ ꯌꯥꯝꯅ ꯆꯪꯕ ꯃꯥꯜꯂꯦ꯫ ꯅꯪ ꯌꯥꯝꯅ ꯈꯪꯉꯤꯀꯣ ꯅꯪ꯫ ꯑꯩꯗꯤ ꯇꯜꯂꯦ ꯍꯥꯏꯁꯤꯅꯤ ꯅꯪ꯫ ꯑꯁ, ꯂꯥꯛꯑꯣꯁꯦ, ꯂꯥꯛꯑꯣꯁꯦ꯫ ꯑꯩꯅ ꯆꯪꯕꯩ ꯅꯠꯇꯦ ꯃꯤ꯫ ꯑꯩꯈꯣꯏꯁꯨ ꯅꯨꯄꯥꯅꯤ, ꯏꯃꯥꯟꯅꯕ ꯃꯌꯥꯝ ꯇꯤꯟꯅꯩ꯫ ꯃꯈꯣꯏꯅ ꯋꯥꯔꯤ ꯁꯥꯕꯗꯤ ꯇꯥꯕ ꯋꯥꯅꯤ꯫ ꯑꯩꯁꯨ ꯅꯣꯡꯃꯇꯪꯗꯤ ꯆꯪꯒꯦꯅ ꯉꯥꯏꯗꯨꯅ ꯂꯩꯔꯛꯄꯅꯦ, ꯑꯗꯣ ꯉꯁꯤꯗꯤ ꯅꯪ ꯂꯩꯔꯝꯅꯤꯅ ꯆꯪꯉꯦꯗꯅ꯫ ꯂꯥꯛꯑꯣ, ꯂꯥꯛꯑꯣ, ꯆꯪꯉꯁꯤ ꯂꯥꯛꯑꯣ꯫ ꯂꯥꯛꯑꯣ, ꯑꯩꯈꯣꯏ ꯁꯤꯗ ꯐꯝꯒꯦꯀꯣ꯫ ꯑꯣ, ꯌꯥꯅꯤ, ꯂꯥꯛꯑꯣ, ꯆꯪꯕꯤꯌꯨ꯫ ꯑꯁꯤꯅ ꯀꯅꯥꯅꯣ? ꯑꯁꯤꯅ ꯃꯄꯨ꯫ ꯍꯣꯔꯦꯟ ꯑꯩꯈꯣꯏꯅ ꯐꯝꯃꯤꯁꯤꯒꯤ ꯄꯩꯁꯥꯗꯣ ꯃꯉꯣꯟꯗ ꯄꯤꯔꯝꯗꯣꯏꯕ꯫ ꯑꯆꯥ ꯑꯊꯛ ꯍꯥꯏꯁꯦ ꯃꯥ ꯂꯣꯏ ꯄꯨꯁꯜꯂꯛꯀꯗꯣꯏꯅꯤ꯫ ꯑꯁ, ꯁꯤꯗꯤ ꯌꯥꯝꯅ ꯃꯝꯃꯦ꯫ ꯃꯩ ꯊꯥꯜꯂꯣ ꯍꯥꯏꯌꯣ꯫ ꯀꯗꯥꯏꯗꯩꯅꯣ? ꯃꯩ ꯊꯥꯟꯕ ꯑꯩꯈꯣꯏꯅ ꯌꯥꯄꯣꯟꯇꯦ꯫ ꯃꯩ ꯂꯥꯛꯇꯕꯩ ꯃꯨꯠꯄ ꯑꯣꯏꯔꯝꯒꯅꯤ꯫ ꯃꯩ ꯂꯥꯛꯀꯥꯟꯗ ꯑꯗꯨꯝ ꯉꯥꯟꯖꯅꯤ ꯀꯩꯅꯣ꯫ ꯁꯤ ꯎꯔꯤꯁꯤꯗꯤ ꯀꯩꯅꯣ? ꯁꯤ ꯃꯣꯕꯥꯏꯜꯒꯤ ꯂꯥꯏꯠꯁꯦ ꯑꯗꯨꯝ ꯊꯥꯜꯂꯣ꯫ ꯁꯤ ꯌꯥꯎꯔꯤꯁꯤꯗꯤ ꯁꯦ꯫ ꯇꯨ, ꯁꯤ ꯌꯥꯎꯔꯤ꯫ ꯑꯁ, ꯃꯣꯕꯥꯏꯜꯒꯤ ꯂꯥꯏꯠꯇꯨ ꯊꯥꯜꯂ ꯐꯝꯗꯣꯏꯔꯣ? ꯑꯆꯥꯄꯣꯠꯇꯣ ꯂꯧꯔꯒ ꯃꯄꯥꯟꯗ ꯑꯣꯏꯅ ꯐꯝꯃꯒ ꯑꯗ ꯑꯗꯨꯝ ꯆꯥꯔꯨꯁꯤꯔꯥ? ꯌꯥꯗꯦ, ꯌꯥꯗꯦ꯫ ꯑꯗꯨꯒꯤ ꯆꯠꯅꯕꯤꯗꯨ ꯁꯤꯗ ꯂꯩꯇꯦ꯫ ꯁꯤꯗꯤ ꯁꯤꯡꯖꯨ ꯕꯣꯔꯥ ꯌꯣꯟꯐꯝ ꯅꯠꯇꯦꯃꯤ꯫ ꯁꯤꯗꯤ ꯃꯁꯥꯒꯤ ꯁꯨꯃꯥꯏꯅ ꯇꯧꯔꯒ ꯑꯗꯨꯝ ꯐꯝꯃꯣ ꯍꯥꯏꯕ ꯃꯐꯝꯅꯦꯕ꯫ ꯅꯤꯌꯣꯝꯅꯦꯕ꯫ ꯔꯦꯁꯇꯨꯔꯦꯟ, ꯔꯦꯁꯇꯨꯔꯦꯟ, ꯐꯥꯁ ꯐꯨꯗ ꯍꯥꯏꯗꯨ ꯁꯤꯅꯤ꯫ ꯀꯩꯅꯣ ꯅꯪꯁꯨ ꯈꯪꯖꯜꯂꯣꯕꯁꯦ꯫ ꯁꯤꯗꯒꯤꯗꯤ ꯏꯕꯥꯅꯤ ꯇꯣꯏꯅ ꯇꯣꯏꯅ ꯑꯗꯨꯝ ꯂꯥꯛꯑꯗꯧꯅꯤꯗ꯫ ꯑꯗꯩꯗꯤ ꯅꯪ ꯑꯗꯨꯝ ꯈꯪꯉꯗꯧꯅꯤ꯫ ꯗꯥ ꯔꯥꯖꯥ, ꯁꯤꯗ ꯑꯗꯨꯝ ꯇꯣꯏꯅ ꯇꯣꯏꯅ ꯂꯥꯛꯇꯣꯏꯕ? ꯂꯥꯛꯇꯣꯏꯅꯦ꯫ ꯑꯁ, ꯁꯤꯗ ꯂꯥꯛꯇ꯭ꯔꯗꯤ ꯅꯨꯡꯁꯤꯅꯕ ꯌꯥꯗꯕ꯭ꯔꯣ? ꯊꯨꯡꯅꯗꯦ ꯍꯥꯏꯕ꯭ꯔꯕ? ꯑꯁ, ꯅꯪꯁꯨ ꯑꯁꯦꯡꯕ ꯑꯩ ꯍꯥꯏꯁꯦ ꯑꯝꯇ ꯇꯥꯎꯃꯤ ꯅꯪꯕꯣ꯫ ꯑꯁ, ꯁꯤꯒꯨꯝꯕ ꯃꯐꯝꯁꯦ ꯅꯈꯣꯏꯒꯨꯝꯕ, ꯑꯩꯈꯣꯏꯒꯨꯝꯕ, ꯍꯥꯏꯕꯗꯤ ꯊꯃꯣꯏ ꯁꯦꯡꯅ ꯅꯨꯡꯁꯤꯅꯕꯁꯤꯡꯒꯤ ꯄꯨꯟꯐꯝꯅꯦꯕ꯫ ꯃꯁꯤꯗꯤ ꯑꯩꯈꯣꯏꯒꯤꯗꯃꯛꯇ ꯁꯦꯝꯃꯛꯄꯅꯤ꯫ ꯑꯗꯣ ꯁꯦ, ꯅꯪ ꯑꯩꯕꯨ ꯅꯨꯡꯁꯤꯕ꯭ꯔꯥ? ꯅꯨꯡꯁꯤꯌꯦ꯫ ꯅꯨꯡꯁꯤꯕꯒꯤ ꯂꯥꯛꯏ ꯅꯠꯇ꯭ꯔꯣ? ꯑꯣ, ꯌꯥꯝꯅ ꯅꯨꯡꯉꯥꯏ ꯅꯪꯒꯤ ꯋꯥ ꯈꯨꯍꯥꯏꯁꯦ꯫ ꯌꯥꯝꯅ ꯏꯁꯥꯗꯀꯣ ꯏꯟꯇꯔꯦꯁ ꯌꯥꯝ ꯂꯩꯕꯩ ꯋꯥꯅꯤ꯫ ꯑꯗꯣ ꯁꯦ, ꯅꯃꯥꯏꯗꯣ ꯑꯣꯟꯁꯤꯜꯂꯣꯁꯦ꯫ ꯀꯩꯅꯣ, ꯗꯥ ꯔꯥꯖꯥ, ꯅꯈꯨꯠꯇꯨ ꯄꯥꯏꯔꯛꯀꯅꯣ꯫ ꯀꯩꯒꯤꯅꯣ ꯃꯤꯒꯤ ꯃꯥꯏꯗ ꯄꯥꯏꯔꯛꯀꯦ ꯇꯧꯔꯤꯗꯨꯕꯣ? ꯀꯩꯅꯣ? ꯑꯩꯈꯣꯏ ꯃꯐꯝꯁꯤꯗ ꯎꯅ ꯂꯥꯛꯏ ꯅꯠꯇ꯭ꯔꯣ? ꯎꯅꯕ ꯂꯥꯛꯑꯗꯤ ꯋꯥꯔꯤ ꯋꯥꯇꯥꯏ ꯁꯥꯟꯅ ꯇꯥꯕ, ꯅꯪꯒꯤ ꯑꯩꯒꯤ ꯑꯄꯥꯝꯕ ꯂꯣꯏꯅ ꯐꯣꯡꯗꯣꯛꯅ ꯇꯥꯕ, ꯑꯗꯨꯒ ꯑꯁꯦꯡꯕ ꯅꯨꯡꯁꯤꯕꯒꯤ ꯈꯨꯗꯝꯗꯣ ꯃꯐꯝ ꯑꯁꯤꯗ ꯂꯧꯅꯒꯗꯕꯅꯤ꯫ ꯁꯦ, ꯅꯃꯥꯏ ꯑꯣꯟꯁꯤꯜꯂꯣꯁꯦ꯫ ꯊꯥꯗꯣꯛ, ꯉꯥꯏꯈꯣꯕ, ꯋꯥꯔꯤ ꯁꯥꯟꯅꯈꯤꯁꯦꯕ꯫ ꯑꯗꯨꯃꯥꯏꯅ ꯇꯧꯔꯛꯀꯅꯣꯕ꯫ ꯀꯔꯤꯅꯣ? ꯄꯨꯂꯤꯁꯀꯤ ꯒꯥꯔꯤ ꯌꯥꯝ ꯆꯠꯂꯤꯅ꯫ ꯗꯥ ꯔꯥꯖꯥ, ꯄꯨꯂꯤꯁ ꯂꯥꯛꯏꯁꯤ ꯀꯔꯤꯒꯤꯅꯣ? ꯑꯁ, ꯈꯪꯗꯦꯅꯦ ꯑꯩꯁꯨ꯫ ꯍꯩ, ꯍꯩ, ꯃꯅꯨꯡꯗ ꯂꯩꯁꯤꯡꯗꯣ ꯊꯣꯛꯂꯛꯑꯣ, ꯂꯣꯏ ꯊꯣꯛꯂꯛꯑꯣ꯫ ꯅꯨꯄꯥ ꯅꯨꯄꯤ ꯑꯃꯃꯝꯇ ꯂꯣꯏ ꯊꯣꯛꯂꯛꯑꯣ꯫ ꯊꯣꯛꯂꯛꯑꯣ, ꯊꯣꯛꯂꯛꯑꯣ, ꯊꯣꯛꯂꯛꯑꯣ꯫ ꯍꯩ, come on, come on, come on, ꯊꯣꯛꯂꯛꯑꯣ꯫ ꯅꯃꯥ ꯅꯄꯥꯅ ꯆꯥꯎꯅꯕ ꯌꯣꯛꯑꯒ ꯑꯁꯤꯒꯨꯝꯕ ꯖꯒꯥ ꯑꯁꯤꯗ ꯐꯝꯕ ꯀꯩꯗꯧꯔꯤ? ꯍꯥ? ꯅꯪ ꯀꯩꯗꯧꯔꯤ? ꯁꯔ, ꯁꯔ, ꯍꯥꯏ, ꯆꯠꯄꯤꯔꯣ꯫ ꯑꯩ ꯒꯥꯡꯃꯩ, ꯁꯤ ꯐꯥꯖꯤꯜꯂꯣ꯫ ꯐꯅꯤ, ꯁꯔ꯫ ꯅꯪꯗꯤ ꯀꯩꯗꯧꯔꯤ? ꯍꯥ? ꯍꯥ? ꯁꯔ, ꯁꯔ꯫ ꯅꯪꯗꯤ? ꯅꯪꯅ ꯀꯩꯗꯧꯕ ꯁꯤꯗ? ꯍꯥ? ꯁꯔ, ꯁꯔ꯫ ꯑꯩ ꯂꯦꯞꯄꯣ꯫ ꯄꯔꯦꯡ ꯂꯦꯞꯄꯣ꯫ ꯑꯗꯨꯒꯅꯦ, ꯅꯃꯥꯏ ꯅꯃꯥꯏꯗꯨꯗ ꯐꯣꯇꯣ ꯀꯥꯞꯀꯗꯕꯅꯤ꯫ ꯆꯥꯎꯅ ꯁꯣꯁꯤꯌꯦꯜ ꯃꯦꯗꯤꯌꯥꯗ ꯊꯥꯒꯠꯀꯗꯕ꯫ ꯍꯩ, ꯍꯩ, ꯊꯣꯛꯂꯛꯑꯣ꯫ ꯁꯤ ꯀꯥꯁꯤ ꯀꯅꯥ ꯂꯩ? ꯁꯤ ꯀꯥꯁꯤ ꯀꯅꯥ ꯂꯩꯒꯦ? ꯊꯣꯛꯂꯛꯑꯣ, ꯊꯣꯛꯂꯛꯑꯣ꯫ ꯁꯔ, ꯑꯩꯈꯣꯏ ꯉꯁꯥꯏ ꯊꯣꯛꯂꯛ ꯌꯥꯗ꯭ꯔꯥ, ꯍꯥ? ꯉꯁꯥꯏ ꯊꯣꯛꯂꯛ ꯌꯥꯗ꯭ꯔꯣ? ꯁꯔ꯫ ꯍꯩ, ꯁꯟꯇꯣꯁ, ꯁꯔ, ꯐꯣꯟ ꯅꯝꯕꯔꯗꯣ ꯃꯃꯥ ꯃꯄꯥꯒꯤ ꯂꯣꯏꯅ, ꯂꯣꯏꯅ ꯃꯃꯥ ꯃꯄꯥꯒꯤ ꯐꯣꯟ ꯅꯝꯕꯔ ꯂꯧ, ꯑꯗꯨꯒ ꯐꯣꯟ ꯇꯧ꯫ ꯃꯆꯥꯁꯤꯡ ꯂꯧꯁꯜꯂꯨ ꯂꯥꯎ꯫ ꯃꯆꯥ ꯋꯥꯔꯛ ꯉꯝꯗ꯭ꯔꯗꯤ ꯃꯃꯥ ꯃꯄꯥꯁꯤꯡꯗꯣ ꯁꯤꯗ ꯀꯧꯔꯒ ꯃꯆꯥꯁꯤꯡꯁꯦ ꯂꯣꯏꯅꯃꯛ ꯃꯁꯛ ꯃꯁꯛꯁꯤ ꯌꯦꯡꯉꯒ ꯃꯆꯥ ꯂꯧꯔꯨ ꯂꯥꯎ, ꯃꯆꯥ ꯈꯜꯂꯨ ꯂꯥꯎ ꯍꯥꯏꯌꯨ꯫ ꯐꯪꯅꯤ, ꯁꯔ꯫ ꯑꯩ, ꯊꯣꯛꯂꯣ, ꯊꯣꯛꯂꯣ꯫ ꯁꯤ ꯀꯥꯁꯤ ꯀꯅꯥ ꯂꯩꯒꯦ? ꯁꯤꯗꯤ? ꯁꯔ, ꯑꯩꯈꯣꯏ ꯂꯩꯖꯩ, ꯁꯔ꯫ ꯆꯠꯂꯣ, ꯆꯠꯂꯣ, ꯁꯔ, ꯁꯔ꯫ ꯆꯠꯂꯣ, ꯐꯝꯂꯦ, ꯐꯝꯂꯦ꯫ ꯅꯨꯄꯤꯅ ꯅꯨꯄꯤꯒꯤ, ꯅꯨꯄꯥꯅ ꯅꯨꯄꯥꯒꯤ ꯐꯖ ꯂꯩꯌꯣ꯫ ꯀꯩꯒꯤꯅꯣ ꯁꯤ ꯃꯩ ꯂꯣꯏ ꯃꯨꯊꯠꯂꯤꯁꯤ ꯀꯩꯒꯤꯅꯣ? ꯅꯪꯂꯣ ꯃꯄꯨꯁꯦ? ꯃꯥꯅꯦ, ꯁꯔ꯫ ꯑꯩꯈꯣꯏ ꯇꯦꯛꯁ ꯄꯤꯖꯕꯅꯤ꯫ ꯀꯔꯤ ꯇꯦꯛꯁ? ꯀꯔꯤ ꯇꯦꯛꯁ? ꯀꯔꯤ ꯇꯦꯛꯁ? ꯔꯦꯁꯇꯨꯔꯦꯟꯒꯤ ꯅꯤꯌꯣꯝ ꯈꯪꯗ꯭ꯔꯣ? ꯔꯦꯁꯇꯨꯔꯦꯟꯒꯤ ꯅꯤꯌꯣꯝ ꯈꯪꯗ꯭ꯔꯣ? ꯁꯤꯒꯤ ꯅꯪ ꯔꯨꯜ ꯐꯣꯂꯣ ꯇꯧꯕ꯭ꯔꯣ? ꯁꯤ ꯀꯔꯤꯒꯤ ꯀꯥꯁꯤꯡꯁꯦ ꯑꯃꯃꯝꯇ ꯂꯣꯏ ꯈꯥꯖꯤꯜꯂꯤ? ꯊꯣꯡ ꯀꯔꯤꯒꯤ ꯄꯥꯜꯂꯤ? ꯔꯦꯁꯇꯨꯔꯦꯟꯗ ꯑꯗꯨꯃꯥꯏꯅ ꯇꯧ ꯍꯥꯏꯕ꯭ꯔꯣ? ꯑꯣꯄꯟ ꯑꯦꯌꯔ, ꯊꯣꯡꯅꯥꯎ ꯂꯣꯏ ꯍꯥꯡꯗꯣꯛꯀꯗꯕ, ꯃꯩ ꯊꯥꯟꯒꯗꯕ, ꯑꯗꯨꯒ ꯃꯤ ꯑꯃꯒ ꯑꯃꯒ ꯃꯁꯛ ꯎꯍꯟꯒꯗꯕ꯫ ꯆꯥꯕ ꯊꯛꯄ ꯍꯥꯡꯕꯅꯦ ꯀꯣ, ꯆꯥꯕ ꯊꯛꯄꯒꯤ ꯍꯥꯡꯕ꯫ ꯃꯤꯒꯤ ꯄꯨꯟꯁꯤ ꯃꯥꯡꯅꯅꯕ, ꯑꯗꯨꯒꯅꯦ, ꯅꯨꯄꯤ ꯅꯨꯄꯥ ꯂꯩꯈꯥ ꯇꯥꯅꯅꯕ ꯅꯠꯇꯦ꯫ ꯅꯟꯁꯦꯟꯁ꯫ ꯂꯥꯏꯁꯦꯟꯁ ꯀꯥꯏꯅ꯫ ꯀꯅꯥꯗ ꯄꯩꯁꯥ ꯄꯤ? ꯍꯥ? ꯀꯅꯥꯗ ꯄꯩꯁꯥ ꯄꯤ? ꯁꯔ, ꯑꯩꯈꯣꯏ ꯑꯦꯁꯣꯁꯤꯌꯦꯁꯟ ꯂꯩꯖꯩ꯫ ꯍꯦ, ꯑꯦꯁꯣꯁꯤꯌꯦꯁꯟꯅ ꯁꯨꯃꯥꯏꯅ ꯐꯝꯃꯣ ꯍꯥꯏꯔꯝꯃꯣꯏ꯫ ꯅꯤꯌꯣꯝ ꯑꯃ ꯁꯣꯏꯗꯅ ꯁꯦꯝꯃꯝꯒꯅꯤ꯫ ꯁꯦ, ꯅꯤꯌꯣꯝꯒꯤ ꯋꯥꯡꯃꯗꯅꯤ꯫ ꯅꯤꯌꯣꯝꯒꯤ ꯋꯥꯡꯃꯗ꯫ ꯌꯦꯡꯉꯣ, ꯌꯦꯡꯉꯣ꯫ ꯑꯇꯩ ꯀꯥꯁꯤꯡꯁꯦ ꯌꯦꯡꯉꯣ꯫ ꯒꯥꯡꯃꯩ, ꯁꯣꯝꯒꯤ ꯀꯥꯁꯤ ꯌꯦꯡꯉꯣ꯫ ꯐꯒꯅꯤ, ꯁꯔ꯫ ꯗꯥ ꯔꯥꯖꯥ, ꯑꯁꯤꯗꯤ ꯄꯨꯂꯤꯁ ꯂꯥꯛꯈ꯭ꯔꯦ, ꯌꯥꯝ ꯀꯤꯖꯩ꯫ ꯀꯃꯥꯏꯅ ꯇꯧꯅꯤ? ꯃꯣꯏꯁꯦ ꯀꯩꯅꯥ ꯀꯠꯇꯣꯏꯔꯥ ꯀꯩꯅꯣꯝ ꯇꯧꯏ ꯃꯥꯜꯂꯦ꯫ ꯌꯥꯝꯅ ꯀꯤꯖꯩ꯫ ꯁꯄꯅꯥ, ꯀꯔꯤꯝ ꯈꯜꯂꯨꯅꯨ, ꯀꯔꯤꯝ ꯈꯜꯂꯨꯅꯨ꯫ ꯑꯁ, ꯃꯅꯤꯡꯁꯤꯁꯨ ꯂꯣꯏꯅ ꯄꯨꯂꯤꯁ ꯂꯩꯈ꯭ꯔꯦꯅꯦ꯫ ꯆꯦꯟꯐꯝꯁꯨ ꯑꯃꯠꯇ ꯂꯩꯇ꯭ꯔꯦꯅꯦ꯫ ꯑꯁ, ꯑꯩ ꯇꯧꯒꯦ꯫ ꯑꯩꯒꯤ ꯁꯛꯇꯤ, ꯑꯩꯒꯤ ꯄꯥꯋꯔ ꯁꯤꯖꯤꯟꯅꯒꯦ꯫ ꯁꯥꯔ, ꯀꯩꯅꯣꯝꯇ, ꯁꯣꯝꯗ ꯑꯝꯇ꯫ ꯀꯩꯅꯣ? ꯃꯌꯥꯝ ꯂꯦꯞꯄꯤꯁꯦ ꯄꯔꯦꯡ ꯂꯦꯞꯄ ꯌꯥꯎ ꯌꯥꯗ꯭ꯔꯣ? ꯀꯩꯒꯤꯅꯣ ꯑꯗ ꯀꯩꯗꯤ? ꯁꯥꯔ, ꯁꯣꯝꯗ ꯍꯥꯏꯐꯦꯠꯇ ꯂꯦꯡꯁꯤꯟꯕꯤꯔꯣ꯫ ꯂꯦꯡꯁꯤꯟꯕꯤꯔꯣꯕ? ꯀꯩꯗꯧꯗꯣꯏꯕ? ꯅꯠꯇꯦ, ꯀꯔꯤ ꯇꯧꯒꯦ ꯍꯥꯏꯕꯅꯣ? ꯁꯥꯔ, ꯑꯩ ꯁꯤ, ꯀꯩꯅꯣꯅꯦ, ꯑꯩ MLA ꯍꯥꯟꯅ ꯑꯣꯏꯔꯝꯕ ꯀꯩꯅꯣ ꯇꯧꯕꯗꯣ, ꯑꯗꯨꯒꯤ ꯊꯕꯛ ꯇꯧꯕꯅꯦ꯫ ꯉꯁꯤ ꯁꯨꯝ ꯀꯩꯅꯣꯝ ꯑꯩ ꯏꯆꯝ ꯆꯝꯅ ꯁꯨꯝ ꯂꯥꯛꯄꯅꯦ꯫ ꯑꯗꯣ ꯁꯤ ꯂꯨꯄꯥ 2000 ꯈꯛꯇꯅꯤ꯫ ꯁꯤ ꯑꯝꯇ ꯄꯥꯏꯁꯟꯕꯤꯁꯤ꯫ ꯑꯗꯨꯒ ꯑꯩꯈꯣꯏ ꯐꯠ ꯆꯠꯈ꯭ꯔꯒꯦꯕ꯫ ꯑꯩ ꯏꯆꯣꯞ ꯆꯣꯞꯅ ꯇꯥꯔꯦꯕ꯫ ꯁꯤ꯫ ꯄꯩꯁꯥ ꯄꯤꯔꯛꯏꯔꯣ ꯅꯪꯒꯤꯁꯦ ꯑꯩꯉꯣꯟꯗ? ꯄꯩꯁꯥ ꯄꯤꯔꯛꯏꯔꯕ? ꯁꯥꯔ, ꯁꯥꯔ, ꯁꯥꯔ꯫ ꯁꯤꯒꯦꯔꯥ ꯅꯪ? ꯁꯤꯒꯦꯔꯥ ꯅꯪ? ꯅꯀꯣꯛꯇꯨꯅ, ꯁꯥꯔ, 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 ꯁꯥꯔ꯫ ꯑꯩꯉꯣꯟꯗ ꯄꯩꯁꯥꯒ ꯄꯤꯒꯦ ꯇꯧꯋꯦ꯫ ꯁꯥꯔ, ꯅꯣꯡꯃꯩꯗꯨ ꯐꯥꯎꯕꯗꯤ ꯎꯠꯁꯟꯕꯤꯔꯛꯀꯅꯨ꯫ ꯑꯩ ꯏꯁꯥꯒꯤꯁꯨ ꯅꯣꯡꯃꯩ ꯌꯥꯎꯖꯔꯤ꯫ ꯀꯔꯤ? ꯅꯣꯡꯃꯩ ꯌꯥꯎꯔꯤꯌꯦ? ꯑꯦ, ꯅꯪ ꯄꯨꯂꯤꯁꯔꯣ? ꯅꯠꯇ꯭ꯔꯒ ꯂꯥꯏꯁꯦꯟꯁ ꯒꯟ ꯏꯁꯨ ꯇꯧꯔ ꯆꯠꯂꯤꯔꯣ? ꯁꯥꯔ, ꯑꯩ ꯉꯁꯥꯏ ꯍꯥꯏꯖꯈ꯭ꯔꯦ, ꯑꯦꯛꯁ MLAꯒꯤ ꯃꯤꯅꯦꯅ꯫ ꯑꯗꯣ ꯁꯥꯔꯅ ꯈꯪꯅ ꯈꯪꯅ ꯑꯗꯨꯝ ꯈꯨꯠ ꯊꯥꯔꯛꯄꯁꯤꯗ꯫ ꯑꯦ, ꯅꯪ ꯁꯤꯗꯤ ꯌꯥꯝ ꯐꯥꯎꯕꯩ ꯋꯥꯅꯤꯅꯦ꯫ ꯅꯪ ꯌꯥꯝ ꯐꯥꯎꯕꯩ ꯋꯥꯅꯦꯕ꯫ ꯇꯧꯒꯦꯗ꯭ꯔꯣ? ꯍꯥꯏꯒꯦꯗ꯭ꯔꯣ? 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 ꯁꯥꯔ, ꯅꯨꯄꯥ ꯅꯨꯄꯤ ꯎꯅꯕꯕꯨ ꯌꯥꯗꯦ ꯍꯥꯏꯕ ꯂꯩꯕ꯭ꯔꯥ, ꯁꯥꯔ? ꯃꯁꯤ ꯃꯆꯤꯟ ꯌꯥꯝ ꯀꯜꯂꯤꯅꯦ꯫ ꯅꯪ ꯔꯥꯖꯥ, ꯔꯥꯖꯥ ꯅꯠꯇ꯭ꯔꯣ? ꯃꯥꯅꯦ, ꯁꯥꯔ꯫ ꯑꯩ ꯔꯥꯖꯥꯅꯦ꯫ ꯑꯩꯕꯨꯗꯤ ꯈꯪꯕꯤꯔꯝꯃꯤ꯫ ꯅꯪꯕꯨꯗꯤ ꯀꯅꯥꯅ ꯈꯪꯉꯣꯏ? ꯅꯃꯤꯡ ꯌꯥꯝꯅ ꯂꯩꯕ ꯃꯤꯅꯤꯅꯦ꯫ ꯅꯈꯣꯏꯁꯤ ꯌꯥꯝ ꯐꯥꯎꯔꯤꯕ꯫ ꯍꯧꯖꯤꯛꯀꯤ ꯃꯇꯝꯗ ꯌꯥꯝꯅ ꯐꯥꯎꯕ ꯍꯥꯏꯔꯒꯗꯤ ꯅꯈꯣꯏꯁꯤꯅꯤ꯫ ꯅꯪ ꯊꯤꯔꯛꯄ ꯌꯥꯝꯅ ꯀꯨꯏꯔꯕꯅꯤ꯫ ꯑꯩꯗꯤ ꯀꯔꯤꯒꯤ, ꯁꯥꯔ? ꯑꯩꯅ ꯀꯅꯥꯗ ꯀꯔꯤ ꯂꯥꯟꯕꯒꯦ? ꯀꯅꯥꯗ ꯀꯔꯤ ꯂꯥꯟꯕ ꯂꯥꯟꯗꯕ ꯂꯣꯏꯅ ꯄꯨꯂꯤꯁ ꯁ꯭ꯇꯦꯁꯟ ꯌꯧꯔ ꯈꯪꯒꯅꯤ꯫ ꯒꯥꯡꯃꯩ! ꯁꯔ! ꯂꯣꯏꯅ ꯍꯥꯞꯀꯠꯂꯣ꯫ ꯑꯗꯨꯒ ꯅꯨꯄꯤꯁꯤꯡꯗꯣ ꯃꯃꯥ ꯃꯄꯥ ꯂꯣꯏꯅ ꯀꯧꯔꯕ꯭ꯔꯥ? ꯁꯔ, ꯑꯌꯥꯝꯕ ꯄꯥꯎꯗꯤ ꯄꯤꯖꯈ꯭ꯔꯦ, ꯁꯔ꯫ ꯄꯨꯂꯤꯁ ꯁ꯭ꯇꯦꯁꯟꯗ ꯂꯥꯛꯑꯣ ꯍꯥꯏꯌꯨ꯫ ꯑꯗꯨꯒ ꯃꯆꯥ ꯃꯆꯥꯁꯤꯡꯁꯤ ꯃꯃꯥ ꯃꯄꯥꯗ ꯂꯣꯏꯅ ꯁꯤꯟꯅꯕ ꯇꯥꯕꯅꯤ꯫ ꯀꯥꯈꯠꯂꯣ꯫ ꯒꯥꯔꯤꯗ ꯀꯥꯈꯠꯂꯣ꯫ ꯑꯃꯃꯝꯇ ꯄꯨꯈꯠꯂꯣ꯫ ꯑꯁ, ꯀꯔꯤꯅꯣꯅꯦ? ꯁꯤꯗꯤ ꯑꯦꯜꯕꯝ ꯀꯨꯝꯕꯤꯌꯣ, ꯀꯔꯤ ꯀꯨꯝꯕꯤꯌꯣ, ꯐꯤꯂꯝ ꯀꯨꯝꯕꯤꯌꯣ, ꯃꯌꯥꯝ ꯌꯥꯎꯔꯦꯅꯦ, ꯃꯁꯛꯅ ꯐꯖꯔꯤꯕ꯫ ꯃꯁꯝꯒꯥꯏꯁꯦ ꯑꯉꯥꯡꯕ ꯃꯆꯦꯠ ꯃꯆꯦꯠꯀ ꯇꯧꯔꯗꯅ꯫ ꯑꯁ, ꯀꯔꯤꯅꯣꯅꯦ, ꯗ꯭ꯔꯦꯁ ꯀꯥꯏꯁꯤꯅ ꯁꯦꯠꯂꯤꯕ ꯃꯑꯣꯡ ꯃꯇꯧ ꯑꯁꯤꯕꯨ? ꯀꯔꯤꯅꯣꯅꯦ, ꯑꯩꯈꯣꯏꯒꯤ ꯂꯝꯗꯝ ꯑꯁꯤꯒꯤ ꯀꯪꯂꯩꯄꯥꯛꯀꯤ ꯆꯅꯨꯔꯥ ꯃꯥꯟꯕꯗꯤ ꯑꯃꯠꯇ ꯌꯥꯎꯗ꯭ꯔꯦꯅꯦ꯫ ꯃꯤꯒꯤ ꯂꯝꯒꯤ ꯐꯖꯕ ꯉꯥꯛꯇꯅꯤꯅꯦ ꯁꯦꯠ ꯆꯥꯗꯅ ꯇꯧꯕꯁꯦ ꯌꯦꯡꯉꯨꯅꯦ꯫ ꯑꯩꯈꯣꯏꯒꯤ ꯂꯩꯖꯕꯁꯤꯡꯁꯤꯅ ꯃꯤꯅ ꯑꯃꯠꯇ ꯁꯦꯠꯄꯤꯗꯕ꯫ ꯃꯤꯒꯤ ꯐꯖ ꯐꯖꯕꯁꯤꯡꯁꯤꯅ ꯃꯇꯧ ꯇꯝ ꯇꯝꯗꯅ ꯑꯗꯨꯝ ꯁꯦꯠꯄ꯫ ꯑꯩꯈꯣꯏꯒꯤꯅꯀꯣ ꯑꯗꯨꯝ ꯎꯄꯨ ꯃꯅꯨꯡꯗ ꯅꯝꯁꯤꯟꯗꯨꯅ ꯂꯩꯕꯅꯤꯅꯦ꯫ ꯑꯗꯨꯒ ꯃꯤꯒꯤ ꯗ꯭ꯔꯦꯁꯁꯤꯡꯗꯣ ꯁꯦꯠꯂꯒ ꯅꯣꯏꯅ ꯃꯤꯒꯤ ꯆꯠꯅꯕꯤꯗ ꯇꯧꯔꯤꯅꯤꯅꯦꯀꯣ꯫ ꯐꯖꯩꯅꯦꯀꯣ꯫ ꯑꯁ, ꯑꯁꯤꯒꯨꯝꯕ ꯃꯐꯝ ꯑꯁꯤꯗ ꯅꯈꯣꯏꯅ ꯃꯌꯥꯝ ꯃꯌꯥꯝ ꯆꯪꯕ, ꯇꯣꯏꯅ ꯇꯣꯏꯅ ꯅꯨꯄꯥ ꯁꯤꯜꯂ ꯁꯤꯜꯂꯒ ꯆꯪꯕꯋꯣ, ꯀꯣꯏꯅꯕꯁꯤꯡꯗꯨꯒ ꯆꯪꯕꯋꯣ꯫ ꯑꯗꯨꯒ ꯍꯌꯦꯡ ꯀꯥꯏꯅꯔꯒꯅ ꯑꯃꯨꯛ ꯂꯩꯁꯥꯕꯤ ꯄꯤꯌꯣꯔ ꯑꯃꯨꯛ ꯁꯥꯔꯒ ꯅꯣꯏꯅ ꯀꯣꯏꯆꯠ ꯆꯠꯄꯅꯤꯅꯦꯀꯣ꯫ ꯈꯪꯗꯕ ꯅꯨꯄꯥꯁꯤꯡꯅ ꯑꯃꯨꯛ ꯅꯈꯣꯏ ꯎꯔꯒ ꯑꯃꯨꯛ ꯄꯪꯊꯕꯅꯤꯅꯦ꯫ ꯑꯁ, ꯃꯁꯤꯒꯤ ꯈꯜꯂꯨꯔꯗꯤ ꯄꯥꯞ ꯄꯨꯒꯅꯤꯀꯣ꯫ ꯑꯁ, ꯀꯅꯥꯅ ꯑꯁꯦꯡꯕꯅꯣ, ꯀꯅꯥꯅ ꯃꯥꯡꯕꯅꯣ ꯑꯃꯠꯇ ꯈꯪꯉꯣꯏꯅꯦ ꯇꯧꯔꯤꯁꯦ ꯌꯦꯡꯉꯨꯅꯦ꯫ ꯁꯤ ꯃꯁꯛ ꯃꯁꯛꯁꯤꯡꯁꯦ ꯌꯦꯡꯉꯨꯅꯦ꯫ ꯄꯤꯛꯇ꯭ꯔꯨ ꯄꯤꯛꯇ꯭ꯔꯨ ꯄꯤꯛꯄ꯫ ꯀꯔꯤꯅꯣ ꯅꯣꯏ ꯅꯃꯥꯏ ꯅꯃꯤꯠ ꯀꯥꯏꯁꯨ ꯄꯤꯛꯇ꯭ꯔꯨ ꯄꯤꯛꯑꯦ ꯅꯈꯣꯏꯕꯨ꯫ ꯅꯨꯄꯤ ꯑꯃ ꯑꯣꯏꯕꯒꯤ ꯀꯔꯤꯅꯣ ꯑꯃꯠꯇꯁꯨ ꯃꯄꯨꯡ ꯐꯥꯗꯦ꯫ ꯀꯔꯤꯅꯣ ꯅꯣꯏꯅ ꯇꯧꯕꯁꯤꯕꯣ? ꯑꯁ, ꯑꯩꯗꯤ ꯅꯨꯄꯤꯁꯤꯡꯁꯤꯁꯨ ꯐꯨꯅꯤꯡꯕꯅ ꯈꯥꯡꯕ ꯉꯝꯗ꯭ꯔꯦꯅꯦ꯫ ꯑꯁ, ꯁꯤꯗꯤ ꯑꯩꯈꯣꯏ ꯅꯨꯄꯤ ꯄꯨꯂꯤꯁꯅ ꯇꯧꯁꯅꯨꯗ꯫ ꯑꯁ, ꯀꯔꯤꯅꯣ ꯅꯪꯗꯤ? ꯑꯁ, ꯅꯪꯒꯤ ꯑꯁꯝ ꯑꯗꯨꯗꯤ ꯄꯨꯔꯥ ꯆꯨꯖꯥꯛ ꯃꯁꯝꯅꯤꯅꯦꯀꯣ꯫ ꯑꯁ, ꯀꯔꯤꯅꯣꯅꯦ, ꯅꯪꯗꯤ ꯄꯣꯛꯄꯗꯒꯤ ꯌꯥꯎꯔꯛꯄ꯭ꯔꯥ ꯁꯤꯒꯤ ꯁꯝꯁꯤꯗꯤ? ꯁꯔ, ꯀꯂꯔ ꯇꯧꯁꯟꯕꯅꯤ, ꯁꯔ꯫ ꯑꯣ, ꯀꯂꯔ ꯇꯧꯕꯅꯤꯅꯦꯀꯣ꯫ ꯑꯁ, ꯄꯨꯟꯁꯤꯁꯤꯁꯨ ꯑꯗꯨꯗꯤ ꯅꯈꯣꯏꯅ ꯀꯂꯔ ꯇꯧꯕꯅꯤꯅꯦ꯫ ꯃꯥꯅꯦ, ꯁꯥꯔ꯫ ꯑꯩ ꯔꯥꯖꯥꯅꯤ꯫ ꯑꯩꯕꯨꯗꯤ ꯈꯪꯕꯤꯔꯝꯃꯤ꯫ ꯅꯪꯕꯨꯗꯤ ꯀꯅꯥꯅ ꯈꯪꯉꯣꯏ? ꯅꯃꯤꯡ ꯌꯥꯝꯅ ꯂꯩꯕ ꯃꯤꯅꯤꯅꯦ꯫ ꯅꯈꯣꯏꯁꯤ ꯌꯥꯝ ꯐꯥꯎꯔꯤꯕ꯫ ꯍꯧꯖꯤꯛꯀꯤ ꯃꯇꯝꯗ ꯌꯥꯝꯅ ꯐꯥꯎꯕ ꯍꯥꯏꯔꯒꯗꯤ ꯅꯈꯣꯏꯁꯤꯅꯤ꯫ ꯅꯪ ꯊꯤꯔꯛꯄ ꯌꯥꯝꯅ ꯀꯨꯏꯔꯕꯅꯤ꯫ ꯑꯩꯗꯤ ꯀꯔꯤꯒꯤ, ꯁꯥꯔ? ꯑꯩꯅ ꯀꯅꯥꯗ ꯀꯔꯤ ꯂꯥꯟꯕꯒꯦ? ꯀꯅꯥꯗ ꯀꯔꯤ ꯂꯥꯟꯕ ꯂꯥꯟꯗꯕ ꯂꯣꯏꯅ ꯄꯨꯂꯤꯁ ꯁ꯭ꯇꯦꯁꯟ ꯌꯧꯔ ꯈꯪꯒꯅꯤ꯫ ꯒꯥꯡꯃꯩ! ꯁꯔ꯫ ꯂꯣꯏꯅ ꯍꯥꯡꯈꯠꯂꯣ꯫ ꯑꯗꯨꯒ ꯅꯨꯄꯤꯁꯤꯡꯗꯣ ꯃꯃꯥ ꯃꯄꯥ ꯂꯣꯏꯅ ꯀꯧꯔꯕ꯭ꯔꯥ? ꯁꯔ, ꯑꯌꯥꯝꯕ ꯄꯥꯎꯗꯤ ꯄꯤꯖꯈ꯭ꯔꯦ, ꯁꯔ꯫ ꯄꯨꯂꯤꯁ ꯁ꯭ꯇꯦꯁꯟꯗ ꯂꯥꯛꯑꯣ ꯍꯥꯏꯌꯨ꯫ ꯑꯗꯨꯒ ꯃꯆꯥ ꯃꯆꯥꯁꯤꯡꯁꯤ ꯃꯃꯥ ꯃꯄꯥꯗ ꯂꯣꯏꯅ ꯁꯤꯟꯅꯕ ꯇꯥꯕꯅꯤ꯫ ꯀꯥꯈꯠꯂꯣ꯫ ꯒꯥꯔꯤꯗ ꯀꯥꯈꯠꯂꯣ꯫ ꯑꯃꯃꯝꯇ ꯄꯨꯈꯠꯂꯣ꯫ ꯑꯁ, ꯀꯔꯤꯅꯣꯅꯦ? ꯁꯤꯗꯤ ꯑꯦꯜꯕꯝ ꯀꯨꯝꯕꯤꯌꯣ, ꯀꯔꯤ ꯀꯨꯝꯕꯤꯌꯣ, ꯐꯤꯂꯝ ꯀꯨꯝꯕꯤꯌꯣ, ꯃꯌꯥꯝ ꯌꯥꯎꯔꯦꯅꯦ, ꯃꯁꯛꯅ ꯐꯖꯔꯤꯕ꯫ ꯃꯁꯝꯒꯥꯏꯁꯦ ꯑꯉꯥꯡꯕ ꯃꯆꯦꯠ ꯃꯆꯦꯠꯀ ꯇꯧꯔꯗꯅ꯫ ꯑꯁ, ꯀꯔꯤꯅꯣꯅꯦ, ꯗ꯭ꯔꯦꯁ ꯀꯥꯏꯁꯤꯅ ꯁꯦꯠꯂꯤꯕ ꯃꯑꯣꯡ ꯃꯇꯧꯁꯤꯕꯣ? ꯀꯔꯤꯅꯣꯅꯦ, ꯑꯩꯈꯣꯏꯒꯤ ꯂꯝꯗꯝ ꯑꯁꯤꯒꯤ ꯀꯪꯂꯩꯄꯥꯛꯀꯤ ꯆꯅꯨꯔꯥ ꯃꯥꯟꯕꯗꯤ ꯑꯃꯠꯇ ꯌꯥꯎꯗ꯭ꯔꯦꯅꯦ꯫ ꯃꯤꯒꯤ ꯂꯝꯒꯤ ꯐꯖꯕ ꯉꯥꯛꯇꯅꯤꯅꯦ ꯁꯦꯠ ꯆꯥꯗꯅ ꯇꯧꯕꯁꯦ ꯌꯦꯡꯉꯨꯅꯦ꯫ ꯑꯩꯈꯣꯏꯒꯤ ꯂꯩꯖꯕꯁꯤꯡꯁꯤꯅ ꯃꯤꯅ ꯑꯃꯠꯇ ꯁꯦꯠꯄꯤꯗꯕ꯫ ꯃꯤꯒꯤ ꯐꯖ ꯐꯖꯕꯁꯤꯡꯁꯤꯅ ꯃꯇꯧ ꯇꯝ ꯇꯝꯗꯅ ꯑꯗꯨꯝ ꯁꯦꯠꯄ꯫ ꯑꯩꯈꯣꯏꯒꯤꯅꯀꯣ ꯑꯗꯨꯝ ꯎꯄꯨ ꯃꯅꯨꯡꯗ ꯅꯝꯁꯤꯟꯗꯨꯅ ꯂꯩꯕꯅꯤꯅꯦ꯫ ꯑꯗꯨꯒ ꯃꯤꯒꯤ ꯗ꯭ꯔꯦꯁꯁꯤꯡꯗꯣ ꯁꯦꯠꯂꯒ ꯅꯣꯏꯅ ꯃꯤꯒꯤ ꯆꯠꯅꯕꯤꯗ ꯇꯧꯔꯤꯅꯤꯅꯦꯀꯣ꯫ ꯐꯖꯩꯅꯦꯀꯣ꯫ ꯑꯁ, ꯑꯁꯤꯒꯨꯝꯕ ꯃꯐꯝ ꯑꯁꯤꯗ ꯅꯈꯣꯏꯅ ꯃꯌꯥꯝ ꯃꯌꯥꯝ ꯆꯪꯕ, ꯇꯣꯏꯅ ꯇꯣꯏꯅ ꯅꯨꯄꯥ ꯁꯤꯜꯂ ꯁꯤꯜꯂꯒ ꯆꯪꯕꯋꯣ, ꯀꯣꯏꯅꯕꯁꯤꯡꯗꯨꯒ ꯆꯪꯕꯋꯣ꯫ ꯑꯗꯨꯒ ꯍꯌꯦꯡ ꯀꯥꯏꯅꯔꯒꯅ ꯑꯃꯨꯛ ꯂꯩꯁꯥꯕꯤ ꯄꯤꯌꯣꯔ ꯑꯃꯨꯛ ꯁꯥꯔꯒ ꯅꯣꯏꯅ ꯀꯣꯏꯆꯠ ꯆꯠꯄꯅꯤꯅꯦꯀꯣ꯫ ꯈꯪꯗꯕ ꯅꯨꯄꯥꯁꯤꯡꯅ ꯑꯃꯨꯛ ꯅꯈꯣꯏ ꯎꯔꯒ ꯑꯃꯨꯛ ꯄꯪꯊꯕꯅꯤꯅꯦ꯫ ꯑꯁ, ꯃꯁꯤꯒꯤ ꯈꯜꯂꯨꯔꯗꯤ ꯄꯥꯞ ꯄꯨꯒꯅꯤꯀꯣ꯫ ꯑꯁ, ꯀꯅꯥꯅ ꯑꯁꯦꯡꯕꯅꯣ, ꯀꯅꯥꯅ ꯃꯥꯡꯕꯅꯣ ꯑꯃꯠꯇ ꯈꯪꯉꯣꯏꯅꯦ ꯇꯧꯔꯤꯁꯦ ꯌꯦꯡꯉꯨꯅꯦ꯫ ꯁꯤ ꯃꯁꯛ ꯃꯁꯛꯁꯤꯡꯁꯦ ꯌꯦꯡꯉꯨꯅꯦ꯫ ꯄꯤꯛꯇ꯭ꯔꯨ ꯄꯤꯛꯇ꯭ꯔꯨ ꯄꯤꯛꯄ꯫ ꯀꯔꯤꯅꯣ ꯅꯣꯏ ꯅꯃꯥꯏ ꯅꯃꯤꯠ ꯀꯥꯏꯁꯨ ꯄꯤꯛꯇ꯭ꯔꯨ ꯄꯤꯛꯑꯦ ꯅꯈꯣꯏꯕꯨ꯫ ꯅꯨꯄꯤ ꯑꯃ ꯑꯣꯏꯕꯒꯤ ꯀꯔꯤꯅꯣ ꯑꯃꯠꯇꯁꯨ ꯃꯄꯨꯡ ꯐꯥꯗꯦ꯫ ꯀꯔꯤꯅꯣ ꯅꯣꯏꯅ ꯇꯧꯕꯁꯤꯕꯣ? ꯑꯁ, ꯑꯩꯗꯤ ꯅꯨꯄꯤꯁꯤꯡꯁꯤꯁꯨ ꯐꯨꯅꯤꯡꯕꯅ ꯈꯥꯡꯕ ꯉꯝꯗ꯭ꯔꯦꯅꯦ꯫ ꯑꯁ, ꯁꯤꯗꯤ ꯑꯩꯈꯣꯏ ꯅꯨꯄꯤ ꯄꯨꯂꯤꯁꯅ ꯇꯧꯁꯅꯨꯗ꯫ ꯑꯁ, ꯀꯔꯤꯅꯣ ꯅꯪꯗꯤ? ꯑꯁ, ꯅꯪꯒꯤ ꯑꯁꯝ ꯑꯗꯨꯗꯤ ꯄꯨꯔꯥ ꯆꯨꯖꯥꯛ ꯃꯁꯝꯅꯤꯅꯦꯀꯣ꯫ ꯑꯁ, ꯀꯔꯤꯅꯣꯅꯦ ꯅꯪꯗꯤ ꯄꯣꯛꯄꯗꯒꯤ ꯌꯥꯎꯔꯛꯄ꯭ꯔꯥ ꯁꯤꯒꯤ ꯁꯝꯁꯤꯗꯤ? ꯁꯔ, ꯀꯂꯔ ꯇꯧꯁꯟꯕꯅꯤ, ꯁꯔ꯫ ꯑꯣ, ꯀꯂꯔ ꯇꯧꯕꯅꯤꯅꯦꯀꯣ꯫ ꯑꯁ, ꯄꯨꯟꯁꯤꯁꯤꯁꯨ ꯑꯗꯨꯗꯤ ꯅꯈꯣꯏꯅ ꯀꯂꯔ ꯇꯧꯕꯅꯤꯅꯦ꯫ ꯑꯁ, ꯑꯩꯗꯤꯀꯣ, ꯅꯈꯣꯏꯒꯨꯝꯕꯁꯦ ꯀꯣꯏꯍꯧꯗꯕꯁꯦ ꯌꯥꯝ ꯐꯩꯗ꯫ ꯑꯩꯈꯣꯏꯒꯤ ꯖꯨꯟꯔꯩꯗꯤ ꯁꯨꯃꯥꯏꯅꯒꯀꯣ, ꯑꯩꯈꯣꯏ ꯇꯃꯦꯡꯂꯣꯡꯗꯒ ꯁꯣꯝꯅ ꯆꯠꯐꯝ ꯂꯩꯐꯝ ꯂꯩꯇꯦꯗꯀꯣ꯫ ꯅꯈꯣꯏꯒꯤꯁꯤꯗꯗꯤ, ꯑꯁ, ꯑꯩꯅ ꯁ꯭ꯋꯥꯏꯗꯒꯤ ꯅꯨꯄꯤ ꯀꯣꯏꯔꯒ ꯑꯩꯅ ꯄꯨꯂꯤꯁ ꯑꯣꯏ ꯂꯩꯔꯒꯀꯣ, ꯑꯩꯒꯤ ꯀꯣꯏꯅꯕ ꯅꯨꯄꯤꯗꯨꯅ ꯍꯥꯟꯅ ꯁꯣꯝꯅ ꯚꯥꯔꯤ ꯚꯥꯔꯤꯗ ꯆꯪꯕ ꯅꯨꯄꯤ ꯑꯣꯏꯔꯝꯃꯗꯤ ꯀꯔꯝꯍꯥꯏꯅ ꯇꯧꯅꯤ? ꯑꯁ, ꯃꯗꯨꯒꯤ ꯈꯜꯂꯨꯕꯗꯀꯣ ꯑꯩꯗꯤ꯫ ꯒꯥꯡꯃꯩ, ꯀꯩꯅꯣ ꯑꯗ ꯉꯥꯡ ꯂꯩꯗꯨꯕꯣ? ꯁꯤ ꯃꯌꯥꯝꯁꯦ ꯐꯥꯔꯒ ꯁꯠ ꯍꯥꯞꯆꯜꯂꯣ꯫ ꯁꯔ, ꯂꯥꯛꯆꯔꯤ, ꯂꯥꯛꯆꯔꯤ, ꯁꯔ꯫ ꯑꯁ, ꯑꯩꯗꯤ ꯚꯥꯕ ꯑꯣꯏꯔꯨꯗ꯭ꯔꯦꯗꯅꯀꯣ꯫ ꯁꯣꯐꯝꯗ ꯑꯗꯨꯝ ꯂꯩꯕꯀꯣ, ꯑꯩꯒꯤ ꯃꯑꯣꯡꯁꯤꯀꯣ꯫ ꯒꯥꯡꯃꯩ, ꯑꯩꯒꯤ ꯄꯨꯟꯁꯤꯁꯤꯗꯤꯀꯣ, ꯑꯗꯨꯝ ꯂꯣꯏꯕꯅꯤꯗ꯫ ꯃꯁꯤꯒꯨꯝꯕ ꯃꯌꯥꯝꯁꯦ ꯁꯦꯟꯅꯕꯗꯀꯣ ꯑꯩ꯫ ꯂꯥꯛꯑꯣꯅꯦ, ꯒꯥꯡꯃꯩ, ꯑꯇꯩꯁꯦ ꯍꯥꯞꯆꯜꯂꯣ, ꯂꯥꯛꯑꯣꯅꯦ꯫ ꯂꯥꯛꯆꯔꯤ, ꯂꯥꯛꯆꯔꯤ, ꯁꯔ꯫ ꯑꯁ꯫ ꯏꯕꯦꯝꯃ, ꯁꯄꯅꯥ ꯑꯣꯏꯔꯤꯅꯤꯅꯦ? ꯑꯧ, ꯃꯥꯅꯤ, ꯁꯥꯔ꯫ ꯆꯠꯂꯣ, ꯆꯠꯂꯣ, ꯒꯥꯔꯤ ꯃꯃꯥꯡꯗ ꯀꯥꯈꯠꯂꯣ꯫ ꯐꯅꯤ, ꯁꯥꯔ꯫ ꯁꯥꯔ, ꯁꯄꯅꯥꯗꯤ ꯒꯥꯔꯤ ꯃꯃꯥꯡꯗ ꯀꯩꯒꯤꯅꯣ, ꯁꯥꯔ? ꯁꯄꯅꯥꯗꯤ ꯑꯩꯒ ꯄꯨꯂꯞ ꯇꯣꯡꯖꯒꯦ꯫ ꯃꯥꯗꯤ ꯑꯩꯒ ꯈꯪꯅꯖꯕꯤꯅꯤ꯫ ꯅꯪꯒ ꯈꯪꯅꯖꯕꯤ ꯑꯣꯏꯔꯁꯨ ꯑꯩꯅ ꯄꯨꯔꯦ꯫ ꯅꯪ ꯀꯩꯗꯧꯒꯦ ꯍꯥꯏꯅꯣ? ꯅꯪꯕꯨ ꯊꯤꯔꯛꯄ ꯀꯨꯏꯔꯕꯅꯤ꯫ ꯀꯗꯥꯏ? ꯅꯪ ꯅꯁꯥꯗꯨ ꯆꯦꯛ ꯇꯧꯒꯦ꯫ ꯄꯤꯔꯛꯑꯣ, ꯁꯤ ꯐꯣꯟꯁꯦ ꯄꯤꯔꯛꯑꯣ꯫ ꯁꯥꯔ, ꯁꯤꯗꯤ ꯑꯩꯒꯤ ꯐꯣꯟꯅꯤ꯫ ꯅꯪꯒꯤ ꯐꯣꯟ ꯑꯣꯏꯁꯨ ꯄꯤꯔꯛꯎꯅꯦ꯫ ꯅꯪꯒꯤ ꯐꯣꯟꯁꯤꯅꯤ ꯌꯥꯝ ꯃꯔꯨ ꯑꯣꯏꯔꯤꯁꯦ꯫ ꯅꯪꯒꯤ ꯐꯣꯟꯁꯤꯗ ꯌꯥꯎꯔꯤꯕ ꯃꯌꯥꯝꯗꯣ ꯑꯗꯨꯅꯤ ꯑꯩꯈꯣꯏꯅ ꯊꯤꯗꯣꯏꯁꯦ꯫ ꯄꯤꯔꯛꯑꯣ꯫ ꯁꯤꯗ ꯄꯤꯔꯛꯑꯣ꯫ ꯁꯥꯔ, ꯐꯣꯟꯗꯨ, ꯁꯥꯔ꯫ ꯍꯩ, ꯍꯩ! ꯐꯣꯟꯗꯨ ꯀꯥꯏꯅ꯫ ꯅꯪꯒꯤ ꯐꯣꯟꯁꯤꯒꯅꯤꯅꯦ ꯃꯔꯤ ꯌꯥꯝ ꯂꯩꯅꯩꯁꯦ꯫ ꯀꯥꯈꯠꯂꯣ꯫ ꯀꯥꯈꯠꯂꯣ꯫ ꯁꯥꯔ, ꯑꯩꯕꯨ ꯐꯥꯖꯤꯟꯕ ꯀꯩꯁꯨ ꯑꯣꯏꯊꯣꯛꯂꯣꯏ꯫ ꯑꯩꯕꯨ ꯂꯧꯊꯣꯛꯄꯤꯅꯕ ꯌꯥꯝ ꯂꯩ꯫ ꯀꯔꯤꯝꯇ ꯀꯥꯟꯅꯔꯣꯏ, ꯁꯥꯔ꯫ ꯀꯔꯤꯝꯇ ꯀꯥꯟꯅꯔꯣꯏ ꯀꯥꯏꯅ? ꯍꯩ, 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 ꯁꯥꯔ, ꯁꯥꯔ, ꯀꯥꯈꯠꯂꯣ꯫ ꯒꯥꯔꯤꯗꯨ ꯄꯨꯈꯠꯂꯣ꯫ ꯃꯐꯝꯗꯨ ꯌꯧꯔꯒ ꯅꯪ ꯈꯪꯒꯅꯤ꯫ ꯄꯨꯝꯅꯃꯛ ꯅꯪ ꯀꯅꯥꯅꯣ ꯍꯥꯏꯕꯗꯣ ꯑꯩꯅ ꯇꯥꯛꯀꯅꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯀꯦꯅꯤꯡ ꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯗ꯫ ꯀꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯀꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯊꯋꯥꯏ ꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯊꯋꯥꯏ ꯅꯤꯡꯕꯅ ꯀꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ꯫ ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯆꯦꯜꯂ ꯊꯃꯣꯏꯗ ꯈꯣꯏꯊꯨꯝꯂꯕ ꯈꯣꯟꯖꯦꯜꯅ ꯆꯤꯡꯁꯤꯜꯂꯔꯦ꯫ ꯃꯃꯣꯟ ꯅꯣꯛꯈꯤ ꯆꯤꯟꯕꯥꯜꯅ ꯑꯁꯥꯕ ꯐꯥꯖꯤꯜꯂ ꯊꯃꯣꯏꯗ ꯈꯣꯏꯊꯨꯝꯂꯕ ꯈꯣꯟꯖꯦꯜꯅ ꯆꯤꯡꯁꯤꯜꯂꯔꯦ꯫ ꯊꯋꯥꯏ ꯀꯌꯥꯁꯨ ꯉꯁꯤꯗꯤ ꯁꯨꯝꯍꯠ ꯍꯩꯕ ꯋꯥꯍꯩꯅ ꯐꯥꯖꯤꯜꯂꯦ ꯏꯁꯥ ꯄꯨꯝꯕ ꯆꯥꯎꯊꯣꯛꯆꯩ ꯊꯋꯥꯏꯁꯦ ꯅꯪꯒꯤꯗꯃꯛ꯫ ꯊꯥꯕꯤꯔꯛꯄꯅꯤ ꯃꯄꯨꯅ ꯑꯩꯈꯣꯏꯒꯤ꯫ ꯑꯣꯜꯂꯕꯒꯤ ꯃꯔꯨꯞꯅꯤ ꯅꯪꯗꯤ, ꯃꯩꯔꯥꯅꯤ ꯃꯝꯂꯕ ꯂꯝꯕꯤꯒꯤ꯫ ꯀꯠꯊꯣꯛꯄꯗ ꯆꯣꯛꯊꯗ ꯍꯛꯆꯥꯡꯅꯤ, ꯅꯨꯡꯁꯤꯕ ꯑꯩꯒꯤ ꯏꯕꯨꯡ꯫ ꯃꯤꯌꯥꯝꯅ ꯀꯧꯅꯩ ꯁꯥꯔ, ꯆꯤꯡꯃꯤ ꯇꯝꯃꯤ ꯃꯨꯁꯜꯃꯥꯟ, ꯀꯤꯁꯤꯜꯂꯤ ꯇꯌꯥꯏꯅ ꯆꯦꯠꯅ, ꯁꯤꯟꯃꯤꯒꯤ ꯄꯣꯊꯥꯐꯝ ꯖꯦꯝꯁ꯫ ꯀꯂꯛꯆꯩ ꯅꯆꯟꯒꯤ ꯊꯃꯣꯏꯅ꯫ ꯑꯣꯏꯖꯒꯦ ꯑꯩꯒꯤ ꯏꯕꯨꯡ꯫ ꯑꯣꯏꯖꯒꯦ ꯑꯩꯒꯤ ꯏꯕꯨꯡ꯫ ꯑꯣꯏꯖꯒꯦ ꯑꯩꯒꯤ ꯏꯕꯨꯡ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ ꯇꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯉꯁꯤꯒꯤ ꯊꯦꯡꯂꯕ ꯃꯇꯝꯁꯤ ꯐꯥꯎꯗ ꯊꯧꯔꯝ ꯑꯁꯤꯗ ꯂꯦꯡꯁꯤꯟꯕꯤꯗꯨꯅ ꯂꯩꯕꯤꯕ ꯊꯥꯒꯠꯆꯔꯤ꯫ ꯃꯤꯑꯣꯏ 377 ꯊꯧꯔꯝ ꯁꯔꯨꯛ ꯌꯥꯕꯤꯕ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟ ꯉꯁꯤꯒꯤꯗꯤ ꯄꯥꯖꯔꯔꯣꯏꯒꯦ꯫ ꯊꯧꯔꯝꯁꯤꯒꯤ ꯃꯇꯨꯡ ꯇꯥꯔꯛꯄꯗ ꯑꯇꯦꯟꯕ ꯕ꯭ꯔꯦꯛ ꯑꯃꯒꯤ ꯃꯇꯨꯡꯗ ꯇꯦꯂꯦꯟ ꯍꯟꯠ ꯊꯧꯔꯝ ꯃꯌꯥꯝ ꯄꯨꯟꯅ ꯁꯔꯨꯛ ꯌꯥꯃꯤꯟꯅꯁꯤ꯫ ꯃꯌꯥꯝ ꯄꯨꯝꯅꯃꯛꯄꯨ ꯑꯂꯦꯟ ꯁꯥꯄꯝꯅ ꯈꯧꯔꯥꯡꯅ ꯉꯥꯏꯖꯔꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯄꯨꯝꯅꯃꯛꯄꯨ ꯑꯂꯦꯟ ꯁꯥꯄꯝꯅ ꯑꯃꯨꯛ ꯍꯟꯅ ꯈꯨꯔꯨꯝꯖꯔꯤ꯫ ꯀꯔꯤꯒꯨꯝꯕ ꯑꯗꯣꯝ ꯌꯨꯝꯗ ꯂꯩꯕ ꯑꯅꯥꯕꯁꯤꯡꯒꯤ ꯍꯤꯗꯥꯛ ꯀꯥꯞꯄ, ꯗ꯭ꯔꯦꯁꯤꯡ ꯇꯧꯕ, ꯕ꯭ꯂꯗ ꯁꯦꯝꯄꯜ ꯂꯧꯕ, ꯔꯥꯏꯜꯁ ꯇ꯭ꯌꯨꯕ ꯍꯥꯞꯄ, ꯀꯦꯊꯦꯇꯔꯥꯏꯖꯦꯁꯟ ꯍꯥꯞꯄ, ꯑꯦꯅꯤꯃꯥ ꯇꯧꯕꯤꯅꯕ ꯑꯦꯛꯁꯄꯤꯔꯤꯌꯦꯟꯁ ꯂꯩꯔꯕ ꯅꯔꯁ ꯑꯃꯗꯤ ꯗꯣꯛꯇꯔ ꯊꯤꯕꯗ ꯑꯋꯥꯕ ꯊꯦꯡꯅꯕꯤꯔꯕꯗꯤ ꯋꯥꯕꯤꯔꯒꯅꯨ꯫ ꯃꯦꯗꯂꯦꯟ ꯍꯣꯝ ꯅꯔꯁꯤꯡ꯫